ꯍꯧꯖꯤꯛ ꯂꯧꯕꯤꯔꯁꯤ ꯏꯟꯗ꯭ꯔꯄ꯭ꯔꯁꯊꯒꯤ ꯕꯣꯔ ꯃꯟꯇ꯭ꯔꯤ ꯚꯤꯝ꯫ ꯖꯂꯖꯂꯙꯅꯤꯔಂ ꯗꯔꯁꯤꯇꯗꯥꯂശീലം ꯀꯔꯇꯂꯙৃত্যശൈലം വേണുവാജേരസാരം ബ്രജജനകുലപാലം കാമിനീകേളിലോലം തരുണതുളസീമാലം നൗമി ഗോപാലമൂലം വന്ദേ കൃഷ്ണജഗത്പതിം. ꯍꯨꯏꯅ ꯍꯧꯕ ꯑꯅꯧꯕ ꯅꯣꯡꯒꯤ ꯀꯨꯆꯨꯕꯨ ꯉꯝꯖꯕ ꯅꯈꯣꯡ ꯊꯝꯕꯥꯜꯗ ꯇꯣꯜꯂꯕ ꯕꯤꯗꯨꯔꯅ ꯗꯟꯗꯕꯣꯠ ꯄ꯭ꯔꯅꯥꯝ ꯀꯠꯆꯔꯤ꯫ ꯆꯍꯤ 12 ꯍꯦꯜꯂꯛꯂꯦ ꯄꯥꯗ꯭ꯌꯥꯔꯘ ꯀꯠꯆꯕ ꯐꯪꯖꯗꯕ꯫ ꯉꯁꯤ ꯂꯥꯏꯕꯛ ꯐꯕꯅ ꯁ꯭ꯔꯤ ꯆꯔꯣꯟ ꯗꯔꯁꯟ ꯐꯪꯖꯔꯦ꯫ ꯍꯦ ꯖꯒꯠꯀꯤ ꯃꯄꯨ, ꯏꯆꯥ ꯃꯉꯥꯒꯤ ꯄꯥꯎ ꯅꯅꯥꯏ ꯕꯤꯗꯨꯔꯗ ꯇꯝꯕꯤꯌꯨ꯫ ꯀꯔꯝꯕ ꯂꯩꯕꯥꯛꯀꯤ ꯃꯐꯝ ꯀꯗꯥꯏꯗ ꯂꯩꯔꯤꯕꯒꯦ ꯃꯄꯥ ꯂꯩꯖꯗ꯭ꯔꯕ ꯏꯆꯥ ꯃꯉꯥꯗꯨ? ꯌꯦꯛꯅꯕꯅ ꯈꯨꯗꯨꯝ ꯆꯟꯕꯤꯗꯨꯅ ꯃꯄꯤ ꯂꯩꯇ꯭ꯔꯕ ꯁꯅꯥꯎꯒꯨꯝ ꯃꯔꯩꯕꯥꯛꯇꯒꯤ ꯇꯥꯟꯊꯣꯛꯄꯤꯈ꯭ꯔꯦ꯫ ꯍꯦ ꯀ꯭ꯔꯤꯁꯅ, ꯍꯧꯖꯤꯛ ꯐꯥꯎꯕ ꯍꯤꯡꯂꯤꯕ꯭ꯔꯥ ꯅꯅꯥꯏ ꯄꯥꯟꯗꯣꯞ ꯃꯉꯥ? ꯀꯗꯥꯏꯗꯅꯣ ꯌꯨꯙꯤꯁꯊꯤꯔ, ꯚꯤꯝ, ꯑꯔꯖꯨꯟ, ꯅꯀꯨꯜ, ꯁꯍꯗꯦꯕ? ꯄꯤꯗꯠ ꯄꯥꯗꯠ ꯃꯆꯥꯗꯤ ꯑꯁꯨꯝꯅ ꯑꯋꯥꯕ ꯐꯪꯕꯣꯏꯀꯣ꯫ ꯈꯨꯔꯥꯇꯣꯟ, ꯀꯔꯤꯒꯤ ꯑꯉꯥꯎꯕꯒꯨꯝ ꯑꯣꯟꯗꯨꯅ ꯀꯞꯂꯤꯕ ꯑꯁꯤꯕꯨ? ꯍꯧꯒꯠꯂꯨ꯫ ꯀ꯭ꯔꯤꯁꯅ ꯑꯩꯅ ꯀꯣꯡꯒꯠꯆꯔꯤ꯫ ꯅꯆꯥ ꯃꯉꯥ ꯑꯋꯥꯕꯒꯤ ꯃꯇꯝ ꯂꯣꯏꯈ꯭ꯔꯦ꯫ ꯄꯥꯟꯗꯣꯞ ꯃꯉꯥꯒꯤ ꯅꯨꯡꯉꯥꯏꯕ ꯄꯥꯎ ꯈꯨꯔꯥꯇꯣꯟꯒꯤ ꯅꯐꯝꯗ ꯇꯝꯖꯒꯦ ꯂꯥꯛꯆꯔꯤ ꯀ꯭ꯔꯤꯁꯅ ꯑꯩꯅ꯫ ꯍꯧꯖꯤꯛ ꯐꯥꯎꯕ ꯅꯅꯥꯏ ꯃꯉꯥ ꯍꯤꯡꯂꯤꯕ ꯏꯃꯥ ꯁꯛꯄꯤ ꯏꯇꯩꯃ ꯀꯨꯟꯇꯤ ꯃꯐꯝ ꯀꯩꯗ ꯂꯩꯍꯧꯕꯒꯦ, ꯍꯦ ꯖꯒꯠꯀꯤ ꯃꯄꯨ, ꯍꯦ ꯀ꯭ꯔꯤꯁꯅ? ꯕꯩꯁꯅꯣꯞ ꯕꯤꯗꯨꯔꯅ ꯂꯩꯈꯣꯡ ꯁꯣꯝꯈꯤꯕ, ꯊꯧꯖꯥꯜꯒꯤ ꯏꯔꯤꯛ ꯈꯤꯛꯄꯤꯈꯤꯕ ꯄꯥꯟꯗꯣꯞ ꯃꯉꯥꯅꯕꯨ ꯈꯥꯡꯉꯨ ꯊꯛꯇ ꯀꯔꯤꯒꯤ ꯀꯦꯝꯒꯅꯤ? ꯂꯥꯏꯒꯤ ꯆꯨꯞꯊꯥ ꯃꯉꯥꯕꯨ ꯀꯔꯝꯅ ꯇꯔꯥꯏꯅ ꯃꯥꯡꯒꯅꯤ? ꯇꯥꯕꯤꯌꯨ ꯈꯨꯔꯥꯇꯣꯟ꯫ ꯇꯥꯛꯄꯤꯌꯨ꯫ ꯐꯖꯕꯗ ꯂꯝꯖꯧꯕꯤ ꯖꯒꯁꯦꯅꯤ ꯅꯤꯡꯊꯤꯕꯤ, ꯅꯆꯥ ꯄꯥꯟꯗꯣꯞ ꯃꯉꯥꯗ ꯂꯨꯍꯣꯡꯕ ꯃꯇꯝꯗ ꯃꯨꯅꯤ ꯔꯤꯁꯤ ꯀꯌꯥꯒ ꯂꯣꯏꯅꯅ ꯄ꯭ꯔꯤꯊꯤꯕꯤꯒꯤ ꯅꯤꯡꯊꯧ ꯂꯈꯥ ꯁꯨꯅ ꯇꯤꯟꯕꯅꯤ꯫ ꯏꯆꯥ ꯃꯉꯥ ꯂꯨꯍꯣꯡꯂꯕ? ꯄꯟꯆꯥꯜ ꯅꯤꯡꯊꯧ ꯕꯃꯣꯝꯂꯣꯏ ꯁꯛꯍꯦꯟꯕꯤ ꯀ꯭ꯔꯤꯁꯅ ꯂꯨꯍꯣꯡꯕ꯫ ꯀ꯭ꯔꯤꯁꯅ ꯑꯩꯁꯨ ꯁꯥꯒꯩ ꯅꯥꯇꯩ ꯍꯧꯗꯨꯅ ꯆꯠꯆꯔꯨꯏ꯫ ꯁꯨꯚ ꯀꯔꯃ ꯂꯣꯏꯔꯒ ꯗ꯭ꯋꯥꯔꯀꯥ ꯌꯧꯗ꯭ꯔꯤꯉꯩ ꯈꯨꯔꯥꯇꯣꯟꯗ ꯅꯆꯥ ꯃꯉꯥꯒꯤ ꯅꯨꯡꯉꯥꯏꯔꯕ ꯄꯥꯎ ꯇꯝꯖꯔꯝꯒꯦ ꯆꯪꯖꯔꯛꯄꯅꯤ꯫ ꯋꯥꯐꯝ ꯑꯁꯤ ꯍꯣꯁꯇꯤꯅꯥꯒꯤ ꯀꯅꯥꯒꯨꯝꯕ ꯑꯃꯠꯇꯗ ꯀꯥꯡꯊꯣꯛꯄꯤꯒꯅꯨ ꯄ꯭ꯔꯚꯨ꯫ ꯐꯠꯇ꯭ꯔꯕ ꯀꯥꯡꯕꯨ ꯑꯁꯤꯅ ꯇꯥꯈ꯭ꯔꯒ ꯄꯥꯟꯗꯣꯞ ꯃꯥꯡꯅꯅꯕ ꯊꯧꯔꯥꯡ ꯀꯌꯥ ꯂꯥꯡꯂꯛꯀꯅꯤ꯫ ꯈꯨꯔꯥꯇꯣꯟ, ꯄꯥꯟꯗꯣꯞ ꯃꯥꯡꯍꯟꯅꯕ ꯊꯧꯔꯥꯡ ꯄꯨꯝꯅꯃꯛ ꯑꯔꯦꯝꯕꯅꯤ꯫ ꯅꯆꯥ ꯚꯤꯝ, ꯑꯔꯖꯨꯟ ꯉꯝꯕꯤꯅꯕ ꯀꯅꯥ ꯂꯩꯇꯦ ꯃꯔꯣꯜ ꯑꯍꯨꯝ ꯑꯁꯤꯗ꯫ ꯗ꯭ꯔꯧꯄꯗꯤ ꯃꯤꯀꯥꯕꯗꯒꯤ ꯅꯤꯡꯊꯧ ꯂꯈꯥ ꯑꯃꯅ ꯂꯥꯟ ꯍꯧꯔꯛꯄꯅꯤ꯫ ꯅꯆꯥ ꯑꯅꯤꯅ ꯇꯟꯈꯥꯏꯔꯛꯇꯨꯅ ꯃꯌꯨꯝ ꯌꯧꯅꯕ ꯆꯦꯟꯈꯤꯕꯅꯤ꯫ ꯏꯟꯗ꯭ꯔꯃꯛꯅ ꯂꯩꯌꯥꯝꯒ ꯂꯣꯏꯅꯅ ꯂꯥꯛꯂꯕꯁꯨ ꯂꯦꯞꯄ ꯉꯝꯂꯣꯏ ꯕ꯭ꯔꯤꯀꯣꯗꯔ ꯄꯥꯔꯊꯒꯤ ꯃꯃꯥꯡꯗ꯫ ꯅꯍꯥꯛꯀꯤ ꯊꯧꯖꯥꯜꯅ ꯅꯅꯥꯏ ꯃꯉꯥ ꯍꯤꯡꯖꯕꯅꯤ, ꯅꯤꯡꯊꯧ ꯂꯈꯥ ꯉꯝꯖꯕꯅꯤ꯫ ꯈꯨꯔꯥꯇꯣꯟ, ꯏꯕꯨꯙꯧ ꯏꯕꯨꯡꯉꯣ ꯒꯪꯒꯥꯅꯟꯗꯣꯟ, ꯒꯨꯔꯨ ꯗ꯭ꯔꯣꯟꯁꯨ ꯌꯧꯔꯛꯂꯅꯤ꯫ ꯚꯤꯝ ꯑꯔꯖꯨꯟꯒꯤ ꯃꯈꯨꯠꯇꯒꯤ ꯂꯦꯝꯍꯧꯕ ꯑꯈꯣꯏꯅꯤ ꯃꯉꯥꯒ ꯂꯣꯏꯅꯅ ꯊꯨꯡꯂꯔꯅꯤ ꯗꯨꯔꯖꯣꯙꯟ ꯀꯔꯅ꯫ ꯈꯨꯔꯥꯇꯣꯟꯅ ꯏꯕꯨꯙꯧꯒ ꯇꯥꯟꯅꯔꯒ ꯑꯟꯙꯛ ꯙ꯭ꯔꯤꯇꯔꯥꯁꯇ꯭ꯔꯗ ꯃꯆꯥ ꯃꯉꯥ ꯀꯧꯍꯜꯂꯨꯅꯕ, ꯄꯥꯟꯗꯣꯞꯇ ꯔꯥꯖ꯭ꯌ ꯈꯥꯏꯅꯅꯕ ꯄꯥꯎꯇꯥꯛ ꯄꯤꯅꯕꯤꯌꯨ꯫ ꯀꯔꯤꯒꯨꯝꯕ ꯍꯟꯗꯛ ꯄꯥꯟꯗꯣꯞꯇ ꯔꯥꯖ꯭ꯌ ꯈꯥꯏꯗ꯭ꯔꯕꯗꯤ ꯀ꯭ꯔꯤꯁꯅ ꯑꯩꯅ ꯏꯅꯦꯝꯇꯣꯟ ꯀꯨꯟꯇꯤꯒꯤ ꯃꯐꯝꯗ ꯋꯥꯁꯛꯇꯨꯅ ꯍꯥꯏꯔꯝꯂꯦ, ꯑꯟꯙꯛ ꯁꯥꯒꯩ ꯃꯨꯊꯠꯂꯒ ꯄꯥꯟꯗꯣꯞꯇ ꯔꯥꯖ꯭ꯌ ꯄꯤꯒꯅꯤ ꯍꯥꯏꯅ꯫ ꯑꯩꯍꯥꯛꯁꯨ ꯗ꯭ꯋꯥꯔꯀꯥꯗ ꯃꯌꯥꯝ ꯊꯝꯂꯨꯔꯒ ꯈꯨꯔꯥꯇꯣꯟꯒꯤ ꯒꯪꯒꯥꯅꯟꯗꯣꯟ ꯏꯕꯨꯙꯧꯒꯤ ꯃꯇꯦꯡ ꯄꯥꯡꯅꯅꯕ ꯍꯣꯁꯇꯤꯅꯥ ꯗꯔꯕꯥꯔꯗ ꯂꯥꯛꯆꯒꯅꯤ꯫ ꯌꯧꯖꯔꯦ ꯈꯨꯔꯥꯇꯣꯟ꯫ ꯅꯈꯣꯡ ꯊꯝꯕꯥꯜꯕꯨ ꯇꯣꯜꯂꯕꯅ ꯗꯟꯗꯕꯣꯠ ꯄ꯭ꯔꯅꯥꯝ ꯀꯠꯆꯔꯤ꯫ ꯄꯟꯆ ꯄꯥꯟꯗꯣꯞꯀꯤ ꯊꯋꯥꯏ ꯑꯣꯏꯕ ꯃꯄꯣꯛ ꯃꯄꯣꯛꯇ ꯅꯪꯒꯤ ꯆꯣꯔꯣꯟ ꯁꯦꯕꯥ ꯐꯪꯍꯟꯕꯤꯌꯨ ꯅꯅꯥꯏ꯫ ꯃꯍꯥꯔꯥꯖ ꯙ꯭ꯔꯤꯇ, ꯕꯤꯗꯨꯔꯒꯤ ꯃꯐꯝꯗꯒꯤ ꯃꯆꯥ ꯃꯉꯥꯒꯤ ꯄꯥꯎ ꯇꯥꯔꯕ ꯅꯠꯇ꯭ꯔꯥ? ꯍꯧꯖꯤꯛ ꯀꯔꯤ ꯈꯜꯂꯤ ꯍꯥꯏꯌꯨ ꯇꯥꯒꯦ꯫ ꯅꯤꯡꯊꯧ ꯂꯈꯥ ꯑꯃꯅ ꯀꯛꯄ ꯉꯝꯗ꯭ꯔꯕ ꯂꯛꯌꯥ ꯑꯩꯒꯤ ꯏꯆꯥ ꯄꯥꯔꯊ ꯑꯔꯖꯨꯟꯅ ꯀꯛꯂꯦ꯫ ꯃꯨꯅꯤ ꯔꯤꯁꯤ ꯀꯌꯥꯒꯤ ꯄꯥꯎꯇꯥꯛ, ꯗꯦꯕꯕꯥꯅꯤꯒ ꯂꯣꯏꯅꯅ ꯄꯟꯆꯥꯜ ꯅꯤꯡꯊꯧ ꯗ꯭ꯔꯨꯄꯠꯅ ꯃꯆꯥꯅꯨꯄꯤ ꯖꯩꯒꯁ꯭ꯔꯦꯅꯤꯕꯨ ꯄꯥꯟꯗꯣꯞ ꯃꯉꯥꯗ ꯕꯣꯔꯤꯈ꯭ꯔꯦ꯫ ꯕꯤꯗꯨꯔꯅ ꯇꯝꯕꯗꯒꯤ ꯇꯥꯖꯔꯦ ꯍꯥꯟꯅꯅ꯫ ꯑꯗꯨꯒꯨꯝꯕ ꯁ꯭ꯋꯌꯝꯕꯔ ꯁꯚꯥ ꯑꯗꯨꯗ ꯌꯥꯎꯕꯤꯔꯨꯕ ꯏꯕꯨꯙꯧꯅꯁꯨ ꯇꯥꯛꯄꯤꯔꯦ꯫ ꯑꯩꯒꯤ ꯏꯆꯥ ꯑꯍꯜ ꯗꯨꯔꯖꯣꯙꯟꯅꯁꯨ ꯕ꯭ꯔꯥꯍꯃꯣꯟ ꯃꯆꯥ ꯑꯃꯒꯤ ꯃꯈꯨꯠꯇ ꯅꯤꯡꯊꯧ ꯂꯈꯥ ꯃꯥꯏꯊꯤꯈ꯭ꯔꯦ ꯍꯥꯏꯅ ꯇꯝꯂꯝꯃꯤ꯫ ꯑꯗꯨꯗ ꯅꯠꯇꯦ꯫ ꯏꯙꯧ, ꯃꯆꯥ ꯗꯨꯔꯖꯣꯙꯟꯅ ꯅꯉꯣꯟꯗ ꯍꯥꯏꯈꯤꯕ꯫ ꯀꯔꯤ ꯍꯥꯏꯈꯤꯕ? ꯑꯩ ꯅꯤꯡꯁꯤꯡꯕ ꯊꯣꯛꯇ꯭ꯔꯦ, ꯏꯕꯨꯡ꯫ ꯄꯟꯆꯥꯜ ꯅꯤꯡꯊꯧ ꯗ꯭ꯔꯨꯄꯗꯗ ꯂꯣꯟꯅ ꯃꯤ ꯊꯥꯕꯤꯌꯨ꯫ ꯗꯣꯂꯥꯏ ꯂꯤꯁꯤꯡ, ꯁꯥꯃꯨ 1000ꯒ ꯂꯣꯏꯅꯅ ꯂꯩꯕꯥꯛ ꯇꯪꯈꯥꯏ ꯄꯤꯒꯦ꯫ ꯙ꯭ꯔꯤꯁꯇꯗ꯭ꯌꯨꯝꯅ, ꯅꯆꯥꯒ ꯏꯆꯥꯒ ꯃꯔꯨꯞ ꯁꯥꯟꯅꯍꯟꯁꯤ, ꯕ꯭ꯔꯥꯍꯃꯟ ꯁꯥꯁꯤꯟꯅꯕ ꯄꯥꯟꯗꯕ ꯃꯉꯥ ꯊꯝꯒꯅꯨ꯫ ꯏꯙꯧ꯫ ꯅꯔꯩꯕꯥꯛ ꯃꯥꯡꯗ꯭ꯔꯤꯉꯩ ꯄꯥꯟꯗꯕꯄꯨ ꯑꯉꯝꯕ ꯎꯄꯥꯏꯅ ꯍꯥꯠꯇꯣꯛꯈ꯭ꯔꯣ ꯍꯥꯏꯈꯤ ꯗꯨꯔꯖꯣꯙꯟꯅ꯫ ꯃꯈꯣꯏꯅ ꯐꯅ ꯍꯥꯏꯗꯨꯅꯁꯨ ꯑꯩꯅ ꯌꯥꯗꯦ꯫ ꯃꯈꯣꯏꯒꯤ ꯋꯥ ꯑꯩꯒꯤ ꯅꯥꯗ ꯍꯥꯞꯇꯦ꯫ ꯏꯆꯥ ꯃꯉꯥ, ꯏꯅꯥꯎꯅꯨꯄꯤ ꯀꯨꯟꯇꯤꯒ ꯂꯣꯏꯅꯅ ꯍꯤꯡꯂꯤ ꯇꯥꯕꯗ ꯑꯩꯅ ꯀꯌꯥꯗ ꯍꯔꯥꯎꯖ꯫ ꯃꯇꯝ ꯑꯁꯨꯛ ꯀꯨꯏꯕ ꯀꯗꯥꯏꯗꯕꯨ ꯂꯣꯠꯂꯨꯕ ꯃꯈꯣꯏꯅ? ꯑꯩꯍꯥꯛꯄꯨ ꯀꯔꯤꯒꯤ ꯁꯥꯎꯔꯤꯕ? ꯑꯩꯒꯤ ꯀꯔꯤ ꯏꯔꯥꯜꯅ ꯃꯔꯩꯕꯥꯛ ꯊꯥꯗꯣꯛꯇꯨꯅ ꯂꯣꯟꯅ ꯆꯦꯟꯈ꯭ꯔꯦ? ꯃꯈꯣꯏꯒꯤ ꯂꯨꯍꯣꯡꯕ ꯀꯔꯤꯒꯤ ꯑꯩꯉꯣꯟꯗ ꯇꯥꯛꯇꯕ? ꯍꯥꯏꯕꯤꯌꯨ, ꯑꯩꯉꯣꯟꯗ ꯀꯔꯤꯅꯣ ꯑꯩꯅ ꯇꯧꯒꯗꯕ? ꯂꯩꯕꯥꯛꯀꯤ ꯑꯃꯗꯤ ꯅꯍꯥꯛꯀꯤ ꯌꯥꯏꯐꯅꯕ ꯑꯩꯍꯥꯛ ꯍꯥꯏꯒꯦ ꯇꯥꯎ, ꯅꯤꯡꯊꯧꯔꯦꯜ꯫ ꯍꯥꯏꯕꯤꯌꯨ꯫ ꯅꯆꯥ ꯗꯨꯔꯖꯣꯙꯟꯅ ꯅꯪꯕꯨ ꯂꯨꯅ ꯇꯧꯕꯗꯒꯤ ꯄꯥꯟꯗꯕ ꯃꯉꯥꯅ ꯅꯪꯕꯨ ꯍꯦꯟꯅ ꯂꯨꯅ ꯅꯨꯡꯁꯤꯅ ꯅꯤꯡꯖꯕꯅꯤ꯫ ꯏꯙꯧ꯫ ꯃꯔꯝ ꯑꯁꯤꯗꯒꯤ ꯃꯄꯥꯒꯤ ꯈꯨꯕꯝ ꯍꯁꯇꯤꯅꯥꯒꯤ ꯁꯤꯡꯍꯥꯁꯟ ꯃꯈꯣꯏꯗ ꯄꯤꯔꯣ ꯍꯥꯏꯗꯕꯅꯤ꯫ ꯃꯔꯝ ꯑꯁꯤꯅ ꯄꯥꯟꯗꯕꯄꯨ ꯂꯨꯅ ꯅꯨꯡꯁꯤꯅ ꯇꯧꯖꯔꯒ ꯅꯪꯒꯤ ꯃꯤꯡꯆꯠ ꯇꯥꯜꯂꯨ, ꯃꯍꯥꯔꯥꯖ ꯙ꯭ꯔꯤꯇꯔꯥꯁꯇ꯭ꯔ꯫ ꯀꯔꯤ ꯄꯤꯔꯒ ꯑꯩꯍꯥꯛꯅ ꯃꯈꯣꯏꯕꯨ ꯅꯨꯡꯁꯤ ꯍꯥꯏꯕ ꯎꯠꯀꯅꯤ? ꯅꯪꯒꯤ ꯀꯔꯤ ꯋꯥꯈꯜꯗꯒꯤ ꯄꯥꯟꯗꯕꯄꯨ ꯕꯔꯅꯥꯕꯇ ꯊꯥꯔꯨꯕ? ꯄꯨꯔꯣꯆꯣꯟꯅ ꯀꯔꯤ ꯇꯧꯈꯤꯕ? ꯑꯩꯍꯥꯛ ꯈꯪꯗ꯭ꯔꯦ꯫ ꯑꯗꯨꯕꯨ ꯃꯤꯄꯨꯝ ꯈꯨꯗꯤꯡꯃꯛꯅ ꯈꯪꯉꯤ, ꯆꯥꯛꯈ꯭ꯔꯕ ꯌꯨꯝ ꯑꯗꯨ ꯆꯥꯒꯤ ꯌꯨꯝꯅꯤ꯫ ꯅꯪꯒꯤ ꯃꯤꯡꯆꯠ ꯊꯤꯕꯁꯦ ꯃꯔꯣꯜ ꯑꯍꯨꯝ ꯈꯪꯕꯅꯤ꯫ ꯅꯪꯗ ꯅꯠꯇ ꯚꯤꯁꯃ ꯑꯩꯕꯨ ꯊꯤꯅ ꯉꯥꯡꯅꯕ ꯍꯧꯖꯤꯛ ꯐꯥꯎꯕ ꯇꯣꯛꯇ꯭ꯔꯤ꯫ ꯅꯍꯥꯛ ꯂꯩꯅ ꯂꯩꯅ ꯀꯔꯤꯒꯤꯗꯃꯛꯇ ꯄꯥꯟꯗꯕꯄꯨ ꯍꯤꯡꯅ ꯃꯩꯅꯨꯡꯗ ꯎꯠ ꯑꯣꯏꯅꯅꯕ ꯊꯧꯔꯥꯡꯕ? ꯀꯌꯥ ꯆꯣꯛꯈ꯭ꯔꯕ ꯑꯩꯍꯥꯛ ꯑꯁꯤ꯫ ꯆꯥꯁꯪ ꯃꯩ ꯊꯥꯕꯒꯤ ꯅꯨꯡꯅꯥꯡꯕꯅ ꯍꯧꯖꯤꯛ ꯐꯥꯎꯕ ꯅꯈꯣꯏꯒꯤ ꯅꯁꯛ ꯌꯦꯡꯗ꯭ꯔꯤꯕꯅꯤ꯫ ꯅꯈꯣꯏꯒꯤ ꯅꯔꯥꯏꯕꯛ ꯐꯕꯅ ꯄꯥꯟꯗꯕꯅ ꯃꯃꯥꯒ ꯂꯣꯏꯅꯅ ꯍꯤꯡꯂꯝꯕꯅꯤ꯫ ꯄꯥꯟꯗꯕꯄꯨ ꯂꯨꯅ ꯆꯥꯟꯅ ꯃꯈꯣꯏꯒꯤ ꯃꯄꯨꯛꯅꯤꯡ ꯄꯦꯟꯅꯅꯕ ꯍꯣꯠꯅꯔꯒ ꯅꯪꯒꯤ ꯃꯃꯥꯡꯒꯤ ꯙꯔꯃ ꯐꯪꯒꯅꯤ꯫ ꯇꯥꯛꯄꯤꯔꯣ ꯏꯙꯧ, ꯅꯪꯒꯤ ꯅꯌꯥ ꯊꯪꯗꯕꯨ ꯏꯟꯖꯔꯛꯄ ꯑꯩꯍꯥꯛꯅꯤ꯫ ꯀꯔꯤꯅꯣ ꯑꯩꯅ ꯄꯥꯟꯗꯕꯀꯤꯗꯃꯛꯇ ꯄꯥꯡꯊꯣꯛꯀꯗꯕ? ꯏꯊꯟꯇꯅ ꯍꯥꯏꯕ ꯅꯠꯇꯦ, ꯃꯌꯥꯝꯁꯨ ꯕꯤꯆꯥꯔ ꯇꯧꯕꯤꯌꯨ꯫ ꯍꯥꯏꯕꯤꯌꯨ꯫ ꯃꯍꯥꯔꯥꯖ ꯙ꯭ꯔꯤꯇꯔꯥꯁꯇ꯭ꯔ, ꯑꯩꯅ ꯍꯥꯏꯔꯤꯕꯁꯦ ꯈꯨꯗꯛꯇ ꯄꯥꯡꯊꯣꯛꯎ꯫ ꯑꯩꯗꯒꯤ ꯋꯥ ꯅꯠꯇꯦ, ꯂꯩꯕꯥꯛ ꯃꯤꯌꯥꯝꯅ ꯍꯥꯏꯕꯅꯤ꯫ ꯂꯩꯕꯥꯛ ꯃꯤꯌꯥꯝꯒꯤ? ꯗꯔꯕꯥꯔ꯫ ꯂꯩꯕꯥꯛ ꯃꯤꯌꯥꯝꯒꯤ ꯀꯔꯝꯕ ꯑꯄꯥꯝꯕ? ꯗꯔꯕꯥꯔ ꯑꯁꯤꯗ ꯂꯩꯔꯤꯕ ꯄꯥꯇ꯭ꯔ ꯃꯟꯇ꯭ꯔꯤ ꯄꯨꯝꯕ ꯇꯥꯕꯤꯌꯨ꯫ ꯄꯥꯟꯗꯨꯒ ꯙ꯭ꯔꯤꯁꯇꯔꯥꯁꯇ꯭ꯔꯒ ꯑꯩꯉꯣꯟꯗ ꯆꯞ ꯃꯥꯟꯅꯩ, ꯑꯊꯣꯏ ꯑꯍꯦꯟ ꯂꯩꯇꯦ꯫ ꯑꯗꯨꯒꯨꯝꯅ ꯏꯃꯧ ꯒꯟꯙꯥꯔꯤ, ꯀꯨꯟꯇꯤ ꯑꯩꯉꯣꯟꯗ ꯈꯦꯠꯅꯕ ꯂꯩꯇꯦ꯫ ꯌꯨꯙꯤꯁꯊꯤꯔ, ꯗꯨꯔꯖꯣꯙꯟ ꯑꯊꯣꯏ ꯑꯍꯦꯟ ꯂꯩꯇꯦ ꯑꯩꯉꯣꯟꯗ꯫ ꯂꯩꯕꯥꯛꯀꯤ ꯅꯤꯡꯊꯧꯅ ꯃꯤꯆꯪ ꯁꯪꯒꯟ ꯅꯥꯏꯔꯕ ꯚꯗ꯭ꯔꯇꯥꯕꯨ ꯋꯥꯠꯀꯅꯤ꯫ ꯄꯥꯟꯗꯨꯒꯤ ꯃꯆꯥꯁꯤꯡꯒ ꯈꯠꯅꯕ ꯅꯪꯒꯤ ꯀꯔꯤ ꯇꯣꯡꯖꯒꯅꯤ? ꯍꯣꯁꯇꯤꯅꯥꯗ ꯄꯥꯟꯕꯅꯤ, ꯄ꯭ꯔꯤꯊꯤꯕꯤꯒꯤ ꯅꯤꯡꯊꯧ ꯑꯣꯏꯔꯝꯕꯅꯤ ꯄꯥꯟꯗꯨ꯫ ꯁꯒꯣꯜ ꯁꯥꯃꯨ ꯃꯥꯒꯤꯅꯤ, ꯂꯩꯕꯥꯛ ꯁꯤꯡꯍꯥꯁꯟ ꯃꯥꯒꯤꯅꯤ꯫ ꯅꯍꯥꯛꯀꯤ ꯌꯥꯏꯐꯅꯕ ꯅꯤꯡꯊꯧ ꯍꯥꯞꯂꯝꯕꯅꯤ ꯅꯅꯥꯎ ꯄꯥꯟꯗꯨꯅ꯫ ꯃꯔꯝ ꯑꯁꯤꯅ ꯂꯩꯕꯥꯛ ꯇꯪꯈꯥꯏ ꯄꯤꯗꯨꯅ ꯄꯥꯟꯗꯣꯛꯄꯨ ꯄꯦꯜꯍꯜꯂꯨ꯫ ꯅꯪꯒꯤ ꯃꯤꯡꯆꯠꯅ ꯄ꯭ꯔꯤꯊꯤ ꯑꯁꯤ ꯁꯤꯟꯒꯅꯤ꯫ ꯒꯪꯒꯥꯅꯟꯗꯣꯅ ꯍꯥꯏꯔꯤꯕꯁꯤ ꯑꯆꯨꯝꯕꯅꯤ꯫ ꯃꯤꯡꯆꯠ ꯊꯝꯃꯨ ꯅꯤꯡꯊꯧꯔꯦꯜ꯫ ꯃꯤꯡꯆꯠꯅ ꯑꯊꯣꯏꯕ ꯂꯟꯅꯤ꯫ ꯑꯊꯤꯕ ꯃꯤꯡꯆꯠ ꯐꯪꯒꯗꯕꯒꯤ ꯁꯔꯨꯛ ꯁꯤꯈꯤꯕꯅ ꯁꯔꯨꯛ 100 ꯍꯦꯟꯅ ꯐꯩ꯫ ꯃꯥꯂꯦꯝ ꯑꯁꯤꯗ ꯂꯩꯔꯤꯕ ꯃꯈꯩ ꯃꯤꯡꯆꯠꯇꯤ ꯂꯦꯡꯗꯅ ꯂꯩꯍꯧꯒꯅꯤ꯫ ꯅꯔꯥꯟ ꯀꯌꯥ ꯂꯩꯔꯝꯂꯕꯁꯨ ꯄꯥꯟꯗꯣꯞꯇ ꯔꯥꯏꯖ ꯈꯥꯏꯗꯨꯅ ꯃꯤꯅꯨꯡꯁꯤ ꯎꯠꯂꯕꯗꯤ ꯑꯊꯤꯕ ꯃꯤꯡꯆꯠ ꯀꯣꯛꯇꯨꯅ ꯙꯟꯃ ꯂꯟ ꯐꯪꯒꯅꯤ꯫ ꯈ꯭ꯋꯥꯏ ꯄꯨꯝꯕꯒꯤ ꯃꯪꯒꯣꯜ ꯑꯣꯏꯒꯅꯤ, ꯂꯩꯄꯥꯛ ꯌꯥꯏꯐꯒꯅꯤ꯫ ꯊꯤꯟꯊꯕ ꯇꯧꯗꯅ ꯚꯤꯁꯃ ꯗꯦꯕꯒꯤ ꯌꯥꯊꯪ ꯄꯥꯡꯊꯣꯛꯂꯣ ꯅꯤꯡꯊꯧꯔꯦꯜ꯫ ꯃꯋꯥ ꯃꯄꯥꯎ ꯅꯨꯡꯁꯤꯕ, ꯃꯤꯕꯨ ꯃꯄꯨꯛ ꯄꯦꯜꯍꯟꯕ ꯉꯝꯕ, ꯙꯔꯃ ꯅꯤꯇꯤ ꯈꯪꯕ ꯃꯤꯁꯛ ꯑꯃ ꯊꯥꯔꯨ ꯄꯟꯆꯥꯜꯗ, ꯑꯊꯦꯟ ꯄꯣꯠꯀ ꯂꯣꯏꯅꯅ꯫ ꯃꯪꯒꯣꯟꯒꯤ ꯄꯣꯠꯂꯝ ꯂꯥꯡꯂꯨ, ꯁꯅꯥ ꯂꯨꯄꯥ, ꯃꯅꯤꯒꯤ ꯂꯩꯇꯦꯡ ꯃꯈꯜ ꯁꯨꯅ ꯄꯤꯔꯒ ꯗ꯭ꯔꯧꯄꯗꯤꯕꯨ ꯄꯦꯜꯍꯜꯂꯨ ꯃꯍꯥꯔꯥꯖ꯫ ꯔꯠꯅ ꯀꯌꯥ ꯄꯥꯟꯗꯕꯇ ꯄꯤꯗꯨꯅ ꯃꯈꯣꯏꯒꯤ ꯑꯁꯥꯎꯕ ꯀꯣꯛꯍꯜꯂꯨ꯫ ꯃꯍꯥꯁꯇꯤ ꯀꯨꯟꯇꯤ ꯗꯦꯕꯤꯗ ꯃꯃꯥꯡꯒꯤ ꯋꯥꯐꯝ ꯄꯨꯝꯕ ꯀꯥꯎꯅꯅꯕ ꯍꯟꯅ ꯍꯟꯅ ꯅꯣꯟꯖꯅ ꯍꯥꯏꯖꯍꯜꯂꯨ꯫ ꯗ꯭ꯔꯨꯄꯗ ꯀꯧꯕ ꯅꯤꯡꯊꯧꯗ ꯊꯥꯖꯅꯕ ꯁꯅꯥ ꯂꯨꯄꯥ ꯀꯌꯥ ꯀꯠꯍꯜꯂꯨꯒꯗꯕꯅꯤ꯫ ꯀꯔꯤ ꯍꯥꯏꯕ? ꯃꯃꯥꯡꯒꯤ ꯋꯥꯐꯝ ꯀꯥꯎꯅꯅꯕ ꯂꯨꯈ꯭ꯔꯥꯕꯤ ꯀꯨꯟꯇꯤꯗ ꯍꯟꯅ ꯍꯟꯅ ꯅꯣꯟꯖꯒꯗꯕ? ꯄꯟꯆꯥꯜ ꯅꯤꯡꯊꯧ ꯗ꯭ꯔꯨꯄꯗꯅ ꯊꯥꯖꯕꯤꯅꯕ ꯍꯁꯇꯤꯅꯥꯒꯤ ꯂꯩꯖꯕ ꯁꯅꯥ ꯂꯨꯄꯥ ꯀꯌꯥ ꯀꯠꯂꯨꯒꯗꯕ? ꯇꯥꯕꯤꯌꯨ ꯅꯤꯡꯊꯧꯔꯦꯜ, ꯙꯟ ꯖꯟ ꯁꯝꯄꯠ ꯔꯥꯖ꯭ꯌ ꯚꯤꯝ ꯑꯔꯖꯨꯟ ꯀꯤꯕꯗꯒꯤ ꯈꯥꯏꯒꯗꯕ, ꯃꯁꯤꯕꯨ ꯇꯥꯕ ꯌꯥꯔꯤꯕ ꯋꯥꯔꯣ? ꯍꯁꯇꯤꯅꯥꯒꯤ ꯁꯚꯥꯗ ꯂꯩꯔꯤꯕ ꯐꯝꯅꯥꯏꯕ ꯄꯨꯝꯅꯃꯛ ꯂꯩꯇꯣꯟ ꯁꯔꯨ ꯄꯥꯟꯗꯦ ꯃꯆꯥꯒꯨꯝ ꯉꯥꯡꯅꯤꯡꯕꯗ ꯉꯥꯡꯕ꯭ꯔꯥ? ꯁꯨꯗ꯭ꯔ ꯃꯆꯥ! ꯅꯤꯡꯊꯧꯔꯦꯜ, ꯃꯤꯒꯤ ꯃꯤꯆꯪ ꯑꯣꯏꯔꯤꯕ ꯐꯠꯇꯕꯁꯤꯡ ꯑꯁꯤꯒꯤ ꯃꯋꯥ ꯂꯧꯕꯤꯗꯨꯅ ꯌꯦꯛꯅꯕꯗ ꯂꯟ ꯊꯨꯝ ꯔꯥꯖ꯭ꯌ ꯄꯤꯔꯕꯗꯤ ꯁꯥꯒꯩ ꯀꯣꯟꯅꯅ ꯂꯩꯄꯥꯛ ꯃꯥꯡꯒꯅꯤ꯫ ꯆꯨꯞ ꯆꯃꯆꯜ, ꯍꯧꯅꯕ ꯈꯪꯗꯕ꯫ ꯄꯥꯟꯗꯕꯀ ꯈꯠꯅꯕ ꯄꯥꯝꯂꯕ ꯆꯔꯝ ꯃꯦꯛꯇꯨꯅ ꯍꯥꯠꯅꯅꯕ ꯅꯅꯥꯛꯇ ꯖꯣꯝ ꯊꯨꯡꯂꯔꯕꯅꯤ꯫ ꯆꯤꯟ ꯊꯤꯕ ꯅꯪꯒꯤ ꯅꯊꯧꯅ ꯃꯨꯟꯅ ꯎꯈ꯭ꯔꯦ, ꯈꯪꯈ꯭ꯔꯦ ꯍꯟꯗꯛꯀꯤ ꯄꯟꯆꯥꯜꯒꯤ ꯂꯥꯟꯐꯝꯗ꯫ ꯑꯔꯖꯨꯟꯒꯤ ꯇꯦꯟꯒꯤ ꯆꯩꯊꯦꯡꯗ ꯒ꯭ꯌꯥꯟ ꯃꯥꯡꯗꯨꯅ ꯁꯥꯔꯊꯤꯅ ꯄꯨꯗꯨꯅ ꯍꯟꯅ ꯍꯟꯅ ꯆꯦꯜꯂꯛꯄ ꯅꯤꯡꯊꯧ ꯂꯈꯥ ꯃꯊꯟꯇꯅ ꯃꯥꯏꯊꯤꯕ ꯄꯤꯈꯤꯕ ꯄꯥꯔꯊꯗꯨꯒ ꯈꯠꯅꯕ ꯑꯃꯨꯛꯁꯨ ꯄꯥꯝꯂꯤꯕ꯭ꯔꯥ? ꯎꯖꯥꯎ ꯄꯥꯏꯕ ꯚꯤꯝꯅ ꯐꯨꯔꯛꯄꯗ ꯍꯧꯖꯤꯛ ꯐꯥꯎꯕ ꯗꯨꯔꯖꯣꯙꯟ ꯁꯚꯥ ꯑꯁꯤꯗ ꯂꯥꯛꯄ ꯉꯝꯗ꯭ꯔꯤ꯫ ꯅꯍꯥꯛ ꯄꯪꯕ, ꯅꯍꯥꯛ ꯏꯀꯥꯏꯕ ꯈꯪꯗꯕ ꯑꯩꯒꯤ ꯄꯨꯟꯁꯤꯗ ꯑꯃꯨꯛꯇ ꯎꯔꯛꯇ꯭ꯔꯤ꯫ ꯑꯩꯅ ꯍꯥꯏꯔꯤꯕꯁꯤꯗꯤ ꯂꯩꯕꯥꯛꯀꯤ ꯌꯥꯏꯐꯅꯕꯅꯤ, ꯇꯨꯝꯕ ꯇꯥꯔꯕ ꯁꯥꯒꯩ ꯑꯁꯤꯕꯨ ꯀꯟꯅꯅꯕꯅꯤ꯫ ꯍꯟꯗꯛꯀꯤ ꯂꯥꯟꯐꯝꯗ ꯕ꯭ꯔꯥꯍꯃꯟ ꯁꯥꯖꯤꯟꯅꯕ ꯑꯔꯖꯨꯟꯕꯨ ꯕ꯭ꯔꯥꯍꯃꯟꯅꯤ ꯈꯟꯗꯨꯅ ꯕ꯭ꯔꯍ꯭ꯃꯕꯣꯙ ꯄꯥꯞ ꯀꯤꯕꯗꯒꯤ ꯍꯜꯂꯛꯇꯕꯅꯤ꯫ ꯅꯠꯂꯝꯗ꯭ꯔꯕꯗꯤ ꯀꯔꯅꯒꯤ ꯈꯨꯠꯇꯒꯤ ꯀꯗꯥꯏꯗ ꯂꯤꯠꯀꯅꯤ ꯄꯥꯔꯊ? ꯍꯤꯡꯐꯝ ꯂꯩꯔꯣꯏ! ꯀꯔꯤ? ꯄꯥꯡꯗꯕ ꯆꯤꯟ ꯊꯤꯌꯨ꯫ ꯅꯪꯗ ꯅꯠꯇꯅ ꯅꯪꯉꯣꯟꯗꯒꯤ ꯍꯦꯟꯕ ꯅꯤꯡꯊꯧ ꯂꯥꯈꯥ ꯑꯃ ꯑꯔꯖꯨꯟ ꯃꯊꯟꯇꯒꯤ ꯃꯥꯡꯗ ꯂꯦꯞꯄ ꯉꯝꯗꯗꯨꯅ ꯀꯥꯏꯗꯨꯅ ꯆꯦꯟꯕꯗ ꯀꯔꯅ ꯗꯨꯔꯖꯣꯙꯟ ꯌꯥꯎꯕꯅꯤ꯫ ꯁꯤꯕ ꯃꯍꯥꯗꯦꯕꯅ ꯄꯔꯂꯣꯏ ꯇꯧꯔꯤꯉꯩ ꯃꯇꯥꯎꯒꯨꯝ ꯎꯖꯥꯎ ꯐꯨꯛꯂꯒ ꯈꯨꯠꯂꯥꯏ ꯑꯣꯏꯅ ꯄꯥꯏꯗꯨꯅ ꯅꯤꯡꯊꯧ ꯂꯥꯈꯥ ꯑꯃ ꯁꯨꯝ ꯁꯥꯅ ꯅꯩꯈꯥꯏꯕꯗ ꯀꯅꯥ ꯂꯦꯞꯄ ꯉꯝꯈꯤ ꯚꯤꯝꯒꯤ ꯃꯃꯥꯡꯗ? ꯚꯤꯝꯅ ꯄꯥꯏꯕꯗꯣ ꯈꯨꯠꯂꯥꯏ ꯅꯠꯇꯦ, ꯎꯖꯥꯎꯅꯤ꯫ ꯃꯁꯥꯒꯤ ꯈꯨꯠꯂꯥꯏ ꯄꯥꯏꯗꯨꯅ ꯂꯥꯟꯐꯝꯗ ꯚꯤꯝꯅ ꯆꯣꯡꯊꯣꯔꯛꯄꯗ ꯃꯤꯑꯣꯏꯕꯗꯤ ꯂꯥꯏꯔꯗꯨꯅ ꯗꯦꯕꯇꯥ ꯐꯥꯎꯅ ꯚꯤꯝꯒꯤ ꯃꯃꯥꯡꯗ ꯂꯦꯞꯄ ꯉꯝꯂꯣꯏ, ꯀꯔꯅ꯫ ꯑꯁꯤꯃꯁꯨ ꯈꯪꯖꯧ, ꯄꯥꯡꯗꯕ ꯑꯄꯪꯕ꯫ ꯀꯥꯏꯗꯨꯅ ꯆꯦꯟꯈꯤꯕ ꯅꯤꯡꯊꯧꯁꯤꯡꯅ ꯃꯈꯣꯏꯒꯤ ꯃꯇꯦꯡ ꯄꯥꯡꯂꯅꯤ꯫ ꯃꯁꯥꯒꯤ ꯈꯨꯠꯂꯥꯏ ꯄꯥꯏꯗꯨꯅ ꯂꯥꯟꯕꯥꯔꯅꯤ ꯃꯉꯥꯗꯨꯅ꯫ ꯖꯒꯠꯄꯇꯤ ꯁ꯭ꯔꯤ ꯀ꯭ꯔꯤꯁꯅꯅ ꯃꯇꯝ ꯈꯨꯗꯤꯡ ꯇꯦꯡꯕꯥꯡꯒꯅꯤ ꯄꯥꯟꯗꯕꯀꯤ꯫ ꯖꯗꯨꯒꯤ ꯁꯥꯒꯩ ꯇꯔꯦꯠꯅ ꯃꯇꯨꯡ ꯏꯟꯒꯅꯤ꯫ ꯑꯁꯤꯒꯤ ꯃꯊꯛꯇ ꯗ꯭ꯔꯨꯄꯗꯒꯤ ꯈꯣꯡꯖꯣꯝꯅ ꯃꯉꯥꯒꯤ ꯎꯀꯜ ꯑꯣꯏꯔꯅꯤ꯫ ꯑꯁꯤꯒꯤꯁꯨ ꯃꯊꯛꯇ ꯑꯩꯈꯣꯏꯒꯤ ꯂꯩꯔꯤꯕ ꯔꯊꯤ ꯁꯦꯅꯥ ꯑꯄꯨꯟꯕꯒꯤ ꯃꯄꯨꯛꯅꯤꯡ ꯈꯪꯂꯕ꯭ꯔꯥ, ꯅꯤꯡꯊꯧꯔꯦꯟ ꯙ꯭ꯔꯤꯇꯔꯥꯁꯇ꯭ꯔ? ꯈꯪꯂꯕ꯭ꯔꯥ, ꯄꯥꯡꯗꯕ ꯃꯤꯆꯦꯟ ꯁꯨꯗ꯭ꯔ ꯃꯆꯥ? ꯃꯈꯣꯏꯒꯤ ꯄꯨꯛꯅꯤꯡ ꯄꯥꯟꯗꯕꯀꯤ ꯃꯇꯦꯡ ꯄꯥꯡꯅꯤꯡꯏ꯫ ꯄꯥꯟꯗꯕꯀꯤ ꯃꯤꯆꯪꯅꯤ꯫ ꯅꯤꯡꯊꯧꯔꯦꯟ ꯅꯍꯥꯛꯅ ꯄꯥꯟꯗꯕꯀ ꯈꯠꯅꯕ ꯄꯥꯝꯂꯕ, ꯀꯔꯅꯗ ꯊꯥꯖꯕ ꯊꯝꯂꯒ ꯈꯠꯅꯒꯗ꯭ꯔꯥ? ꯍꯟꯗꯛꯀꯤ ꯄꯟꯆꯥꯜꯒꯤ ꯂꯥꯟꯖꯥꯎꯗ ꯀꯔꯅ ꯗꯨꯔꯖꯣꯙꯟꯗꯤ ꯂꯥꯏꯔꯗꯨꯅ ꯂꯥꯟꯃꯤ ꯇꯦꯡꯒꯣꯜ ꯌꯥꯎꯔꯤꯕ ꯅꯤꯡꯊꯧ ꯂꯈꯥ ꯑꯃꯅ ꯀꯔꯤ ꯇꯧꯕ ꯉꯝꯃꯤ ꯚꯤꯝ ꯑꯔꯖꯨꯟꯗ? ꯌꯥꯝꯕꯨꯡ ꯃꯍꯥꯔꯥꯖ, ꯍꯧꯖꯤꯛꯇ ꯁꯚꯥ ꯃꯃꯥꯡꯗ ꯏꯕꯨꯙꯧ ꯚꯤꯁꯃꯗ ꯄꯥꯟꯗꯣꯞꯀꯤꯗꯃꯛꯇ ꯀꯔꯤ ꯄꯥꯡꯊꯣꯛꯀꯗꯒꯦ, ꯀꯔꯤ ꯄꯤꯒꯗꯕ ꯍꯥꯏꯅ ꯍꯪꯕꯤꯈ꯭ꯔꯦ꯫ ꯑꯗꯨꯒ ꯍꯧꯖꯤꯛꯅ ꯀꯔꯅꯒꯤ ꯋꯥ ꯇꯥꯕꯗꯒꯤ ꯇꯨꯃꯤꯟꯅ ꯂꯩꯕꯤꯔꯤꯕ ꯀꯔꯤꯒꯤꯅꯣ? ꯑꯩ ꯈꯪꯖꯩ, ꯗꯨꯔꯖꯣꯙꯟ ꯀꯔꯅ ꯑꯃꯠꯇꯅꯤ꯫ ꯀꯔꯅꯅ ꯔꯥꯏꯖ ꯈꯥꯏꯕ ꯄꯥꯝꯗ꯭ꯔꯦ, ꯑꯗꯨꯒꯨꯝꯅ ꯗꯨꯔꯖꯣꯙꯟ ꯍꯦꯟꯅ ꯄꯥꯝꯗꯦ꯫ ꯅꯆꯥꯒꯤ ꯑꯄꯥꯝꯕ ꯃꯇꯨꯡ ꯏꯟꯅ ꯄꯥꯟꯗꯣꯞꯀꯤ ꯐꯪꯐꯝ ꯊꯣꯛꯄ ꯄꯤꯔꯔꯣꯏ, ꯑꯁꯤ ꯅꯠꯇ꯭ꯔꯥ ꯌꯥꯝꯕꯨꯡ? ꯁꯥꯒꯩꯒ ꯀꯣꯟꯅꯅ ꯃꯔꯨꯞ ꯃꯄꯥꯡ ꯄꯨꯝꯅꯃꯛ ꯇꯨꯝꯅꯅꯕ ꯊꯧꯔꯥꯡꯒꯅꯨ ꯃꯍꯥꯔꯥꯖ ꯙ꯭ꯔꯤꯇꯔꯥꯁꯇ꯭ꯔ꯫ ꯚꯤꯁꯃ ꯗ꯭ꯔꯣꯟ ꯅꯠꯇꯅ ꯅꯤꯡꯊꯧꯔꯦꯜ ꯅꯍꯥꯛꯀꯤ ꯀꯅꯥ ꯂꯩꯇꯦ꯫ ꯑꯅꯤꯒꯤ ꯃꯒꯨꯟꯕꯨ ꯚꯨꯃꯟꯗꯜꯅ ꯁꯤꯡꯊꯥꯔꯦ꯫ ꯕꯤꯆꯥꯔꯗ ꯑꯃꯣꯔꯅꯤ꯫ ꯒꯨꯔꯨꯒꯤ ꯃꯉꯥꯜꯅ ꯇꯥꯏꯕꯪ ꯁꯤꯟꯕꯅꯤ꯫ ꯙꯔꯃꯗ ꯁꯥꯈ꯭ꯌꯥꯠ ꯙꯔꯃꯃꯛ, ꯁꯩꯇ꯭ꯌꯗ ꯄ꯭ꯔꯚꯨ ꯔꯥꯃꯆꯟꯗ꯭ꯔꯃꯛꯅꯤꯗꯣ꯫ ꯃꯈꯣꯏꯒꯤ ꯋꯥꯕꯨ ꯂꯧꯗ꯭ꯔꯕ ꯁꯥꯒꯩ ꯇꯨꯝꯕꯗ ꯅꯠꯇꯅ ꯅꯣꯔꯣꯛ ꯇꯥꯒꯅꯤ, ꯆꯍꯤ ꯃꯁꯤꯡ ꯈꯪꯗꯅ꯫ ꯚꯤꯁꯃ ꯗ꯭ꯔꯣꯟꯅ ꯇꯥꯛꯄꯤꯕ ꯂꯩꯔꯤꯕ ꯁꯚꯥ ꯑꯁꯤꯅ ꯇꯥꯔꯕꯅꯤ꯫ ꯀꯔꯅ ꯗꯨꯔꯖꯣꯙꯟ ꯅꯠꯇꯅ ꯑꯉꯥꯡ ꯑꯣꯏꯔꯤꯕ ꯃꯈꯣꯏꯒꯤ ꯋꯥ ꯂꯧꯕꯤꯔꯣꯏ ꯅꯤꯡꯊꯧꯔꯦꯜ꯫ ꯚꯤꯁꯃꯗꯦꯕ ꯒꯨꯔꯨ ꯗ꯭ꯔꯣꯟꯅ ꯍꯥꯏꯈ꯭ꯔꯤꯕ ꯑꯆꯨꯝꯕ ꯉꯥꯛꯇꯅꯤ꯫ ꯀꯔꯤ ꯑꯆꯨꯝꯕ? ꯍꯥꯏꯌꯨ, ꯏꯌꯥꯝꯕꯒꯤ ꯏꯕꯨꯡꯉꯣ ꯕꯤꯗꯨꯔ꯫ ꯄꯥꯟꯗꯣꯞꯇ ꯔꯥꯏꯖ ꯈꯥꯏꯔꯕ ꯁꯅꯥ ꯂꯨꯄꯥ ꯂꯟꯒ ꯂꯣꯏꯅꯅ ꯆꯥ ꯁꯪꯃꯩ ꯊꯥꯔꯨꯕꯒꯤ ꯏꯀꯥꯏꯕ ꯀꯣꯛ ꯃꯔꯥꯜ ꯄꯨꯝꯅꯃꯛ ꯄꯨꯔꯣꯆꯣꯜꯒꯤ ꯑꯣꯏꯒꯅꯤ꯫ ꯅꯨꯡꯁꯤꯕ ꯎꯠꯇꯨꯅ ꯄꯥꯟꯗꯣꯞꯄꯨ ꯄꯨꯕꯤꯔꯛꯎ ꯍꯣꯁꯇꯤꯅꯥ꯫ ꯄꯨꯝꯅꯃꯛꯀꯤ ꯏꯀꯥꯏꯕ ꯀꯣꯛꯇꯨꯅ ꯅꯤꯡꯊꯧꯔꯦꯜ ꯅꯍꯥꯛꯀꯤ ꯃꯤꯡꯆꯠ ꯐꯪꯒꯅꯤ꯫ ꯏꯕꯨꯙꯧ ꯚꯤꯁꯃ, ꯒꯨꯔꯨ ꯗ꯭ꯔꯣꯟꯅ ꯇꯥꯛꯄꯤꯕ ꯄꯨꯝꯅꯃꯛ ꯑꯩ ꯄꯦꯟꯖꯔꯦ꯫ ꯕꯤꯗꯨꯔ, ꯄꯥꯟꯗꯣꯞꯄꯨ ꯄꯨꯔꯛꯄ ꯉꯝꯒꯗꯕ ꯃꯤꯁꯛ ꯅꯍꯥꯛ ꯅꯠꯇꯅ ꯀꯅꯥ ꯂꯩꯇꯦ꯫ ꯏꯌꯥꯝꯕꯅ ꯈꯟꯕꯅꯤ꯫ ꯅꯁꯥꯃꯛꯅ ꯁꯅꯥ ꯂꯨꯄꯥ ꯐꯤꯖꯦꯠ ꯂꯩꯇꯦꯡ ꯔꯠꯇꯅ ꯃꯈꯜ ꯀꯌꯥ ꯄꯨꯗꯨꯅ ꯏꯃꯧ ꯗ꯭ꯔꯧꯄꯗꯤꯕꯨ ꯄꯦꯜꯍꯜꯂꯨ꯫ ꯁꯒꯣꯜ ꯁꯥꯃꯨ ꯗꯣꯂꯥꯏ ꯀꯌꯥ ꯄꯤꯗꯨꯅ ꯗ꯭ꯔꯨꯄꯗ ꯅꯤꯡꯊꯧꯕꯨ ꯄꯦꯜꯍꯜꯂꯒ ꯄꯥꯟꯗꯣꯞꯀ ꯂꯣꯏꯅꯅ ꯏꯃꯧ ꯗ꯭ꯔꯧꯄꯗꯤ ꯃꯅꯦꯝ ꯀꯨꯟꯇꯤ ꯗꯦꯕꯤ ꯂꯧꯔꯨꯔꯣ ꯏꯌꯥꯝꯕꯒꯤ ꯕꯤꯗꯨꯔ꯫ ꯃꯍꯥꯔꯥꯖ ꯙ꯭ꯔꯤꯇꯔꯥꯁꯇ꯭ꯔꯒꯤ ꯖয়! ꯃꯍꯥꯔꯥꯖ ꯙ꯭ꯔꯤꯇꯔꯥꯁꯇ꯭ꯔꯒꯤ ꯖয়! ꯃꯍꯥꯁꯇꯤ ꯀꯨꯟꯇꯤ ꯗꯦꯕꯤꯒꯤ ꯖয়! ꯄꯥꯟꯗꯨ ꯄꯨꯇ꯭ꯔ ꯌꯨꯙꯤꯁꯊꯤꯔꯒꯤ ꯖয়! ꯚꯤꯝ ꯑꯔꯖꯨꯟꯒꯤ ꯖয়! ꯅꯀꯨꯜ ꯁꯍꯗꯦꯕꯒꯤ ꯖয়! ꯁꯇ꯭ꯌꯁꯦꯅꯤ ꯗ꯭ꯔꯧꯄꯗꯤꯒꯤ ꯖয়! ꯅꯨꯡꯁꯤꯔꯕ ꯍꯁꯇꯤꯅꯥꯒꯤ ꯄ꯭ꯔꯖꯥꯒꯤ ꯊꯋꯥꯏ ꯑꯣꯏꯕ ꯄꯥꯟꯗꯨꯒꯤ ꯃꯄꯥꯔꯤ ꯄꯥꯟꯗꯕ ꯃꯉꯥ ꯆꯍꯤ ꯀꯌꯥꯒꯤ ꯃꯇꯨꯡꯗ ꯍꯁꯇꯤꯅꯥꯗ ꯍꯜꯂꯛꯄꯗ ꯌꯦꯡꯒꯗꯕꯒꯤ, ꯃꯪꯒꯣꯜ ꯄꯤꯒꯗꯕꯒꯤ ꯂꯥꯛꯅꯕ ꯃꯤꯌꯥꯝ ꯀꯔꯤ ꯍꯥꯏꯒꯅꯤ? ꯀꯅꯥ ꯆꯤꯠꯊꯕ ꯂꯩꯇꯔꯦ꯫ ꯏꯀꯥꯏ ꯏꯀꯤ ꯍꯨꯟꯗꯣꯛꯅ ꯒꯔꯚꯥꯕꯇꯤ ꯃꯧꯁꯤꯡ ꯅꯨꯡꯁꯥ ꯐꯨꯏꯅ ꯍꯣꯟꯗꯨꯅ ꯆꯦꯟꯅꯔꯛꯂꯤ꯫ ꯃꯈꯨꯠꯇ ꯆꯩꯁꯨ ꯄꯥꯏꯗꯨꯅ ꯍꯅꯨꯕ ꯍꯅꯨꯕꯤ ꯆꯤꯠꯊꯕ ꯂꯩꯇꯅ ꯂꯥꯛꯅꯔꯤ ꯄꯥꯟꯗꯕꯇ ꯃꯪꯒꯣꯜ ꯑꯥꯁꯤꯔꯕꯥꯗ ꯄꯤꯒꯗꯕꯒꯤ꯫ ꯃꯈꯣꯏꯕꯨ ꯑꯣꯛꯄ ꯂꯥꯛꯂꯤꯕ, ꯑꯥꯁꯤꯔꯕꯥꯗ ꯄꯤꯔꯤꯕ ꯍꯁꯇꯤꯅꯥꯒꯤ ꯄ꯭ꯔꯖꯥ ꯑꯄꯨꯟꯕꯗ ꯄꯥꯟꯗꯕ ꯃꯉꯥ ꯗ꯭ꯔꯧꯄꯗꯤ ꯀꯨꯟꯇꯤ ꯗꯦꯕꯤꯅ ꯃꯈꯨꯠ ꯂꯣꯟꯅꯅ ꯈꯨꯔꯨꯝꯖꯗꯨꯅ ꯀꯣꯅꯨꯡꯗ ꯆꯪꯈ꯭ꯔꯦ꯫ ꯃꯥꯄꯟ ꯃꯍꯥꯔꯥꯖꯒꯤ ꯆꯣꯔꯣꯟ ꯁꯣꯛꯅ ꯑꯃꯃꯝ ꯑꯣꯏꯅ ꯈꯨꯔꯨꯝꯖꯩ꯫ ꯖꯒꯁꯦꯅꯤ ꯗ꯭ꯔꯧꯄꯗꯤ ꯂꯣꯏꯅꯅ ꯀꯨꯟꯇꯤ ꯗꯦꯕꯤ ꯂꯩꯃꯀꯣꯟꯗ ꯆꯪꯂꯛꯂꯦ꯫ ꯒꯟꯙꯥꯔꯤꯅ ꯆꯤꯡꯕꯤ ꯀꯨꯔꯨꯒꯤ ꯂꯩꯃ ꯀꯥꯡꯕꯨꯅ ꯇꯔꯥꯝꯅ ꯑꯣꯛꯈ꯭ꯔꯦ꯫ ꯃꯍꯥꯁꯇꯤ ꯀꯨꯟꯇꯤ ꯗꯦꯕꯤꯒꯤ ꯖय! ꯖꯒꯁꯦꯅꯤ ꯗ꯭ꯔꯧꯄꯗꯤꯒꯤ ꯖय! ꯖय ꯖय ꯗ꯭ꯋꯥꯔꯀꯥꯄꯇꯤ ꯁ꯭ꯔꯤ ꯀ꯭ꯔꯤꯁꯅꯒꯤ ꯖय! ꯖय ꯗ꯭ꯋꯥꯔꯀꯥꯄꯇꯤ ꯁ꯭ꯔꯤ ꯀ꯭ꯔꯤꯁꯅꯒꯤ ꯖय! ꯖय ꯗ꯭ꯋꯥꯔꯀꯥꯄꯇꯤ ꯁ꯭ꯔꯤ ꯀ꯭ꯔꯤꯁꯅꯒꯤ ꯖय! ꯈꯨꯔꯨꯝꯖꯔꯤ ꯏꯄꯜ ꯃꯍꯥꯔꯥꯖ꯫ ꯍꯣꯁꯇꯤꯅꯥ ꯗꯔꯕꯥꯔꯗ ꯇꯤꯟꯕꯤꯔꯤꯕ ꯒꯨꯔꯨꯖꯣꯟ ꯄꯨꯝꯅꯃꯛꯄꯨꯁꯨ ꯀ꯭ꯔꯤꯁꯅ ꯑꯩꯅ ꯈꯨꯔꯨꯝꯖꯔꯤ꯫ ꯃꯇꯝ ꯀꯨꯏꯔꯕꯒꯤ ꯇꯨꯡꯗ ꯃꯌꯥꯝꯒ ꯎꯅꯕ ꯐꯪꯖꯕꯗ ꯀ꯭ꯔꯤꯁꯅ ꯑꯩꯅ ꯀꯌꯥꯗ ꯍꯔꯥꯎꯖꯔꯤꯕ꯫ ꯍꯣꯁꯇꯤꯅꯥꯒꯤ ꯗꯔꯕꯥꯔꯗ ꯂꯩꯖꯔꯤꯕ ꯑꯩꯈꯣꯏ ꯄꯨꯝꯅꯃꯛꯅ, ꯍꯦ ꯖꯒꯠꯀꯤ ꯃꯄꯨ, ꯍꯦ ꯀ꯭ꯔꯤꯁꯅ, ꯅꯍꯥꯛꯀꯤ ꯃꯨꯅꯤꯡꯒꯤꯁꯤ ꯀꯌꯥꯅ ꯐꯪꯉꯝꯗ꯭ꯔꯕ ꯅꯈꯣꯡ ꯊꯝꯕꯥꯜ ꯀꯣꯇꯤ ꯗꯟꯗꯕꯣꯠ ꯄ꯭ꯔꯅꯥꯝ ꯀꯠꯆꯔꯤ꯫ ꯂꯦꯡꯁꯤꯟꯕꯤꯔꯛꯂꯣ, ꯁꯚꯥꯁꯤꯒꯤ ꯂꯩꯇꯦꯡ ꯑꯣꯏꯕꯤꯔꯔꯣ꯫ ꯗꯦꯕꯇꯥꯒ ꯃꯥꯟꯅꯔꯕ ꯑꯩꯒꯤ ꯏꯕꯨꯙꯧ ꯒꯪꯒꯥꯅꯟꯗꯟ, ꯒꯨꯔꯨ ꯗ꯭ꯔꯣꯟ ꯑꯃꯗꯤ ꯈꯨꯔꯥꯇꯣꯟ ꯕꯤꯗꯨꯔꯒꯤ ꯋꯥꯐꯝ ꯏꯄꯜ ꯃꯍꯥꯔꯥꯖꯅ ꯌꯥꯕꯤꯗꯨꯅ ꯏꯅꯦꯝꯇꯣꯟ ꯀꯨꯟꯇꯤ, ꯃꯃꯧ ꯏꯕꯦꯝꯃ ꯖꯒꯁꯦꯅꯤ ꯗ꯭ꯔꯧꯄꯗꯤ ꯈꯨꯔꯥꯇꯣꯟ ꯕꯤꯗꯨꯔꯅ ꯂꯧꯔꯨꯔꯦ ꯍꯥꯏꯕ ꯄꯥꯎ ꯇꯥꯖꯗꯨꯅ ꯄꯨꯛꯆꯦꯜ ꯆꯥꯎꯔꯕ ꯏꯄꯜ ꯃꯍꯥꯔꯥꯖꯕꯨ ꯊꯥꯒꯠꯆꯕ ꯂꯥꯛꯆꯔꯤꯕꯅꯤ꯫ ꯏꯆꯥ ꯃꯤꯆꯥꯒꯤ ꯃꯤꯆꯪ ꯁꯪꯒꯜ ꯂꯩꯇꯕ ꯙ꯭ꯔꯤꯇꯔꯥꯁꯇ ꯄ꯭ꯔꯤꯊꯤꯕꯤꯗ ꯑꯇꯥꯡꯕ ꯅꯤꯡꯊꯧꯔꯦꯜꯅꯤ꯫ ꯑꯗꯨꯒ ꯈꯨꯔꯥꯇꯣꯟꯗ ꯋꯥꯐꯝ ꯑꯃꯇꯪ ꯍꯪꯖꯅꯤꯡꯕꯅ꯫ ꯇꯥꯛꯄꯤꯌꯨ ꯅꯅꯥꯏ ꯕꯤꯗꯨꯔꯗ, ꯍꯦ ꯖꯒꯠꯀꯤ ꯃꯄꯨ꯫ ꯙꯔꯃꯒꯤ ꯃꯁꯛ ꯑꯣꯏꯔꯕ ꯈꯨꯔꯥꯇꯣꯟ, ꯅꯤꯡꯊꯧꯔꯦꯜ ꯙ꯭ꯔꯤꯇꯔꯥꯁꯇꯒꯤ ꯃꯍꯨꯠ ꯁꯤꯟꯗꯨꯅ ꯄꯟꯆꯥꯜ ꯅꯤꯡꯊꯧꯒ ꯀꯔꯤ ꯌꯥꯅꯕ ꯋꯥꯐꯝꯗ ꯅꯆꯥ ꯃꯉꯥꯒ ꯂꯣꯏꯅꯅ ꯅꯃꯧ ꯏꯕꯦꯝ ꯖꯒꯁꯦꯅꯤ ꯂꯧꯕꯤꯔꯨꯕ? ꯋꯥꯐꯝ ꯑꯁꯤ ꯉꯁꯤꯒꯤ ꯁꯚꯥꯅꯁꯨ ꯇꯥꯅꯤꯡꯂꯝꯒꯅꯤ꯫ ꯀ꯭ꯔꯤꯁꯅ ꯑꯩꯁꯨ ꯀꯔꯤ ꯋꯥꯐꯝꯗ ꯌꯥꯅꯔꯛꯄꯅꯣ ꯍꯥꯏꯕꯗꯨ ꯇꯥꯖꯅꯤꯡꯕꯅ ꯄꯥꯎ ꯍꯦꯛ ꯇꯥꯖꯕꯒ ꯍꯣꯁꯇꯤꯅꯥ ꯗꯔꯕꯥꯔ ꯌꯧꯖꯔꯛꯂꯤꯕꯅꯤ꯫ ꯍꯤꯌꯥꯝꯕꯨꯡꯒꯤ ꯃꯍꯨꯠ ꯁꯤꯟꯗꯨꯅ ꯗ꯭ꯔꯨꯄꯗ ꯅꯤꯡꯊꯧꯗ ꯕꯦꯕꯥꯔꯒ ꯂꯣꯏꯅꯅ ꯍꯪꯒꯠꯆꯩ꯫ ꯍꯧꯅꯕ ꯈꯪꯂꯕ ꯄꯟꯆꯥꯜ ꯅꯤꯡꯊꯧꯅ ꯑꯩꯉꯣꯟꯗ ꯇꯥꯛꯄꯤꯔꯛꯏ꯫ ꯀꯨꯔꯨ ꯕꯪꯁꯒ ꯉꯥꯏꯁꯦꯜ ꯑꯣꯏꯅꯕ ꯐꯪꯖꯕ ꯑꯩꯒꯤ ꯂꯥꯏꯕꯛ ꯐꯕꯅꯤ꯫ ꯄꯥꯟꯗꯣꯞꯁꯤꯡꯕꯨ ꯃꯔꯩꯕꯥꯛ ꯌꯧꯅꯅꯕ ꯄꯨꯕꯤꯈ꯭ꯔꯣ꯫ ꯃꯄꯜ ꯏꯕꯨꯡꯉꯣ ꯅꯤꯡꯊꯧꯔꯦꯜ ꯙ꯭ꯔꯤꯁꯇꯔꯥꯁꯇ꯭ꯔ, ꯃꯄꯥ ꯏꯕꯨꯡꯉꯣ ꯄꯥꯟꯗꯨ, ꯃꯍꯥꯔꯥꯖꯒ ꯑꯃꯠꯇ꯫ ꯄꯥꯟꯗꯣꯞ ꯃꯉꯥꯅ ꯃꯍꯥꯛꯀꯤ ꯁꯦꯕꯥ ꯇꯧꯖꯕ ꯕꯤꯙꯥꯟꯅꯤ꯫ ꯑꯗꯨꯝ ꯑꯣꯏꯅꯃꯛ ꯑꯩꯅ ꯆꯤꯡꯅꯖꯩ꯫ ꯚꯤꯁꯃ, ꯑꯩꯒꯤ ꯃꯔꯨꯞ ꯗ꯭ꯔꯣꯟ ꯂꯩꯅ ꯂꯩꯅ ꯕꯔꯅꯥꯕꯠꯇ ꯆꯥꯒꯤ ꯁꯪꯗ ꯗꯨꯔꯖꯣꯙꯟ ꯐꯠꯇ꯭ꯔꯕ ꯃꯟꯇ꯭ꯔꯤꯁꯤꯡꯒ ꯋꯥꯇꯥꯅꯔꯒ ꯍꯤꯡꯅ ꯃꯩ ꯊꯥꯗꯨꯅ ꯍꯥꯠꯅꯅꯕ ꯊꯧꯔꯥꯡꯈꯤꯕ, ꯑꯃꯨꯛꯀꯁꯨ ꯃꯗꯨꯗꯒꯤ ꯍꯦꯟꯅ ꯈꯨꯗꯣꯡꯊꯤꯕ ꯊꯣꯛꯀꯗ꯭ꯔꯥ ꯆꯤꯡꯅꯖꯩ꯫ ꯃꯔꯝ ꯑꯁꯤꯅ ꯍꯣꯁꯇꯤꯅꯥꯗ ꯄꯥꯟꯗꯣꯞ ꯂꯩꯍꯟꯕꯤꯒꯅꯨ꯫ ꯍꯣꯁꯇꯤꯅꯥꯗ ꯄꯥꯟꯗꯣꯞ ꯂꯩꯍꯟꯕꯤꯒꯅꯨ ꯍꯥꯏꯅ ꯄꯟꯆꯥꯜ ꯅꯤꯡꯊꯧꯅ ꯌꯥꯝꯕꯨꯡ ꯃꯍꯥꯔꯥꯖꯗ ꯍꯥꯏꯖꯔꯛꯈꯤ꯫ ꯍꯥꯏꯔꯤꯕ ꯋꯥꯐꯝ ꯑꯁꯤꯗ ꯅꯤꯡꯊꯧꯔꯦꯜ ꯙ꯭ꯔꯤꯇꯔꯥꯁꯇ꯭ꯔꯅ ꯌꯥꯕꯤꯗ꯭ꯔꯕ ꯗ꯭ꯔꯧꯄꯗꯤꯒꯤ ꯑꯎꯟꯄꯣꯠ ꯑꯣꯏꯅ ꯄꯟꯆꯥꯜ ꯂꯩꯕꯥꯛ ꯄꯥꯟꯗꯣꯞꯇ ꯄꯤꯖꯒꯅꯤ꯫ ꯄꯥꯟꯗꯣꯞꯅ ꯄꯟꯆꯥꯜꯗ ꯄꯥꯜꯂꯁꯅꯨ, ꯑꯁꯨꯝꯅ ꯍꯥꯏꯔꯛꯈꯤ꯫ ꯄꯟꯆꯥꯜ ꯅꯤꯡꯊꯧꯒꯤ ꯋꯥꯐꯝ ꯑꯁꯤꯗ ꯏꯄꯜ ꯃꯍꯥꯔꯥꯖ ꯑꯃꯗꯤ ꯗꯔꯕꯥꯔ ꯑꯁꯤꯗ ꯂꯩꯕꯤꯔꯤꯕ ꯏꯕꯨꯙꯧ ꯚꯤꯁꯃ, ꯂꯩꯔꯤꯕ ꯁꯚꯥꯅ ꯀꯔꯤ ꯈꯟꯅꯕꯤꯔꯤꯕ? ꯄꯥꯟꯗꯣꯞ ꯃꯉꯥꯅ ꯄꯟꯆꯥꯜꯗ ꯄꯥꯟꯖꯕꯅ ꯐꯔꯒꯗ꯭ꯔꯥ? ꯑꯩꯍꯥꯛ ꯒ꯭ꯌꯥꯟ ꯇꯥꯖꯔꯦ꯫ ꯏꯆꯥ ꯃꯉꯥꯅ ꯃꯇꯝ ꯀꯨꯏꯅ ꯂꯣꯠꯇꯨꯅ ꯂꯩꯔꯨꯕ ꯑꯩꯕꯨ ꯋꯥꯔꯧꯕꯗꯒꯤꯅꯤ꯫ ꯆꯥ ꯁꯪ ꯃꯩ ꯊꯥꯕꯗ ꯑꯩꯁꯨ ꯌꯥꯎꯏ ꯍꯥꯏ꯫ ꯑꯩꯍꯥꯛꯅ ꯁ꯭ꯔꯤ ꯀ꯭ꯔꯤꯁꯅꯒꯤ ꯃꯥꯡꯗ ꯋꯥꯁꯛꯇꯨꯅ ꯍꯥꯏꯖꯔꯤ, ꯆꯥꯒꯤ ꯀꯣꯅꯨꯡ ꯁꯦꯝꯕ ꯑꯩꯗꯤ ꯇꯁꯦꯡꯅ ꯈꯪꯖꯗꯕꯅꯤ꯫ ꯐꯠꯇ꯭ꯔꯕ ꯃꯟꯇ꯭ꯔꯤꯁꯤꯡꯒꯤ ꯊꯧꯁꯤꯜꯅꯤ꯫ ꯑꯩꯕꯨ ꯋꯥꯔꯧꯒꯅꯨ ꯖꯨꯙꯤꯁꯊꯤꯔ꯫ ꯋꯥꯔꯧꯖꯗꯦ ꯏꯄꯜ ꯃꯍꯥꯔꯥꯖ꯫ ꯑꯩꯅ ꯅꯈꯣꯏꯕꯨ ꯄꯟꯆꯥꯜꯗꯒꯤ ꯀꯧꯕꯗꯤ ꯄꯤꯇ꯭ꯔꯤ ꯁꯠꯇ ꯐꯪꯖꯔꯣ, ꯅꯤꯡꯊꯧ ꯍꯥꯞꯀꯦ ꯍꯥꯏꯗꯅ ꯀꯧꯕꯅꯤ꯫ ꯍꯥꯟꯅ ꯋꯥꯔꯧꯔꯝꯂꯕꯁꯨ ꯍꯧꯖꯤꯛꯇꯤ ꯄꯨꯝꯅꯃꯛ ꯀꯥꯎꯅꯔꯁꯤ꯫ ꯅꯌꯥꯊꯪ ꯐꯤꯒꯥꯎ ꯁꯥꯖꯔꯤ꯫ ꯕ꯭ꯔꯤꯀꯣꯗꯣꯔ꯫ ꯏꯄꯜ꯫ ꯏꯄꯜꯕꯨ ꯋꯥꯔꯧꯔꯤꯕ꯭ꯔꯥ ꯚꯤꯝꯁꯦꯟ? ꯅꯆꯥꯗꯤ ꯋꯥꯔꯧꯕꯗꯤ ꯂꯥꯏꯔꯗꯅ ꯍꯔꯥꯎꯖꯔꯤꯕꯅꯤꯅꯦ ꯏꯄꯜ ꯏꯕꯨꯡꯉꯣ꯫ ꯅꯨꯡꯉꯥꯏꯖꯔꯤꯕꯅꯤ꯫ ꯑꯩꯅ ꯄꯇꯥꯜꯗ ꯆꯠꯆꯔꯨꯕ ꯑꯗꯨꯗ ꯃꯩ ꯀꯧꯕ ꯗꯦꯕꯇꯥ ꯑꯁꯤ ꯊꯦꯡꯅꯖꯔꯨꯔꯦ꯫ ꯃꯥꯅ ꯃꯔꯨꯞ ꯁꯥꯟꯅꯁꯤ ꯍꯥꯏꯅ ꯍꯧꯔꯛꯇꯨꯅ ꯃꯔꯨꯞ ꯁꯥꯟꯅꯔꯨꯕꯗꯒꯤ ꯑꯩꯅ ꯍꯦꯛ ꯍꯥꯏꯔꯤꯕ ꯃꯈꯩ ꯃꯥꯅ ꯌꯥꯕꯤꯕꯅꯤꯅ ꯃꯩ ꯃꯔꯛꯇ ꯁꯥꯟꯅꯕꯁꯤ ꯀꯌꯥꯗꯤ ꯅꯨꯡꯉꯥꯏꯈ꯭ꯔꯦ ꯏꯄꯜ ꯏꯕꯨꯡꯉꯣ꯫ ꯅꯆꯥꯒꯤ ꯋꯥ ꯑꯁꯤ ꯊꯥꯖꯕꯤꯗ꯭ꯔꯒ ꯍꯣꯁꯇꯤꯅꯥ ꯀꯣꯅꯨꯡ ꯑꯁꯤ ꯘꯤ ꯊꯥꯎ ꯍꯩꯖꯤꯜꯂꯒ ꯃꯩ ꯊꯥꯒꯠꯂꯁꯤ ꯏꯄꯜ ꯃꯍꯥꯔꯥꯖ꯫ ꯅꯆꯥꯅ ꯃꯩꯔꯛꯇ ꯆꯣꯡꯗꯨꯅ ꯁꯥꯟꯅꯕ ꯒꯗꯥ ꯑꯣꯔꯥꯏꯕꯗꯨ ꯑꯃꯨꯛꯇꯪ ꯃꯌꯥꯝ ꯌꯦꯡꯕꯤꯌꯨꯅꯦ꯫ ꯌꯥꯏꯃ, ꯀꯗꯥꯏꯗꯅꯣ ꯍꯧꯒꯠꯂꯤꯕꯗꯣ? ꯗꯗꯥ, ꯃꯩꯔꯛꯇ ꯑꯃꯨꯛꯇ ꯁꯥꯟꯅꯖꯒꯦ꯫ ꯏꯄꯜ ꯃꯍꯥꯔꯥꯖꯕꯨ꯫ ꯍꯥꯏꯌꯨ, ꯍꯥꯏꯌꯨ꯫ ꯅꯅꯤꯡꯇꯝꯃꯨ꯫ ꯄꯥꯇꯥꯜꯗꯒꯤ ꯍꯜꯂꯛꯄꯗ ꯃꯩꯒ ꯃꯔꯨꯞ ꯁꯥꯟꯅꯕꯗ ꯅꯠꯇꯅ ꯃꯤꯅ ꯍꯦꯛ ꯇꯧꯔꯤꯕ ꯃꯈꯩ ꯈꯪꯕ ꯉꯝꯕ ꯃꯟꯇ꯭ꯔ ꯑꯃꯁꯨ ꯗꯦꯕꯇꯥ ꯑꯃꯅ ꯇꯝꯕꯤꯔꯦ꯫ ꯑꯩꯅꯗꯤ ꯇꯝꯕꯤꯅꯨ ꯐꯅ ꯍꯥꯏꯖꯕꯅꯤ, ꯑꯗꯨꯕꯨ ꯃꯥꯅ ꯅꯝꯗꯨꯅ ꯇꯝꯕꯤꯔꯝꯂꯦ꯫ ꯃꯩꯒꯤ ꯖꯥꯠ ꯑꯁꯤꯗꯤ ꯍꯌꯦꯡ ꯄ꯭ꯔꯂꯣꯏꯒꯤ ꯃꯇꯝꯗ ꯂꯩꯕꯥꯛꯅ ꯗꯣꯁꯤ ꯑꯣꯏ, ꯏꯁꯤꯡꯅ ꯊꯥꯎ ꯑꯣꯏꯗꯨꯅ ꯆꯥꯛꯂꯛꯄ ꯃꯇꯝꯗ ꯏꯆꯤꯜ ꯏꯅꯥꯎ ꯃꯉꯥꯒ ꯂꯣꯏꯅꯅ ꯇꯤꯟꯅꯕ ꯃꯤ ꯃꯈꯩꯗꯤ ꯍꯤꯡꯍꯟꯕ ꯉꯝꯖꯔꯒꯅꯤ, ꯏꯄꯜ ꯏꯕꯨꯡꯉꯣ꯫ ꯏꯆꯥꯅ ꯉꯝꯗꯕ ꯑꯃꯠꯇ ꯂꯩꯇꯕ ꯑꯣꯏꯔꯁꯅꯨ꯫ ꯄꯨꯛꯅꯤꯡ ꯁꯦꯡꯅ ꯏꯄꯜꯅ ꯕꯣꯔ ꯄꯤꯔꯕꯅꯤ꯫ ꯌꯨꯙꯤꯁꯊꯤꯔ, ꯅꯨꯡꯉꯥꯏꯇꯕ ꯄꯨꯝꯅꯃꯛ ꯏꯄꯥꯗ ꯍꯥꯏꯌꯨ꯫ ꯏꯄꯜ ꯃꯍꯥꯔꯥꯖ, ꯄꯨꯛꯅꯤꯡ ꯁꯦꯡꯅ ꯍꯥꯏꯖꯔꯤ꯫ ꯍꯥꯏꯌꯨ, ꯍꯥꯏꯌꯨ꯫ ꯅꯅꯥꯏ ꯑꯩꯈꯣꯏ ꯅꯨꯡꯉꯥꯏꯇꯕ ꯑꯃꯠꯇ ꯂꯩꯖꯗꯦ꯫ ꯒ꯭ꯔꯍꯒꯤ ꯗꯁꯥ ꯀꯣꯛꯅꯅꯕ ꯆꯍꯤ 12 ꯇꯤꯔꯊ ꯀꯣꯏꯖꯔꯨꯕꯅꯤ꯫ ꯗꯁꯥꯒꯤ ꯃꯇꯝ ꯂꯣꯏꯔꯗꯨꯅ ꯏꯄꯜ ꯃꯍꯥꯔꯥꯖꯒ ꯑꯃꯨꯛ ꯎꯅꯕ ꯐꯪꯖꯔꯦ꯫ ꯑꯗꯨꯗꯤ ꯏꯄꯜ ꯃꯍꯥꯔꯥꯖ, ꯄꯟꯆꯥꯜ ꯅꯤꯡꯊꯧꯅ ꯍꯥꯏꯔꯛꯄ ꯃꯇꯨꯡ ꯏꯟꯅ ꯄꯥꯟꯗꯣꯞꯇ ꯈꯟꯗꯣꯞꯄ꯭ꯔꯁꯇ ꯈꯥꯏꯕꯤꯕ ꯇꯥꯔꯦꯗꯅ꯫ ꯍꯦ ꯖꯒꯠꯀꯤ ꯃꯄꯨ, ꯈꯥꯏꯕ ꯅꯠꯇꯦ, ꯃꯄꯥꯒꯤ ꯁꯣꯠꯇꯅꯤ, ꯄꯥꯟꯗꯣꯞꯅ ꯐꯪꯐꯝ ꯊꯣꯛꯄꯅꯤ꯫ ꯌꯨꯙꯤꯁꯊꯤꯔ, ꯅꯅꯥꯎꯁꯤꯡꯒ ꯂꯣꯏꯅꯅ ꯈꯟꯗꯣꯞꯄ꯭ꯔꯁꯇꯗ ꯅꯨꯡꯉꯥꯏꯅ ꯅꯤꯡꯊꯧ ꯑꯣꯏꯗꯨꯅ ꯄꯥꯜꯂꯨꯔꯣ꯫ ꯏꯄꯜ ꯃꯍꯥꯔꯥꯖ꯫ ꯅꯄꯨꯛꯅꯤꯡꯗ ꯂꯩꯔꯝꯕ ꯅꯨꯡꯉꯥꯏꯇꯕ ꯄꯨꯝꯅꯃꯛ ꯊꯥꯗꯣꯛꯂꯣ꯫ ꯕ꯭ꯔꯤꯀꯣꯗꯣꯔ, ꯂꯩꯄꯥꯛ ꯇꯪꯈꯥꯏ ꯄꯤꯔꯕꯅꯤ, ꯅꯅꯤꯡꯇꯝꯅ ꯅꯨꯡꯉꯥꯏꯅ ꯄꯥꯜꯂꯨꯔꯣ꯫ ꯅꯌꯥꯝꯕ ꯌꯨꯙꯤꯁꯊꯤꯔ, ꯅꯅꯥꯎꯁꯤꯡꯒ ꯂꯣꯏꯅꯅ꯫ ꯌꯥꯝꯅ ꯅꯨꯡꯉꯥꯏꯖꯔꯦ, ꯏꯄꯜ ꯃꯍꯥꯔꯥꯖ꯫ ꯐꯠꯇ꯭ꯔꯕ ꯄꯨꯔꯨꯆꯣꯟꯅ ꯕꯔꯅꯥꯕꯠꯇ ꯆꯥꯒꯤ ꯌꯨꯝꯗ ꯄꯥꯟꯗꯣꯞ ꯍꯥꯠꯅꯕ ꯊꯧꯔꯥꯡꯗ ꯏꯄꯜ ꯃꯍꯥꯔꯥꯖ ꯌꯥꯎꯗꯦ ꯍꯥꯏꯕꯁꯦ ꯉꯁꯤꯒꯤ ꯁꯚꯥꯅ ꯃꯨꯟꯅ ꯈꯪꯕꯒ ꯂꯣꯏꯅꯅ ꯄ꯭ꯔꯖꯥ ꯃꯤꯌꯥꯝꯅ ꯃꯍꯥꯔꯥꯖꯕꯨ ꯄꯨꯛꯅꯤꯡꯗ ꯋꯥꯔꯧꯈꯤꯕ, ꯊꯧꯖꯥꯜ ꯍꯩꯔꯕ ꯏꯄꯜ ꯃꯍꯥꯔꯥꯖꯅ ꯄꯥꯟꯗꯣꯞꯇ ꯂꯩꯕꯥꯛ ꯇꯪꯈꯥꯏ ꯈꯥꯏꯕꯤꯕ ꯑꯁꯤꯅ ꯊꯧꯗꯣꯛ ꯑꯗꯨꯗ ꯏꯄꯜ ꯃꯍꯥꯔꯥꯖ ꯌꯥꯎꯗꯦ ꯍꯥꯏꯕ ꯇꯁꯦꯡꯂꯦ꯫ ꯑꯗꯨꯕꯨ ꯍꯧꯖꯤꯛ ꯂꯨꯔꯤꯕꯅ ꯈꯥꯟꯗꯣꯞꯄ꯭ꯔꯁꯇꯗ ꯀꯣꯅꯨꯡ ꯁꯥꯕ ꯇꯥꯔꯕꯅꯤꯅ ꯁꯅꯥ ꯂꯨꯄꯥ ꯀꯌꯥ ꯀꯌꯥ ꯆꯪꯂꯒꯅꯤ꯫ ꯍꯧꯖꯤꯛ ꯍꯧꯖꯤꯛ ꯄꯥꯟꯗꯣꯞꯀꯤ ꯂꯟ ꯊꯨꯝ ꯂꯩꯇ꯭ꯔꯤꯕꯅ ꯀ꯭ꯔꯤꯁꯅ ꯑꯩꯅ ꯉꯝꯖꯕ ꯗ꯭ꯋꯥꯔꯀꯥꯒꯤ ꯂꯟ ꯄꯨꯝꯅꯃꯛꯀꯤ ꯃꯉꯥ ꯊꯣꯛꯄꯒꯤ ꯑꯅꯤ ꯄꯥꯟꯗꯣꯞꯇ ꯈꯥꯏꯖꯔꯕꯅꯤ, ꯏꯄꯜ ꯃꯍꯥꯔꯥꯖ꯫ ꯌꯨꯙꯤꯁꯊꯤꯔ, ꯀꯔꯤꯒꯤꯅꯣ ꯋꯥ ꯉꯥꯡꯗꯅ ꯇꯨꯃꯤꯟꯅ ꯂꯩꯕꯕꯨ? ꯄꯦꯟꯗꯕ ꯑꯋꯥꯠꯄ ꯀꯔꯤ ꯂꯩꯔꯤ? ꯍꯥꯏꯌꯨ, ꯏꯄꯜꯒꯤ ꯏꯕꯨꯡꯉꯣ꯫ ꯒꯨꯔꯨ ꯁꯥꯒꯩꯕꯨ ꯉꯥꯛꯄꯤꯔꯤꯕ ꯏꯕꯨꯙꯧ ꯚꯤꯁꯃ, ꯄꯥꯟꯗꯣꯞ ꯃꯉꯥꯕꯨ ꯃꯤ ꯑꯣꯏꯅꯅꯕ ꯏꯍꯩ ꯇꯝꯕꯤꯔꯛꯄ ꯖꯒꯠ ꯒꯨꯔꯨ ꯗ꯭ꯔꯣꯅꯥꯆꯥꯔꯖ, ꯏꯄꯥ ꯁꯛꯂꯕ ꯈꯨꯔꯥꯇꯣꯟ ꯕꯤꯗꯨꯔ, ꯂꯩꯄꯥꯛ ꯄꯨꯕꯤꯔꯤꯕ ꯃꯌꯥꯝꯅ ꯍꯣꯁꯇꯤꯅꯥꯒꯤ ꯄ꯭ꯔꯖꯥꯅ ꯄꯥꯟꯗꯣꯞ ꯅꯨꯡꯁꯤꯕꯤꯕ ꯎꯕꯗ ꯑꯩꯍꯥꯛꯀꯤ ꯊꯃꯣꯏ ꯄꯦꯟꯖꯕꯅ ꯋꯥ ꯉꯥꯡꯕ ꯊꯣꯛꯆꯗ꯭ꯔꯦ꯫ ꯏꯄꯜ ꯃꯍꯥꯔꯥꯖ, ꯅꯆꯥ ꯃꯉꯥ ꯑꯁꯨꯛꯀꯤ ꯃꯇꯤꯛ ꯅꯨꯡꯁꯤꯕꯤ ꯍꯥꯏꯕ ꯈꯪꯖꯔꯦ꯫ ꯄꯤꯕꯤꯔꯤꯕꯁꯤꯅ ꯍꯦꯜꯂꯕꯅꯤ꯫ ꯀꯔꯤ ꯄꯦꯟꯗꯕ ꯂꯩꯖꯗ꯭ꯔꯦ ꯅꯆꯥꯒꯤ꯫ ꯙ꯭ꯔꯤꯇꯔꯥꯁꯇ꯭ꯔ ꯃꯍꯥꯔꯥꯖ, ꯃꯆꯤꯟ ꯃꯅꯥꯎ ꯃꯉꯥ ꯈꯥꯟꯗꯕꯄ꯭ꯔꯁꯊꯗ ꯆꯠꯂꯒ ꯚꯤꯛꯈ꯭ꯌꯥ ꯅꯤꯗꯨꯅ ꯆꯥꯔꯨꯒꯗ꯭ꯔꯥ? ꯀꯅꯥꯒꯤ ꯌꯨꯝꯗ ꯇꯥꯡꯗꯨꯅ ꯂꯩꯒꯅꯤ? ꯖꯒꯠꯀꯤ ꯃꯕꯨꯡꯉꯣ ꯁ꯭ꯔꯤ ꯀ꯭ꯔꯤꯁꯅꯅ ꯗ꯭ꯋꯥꯔꯤꯀꯥꯒꯤ ꯂꯩꯔꯤꯕ ꯂꯟ ꯃꯉꯥ ꯊꯣꯛꯄꯒꯤ ꯁꯔꯨꯛ ꯑꯅꯤ ꯃꯅꯥꯏ ꯃꯉꯥꯗ ꯈꯥꯏꯕꯒꯨꯝ, ꯃꯍꯥꯔꯥꯖ ꯙ꯭ꯔꯤꯇꯔꯥꯁꯇ꯭ꯔ, ꯍꯣꯁꯇꯤꯅꯥꯒꯤ ꯂꯩꯔꯤꯕ ꯂꯟ ꯊꯨꯝ ꯄꯨꯝꯅꯃꯛ ꯃꯄꯥꯅ ꯇꯥꯜꯂꯝꯕ ꯉꯥꯛꯇꯅꯤ꯫ ꯃꯔꯝ ꯑꯁꯤꯅ ꯂꯩꯔꯤꯕ ꯂꯟ ꯊꯨꯝ ꯄꯨꯝꯅꯃꯛ ꯁꯔꯨꯛ ꯑꯍꯨꯝ ꯊꯣꯛꯅ ꯌꯦꯜꯂꯒ, ꯁꯔꯨꯛ ꯑꯃꯅ ꯅꯆꯥ ꯃꯉꯥꯒꯤ, ꯁꯔꯨꯛ ꯑꯃꯅ ꯅꯃꯧꯁꯤꯡꯒꯤ, ꯁꯔꯨꯛ ꯑꯃꯅ ꯅꯆꯥꯁꯤꯡꯒꯤ ꯑꯣꯏꯁꯅꯨ꯫ ꯈꯥꯟꯗꯕꯄ꯭ꯔꯁꯊꯒ ꯂꯣꯏꯅꯅ ꯍꯣꯁꯇꯤꯅꯥꯒꯤ ꯂꯩꯔꯤꯕ ꯂꯟ ꯑꯍꯨꯝ ꯊꯣꯛꯄꯒꯤ ꯑꯃ ꯄꯥꯟꯗꯣꯞꯇ ꯈꯥꯏꯔꯕꯅꯤ꯫ ꯅꯤꯡꯊꯧꯔꯦꯟ ꯙ꯭ꯔꯤꯇꯔꯥꯁꯇꯒꯤ ꯑꯔꯩꯕ ꯂꯟꯒꯤ ꯁꯔꯨꯛ ꯑꯍꯨꯝ ꯊꯣꯛꯄꯒꯤ ꯑꯃ ꯈꯥꯏꯔꯕꯅꯤꯅ, ꯁꯚꯥ ꯑꯁꯤꯗ ꯂꯩꯔꯤꯕ ꯄꯥꯇ꯭ꯔ ꯃꯟꯇ꯭ꯔꯤ ꯑꯉꯝꯕꯁꯤꯡꯁꯨ ꯈꯥꯏꯐꯝ ꯊꯣꯛꯂꯕ ꯅꯠꯇ꯭ꯔꯥ, ꯏꯕꯨꯙꯧ? ꯖꯒꯠꯀꯤ ꯃꯄꯨ, ꯅꯅꯥꯏꯅ ꯏꯕꯨꯡꯉꯣꯒꯤ ꯄꯨꯛꯅꯤꯡ ꯈꯪꯖꯔꯦ꯫ ꯅꯅꯥꯏ ꯚꯤꯁꯃꯒꯤ ꯂꯩꯖꯕ ꯂꯟ ꯇꯪꯈꯥꯏ ꯄꯥꯟꯗꯕꯇ ꯄꯤꯔꯕꯅꯤ꯫ ꯗ꯭ꯔꯣꯟ ꯑꯩꯒꯤ ꯂꯩꯖꯕ ꯂꯟ ꯇꯪꯈꯥꯏ ꯑꯃ ꯄꯥꯟꯗꯕꯇ ꯈꯥꯏꯔꯕꯅꯤ꯫ ꯀꯔꯅ ꯑꯩꯒꯤ ꯂꯩꯖꯕ ꯁꯅꯥ ꯂꯨꯄꯥ ꯄꯨꯝꯅꯃꯛ ꯇꯪꯈꯥꯏ ꯇꯥꯔꯒ ꯇꯪꯈꯥꯏ ꯈꯥꯏꯔꯕꯅꯤ ꯄꯥꯟꯗꯕꯇ꯫ ꯑꯩꯒꯤ ꯂꯩꯖꯕ ꯇꯪꯈꯥꯏ ꯄꯥꯟꯗꯕꯇ ꯄꯤꯔꯕꯅꯤ꯫ ꯍꯁꯇꯤꯅꯥ ꯁꯚꯥꯗ ꯂꯩꯔꯤꯕ ꯃꯤꯄꯨꯝ ꯈꯨꯗꯤꯡꯃꯛꯅ ꯄꯥꯟꯗꯕꯇ ꯂꯟ ꯇꯪꯈꯥꯏ ꯈꯥꯏꯕꯤꯗꯨꯅ ꯄꯥꯟꯗꯕꯄꯨ ꯅꯨꯡꯁꯤꯕ ꯎꯠꯄꯤꯕꯁꯦ ꯀꯌꯥꯗ ꯅꯨꯡꯉꯥꯏꯔꯕ꯫ ꯏꯄꯜ ꯃꯍꯥꯔꯥꯖꯗ ꯀꯔꯤꯒꯨꯝꯕ ꯋꯥꯐꯝ ꯑꯃꯇꯪꯒ꯫ ꯆꯤꯡꯅꯕ ꯂꯩꯇꯅ ꯇꯥꯛꯄꯤꯌꯨ ꯍꯦ ꯗ꯭ꯋꯥꯔꯀꯥꯅꯥꯊ꯫ ꯏꯄꯜ ꯃꯍꯥꯔꯥꯖꯅ ꯄꯥꯟꯗꯕꯄꯨ ꯅꯨꯡꯁꯤꯕꯤꯗꯨꯅ ꯈꯥꯟꯗꯕꯄ꯭ꯔꯁꯊꯒ ꯂꯣꯏꯅꯅ ꯍꯁꯇꯤꯅꯥ ꯂꯟ ꯁꯔꯨꯛ ꯑꯍꯨꯝ ꯊꯣꯛꯄꯒꯤ ꯑꯃ ꯈꯥꯏꯕꯤꯕꯒꯤ ꯂꯩꯔꯤꯕ ꯁꯚꯥ ꯄꯨꯝꯅꯃꯛꯅꯁꯨ ꯄꯥꯟꯗꯕꯇ ꯂꯟ ꯇꯪꯈꯥꯏ ꯇꯪꯈꯥꯏ ꯈꯥꯏꯕꯤꯔꯦ꯫ ꯂꯟ ꯃꯌꯥꯝꯒ ꯂꯣꯏꯅꯅ ꯄꯥꯟꯗꯕꯅ ꯈꯥꯟꯗꯕꯄ꯭ꯔꯁꯊꯗ ꯆꯠꯈꯤꯕ ꯃꯇꯝꯗ ꯑꯉꯝ ꯑꯊꯧ ꯄ꯭ꯔꯖꯥꯁꯤꯡ ꯄꯨꯝꯅꯃꯛꯅ ꯃꯇꯨꯡ ꯏꯟꯈꯤꯕꯗ ꯅꯤꯡꯊꯧꯒꯤ ꯑꯊꯤꯡꯕ ꯂꯩꯇꯦ ꯍꯥꯏꯕ ꯂꯥꯎꯊꯣꯛꯄꯤꯔꯕꯗꯤ ꯏꯄꯜ ꯃꯍꯥꯔꯥꯖꯕꯨ ꯂꯩꯕꯥꯛ ꯄꯨꯝꯅꯃꯛꯅ ꯍꯦꯟꯅ ꯍꯦꯟꯅ ꯊꯥꯒꯠꯅꯒꯅꯤ꯫ ꯍꯦ ꯀ꯭ꯔꯤꯁꯅ, ꯏꯕꯨꯡꯉꯣ, ꯅꯍꯥꯛꯀꯤ ꯋꯥꯍꯩ ꯑꯗꯨꯃꯛ ꯂꯥꯎꯊꯣꯛꯀꯅꯤ ꯅꯅꯥꯏꯅ ꯁꯚꯥ ꯑꯁꯤꯗ ꯂꯩꯕꯥꯛ ꯃꯤꯌꯥꯝ꯫ ꯇꯥꯕꯤꯌꯨ ꯁꯚꯥ ꯄꯨꯝꯅꯃꯛ, ꯙ꯭ꯔꯤꯇꯔꯥꯁꯇ꯭ꯔ ꯑꯩꯅ ꯂꯩꯕꯥꯛꯀꯤ ꯐꯝꯅꯥꯏꯕ ꯄꯥꯇ꯭ꯔ ꯃꯟꯇ꯭ꯔꯤ ꯄ꯭ꯔꯖꯥ ꯄꯨꯝꯅꯃꯛꯇ ꯈꯪꯍꯟꯖꯔꯤ꯫ ꯄꯥꯟꯗꯣꯞꯇ ꯈꯟꯗꯣꯞꯄ꯭ꯔꯁꯊꯗ ꯆꯠꯈꯤꯕ ꯃꯇꯝꯗ ꯀꯅꯥꯒꯨꯝꯕ ꯄ꯭ꯔꯖꯥꯁꯤꯡ ꯑꯉꯝꯕꯁꯤꯡꯅ ꯄꯥꯟꯗꯣꯞꯀꯤ ꯃꯇꯨꯡ ꯏꯟꯗꯨꯅ ꯆꯠꯈꯤꯕꯗ ꯅꯤꯡꯊꯧꯒꯤ ꯑꯊꯤꯡꯕ ꯂꯩꯇꯦ꯫ ꯍꯣꯁꯇꯤꯅꯥ ꯊꯥꯗꯣꯛꯇꯨꯅ ꯆꯠꯈꯤꯕ ꯌꯥꯒꯅꯤ꯫ ꯃꯍꯥꯔꯥꯖ ꯙ꯭ꯔꯤꯇꯔꯥꯁꯇ꯭ꯔꯒꯤ ꯖꯥꯏ! ꯃꯍꯥꯔꯥꯖ ꯌꯨꯙꯤꯁꯊꯤꯔꯒꯤ ꯖꯥꯏ! ꯄꯟꯆ ꯄꯥꯟꯗꯣꯞꯀꯤ ꯖꯥꯏ! ꯄꯥꯟꯗꯣꯞꯀꯤ ꯌꯥꯏꯃ ꯌꯨꯝ ꯑꯁꯤ ꯀꯗꯥꯏꯗ ꯑꯣꯏ? ꯃꯥꯡꯗ ꯆꯠꯂꯤꯕ ꯅꯨꯄꯥ ꯑꯁꯤ ꯒꯪꯒꯥ ꯁ꯭ꯅꯥꯟ ꯆꯠꯄ ꯃꯥꯜꯂꯤ꯫ ꯃꯉꯣꯟꯗ ꯑꯃꯨꯛꯇꯪ ꯍꯪꯍꯧꯕꯅ ꯐꯒꯗꯧ ꯃꯥꯜꯂꯤ꯫ ꯑꯗꯨꯗꯤ, ꯃꯍꯥꯁꯣꯏ, ꯀꯔꯤꯒꯨꯝꯕ ꯑꯝꯇ ꯍꯪꯖꯍꯧꯒꯦꯕ꯫ ꯀꯅꯥꯅꯣ? ꯄꯥꯟꯗꯣꯞꯀꯤ ꯌꯥꯏꯃ ꯚꯤꯝꯒꯤ ꯌꯨꯝ ꯑꯁꯤꯕꯨ, ꯃꯍꯥꯁꯣꯏ? ꯍꯥꯏ ꯅꯤꯄꯥ, ꯀꯔꯤꯒꯤꯅꯣ ꯅꯪꯅ ꯄꯥꯟꯗꯣꯞꯀꯤ ꯚꯤꯝ ꯊꯤꯔꯤꯕꯕꯨ? ꯃꯤ ꯑꯗꯨꯛ ꯌꯥꯝꯅ ꯌꯩꯒꯟꯕ ꯐꯨꯒꯟꯕ ꯅꯨꯄꯥ ꯑꯗꯨꯕꯨ ꯅꯪꯅ ꯊꯤꯔꯤꯕꯗꯤ ꯀꯔꯤꯒꯤꯅꯣ, ꯍꯥ? ꯇꯥꯛꯀꯦ, ꯇꯥꯛꯀꯦ꯫ ꯑꯩꯅ ꯃꯥꯒꯤ ꯃꯌꯨꯝ ꯇꯥꯛꯇ꯭ꯔꯤꯉꯩꯗ ꯅꯪ ꯀꯅꯥꯅꯣ, ꯅꯪꯒꯤ ꯂꯩꯐꯝ ꯄꯔꯤꯆꯣꯏ ꯑꯗꯣ ꯍꯥꯟꯅ ꯑꯃꯨꯛꯇꯪ ꯇꯥꯛꯈꯣꯀꯣ꯫ ꯍꯥꯏꯌꯨ, ꯍꯥꯏꯌꯨ, ꯑꯩ ꯒꯪꯒꯥ ꯁ꯭ꯅꯥꯟ ꯂꯥꯛꯄꯅꯤ, ꯊꯦꯡꯈ꯭ꯔꯒꯅꯤ꯫ ꯍꯩ, ꯑꯉꯥꯡ ꯑꯃꯁꯨ ꯄꯣꯔꯤꯕ꯭ꯔꯥ ꯀꯔꯤꯅꯣ ꯃꯥꯏꯁꯤꯕꯣ? ꯇꯥꯕꯤꯌꯨ ꯃꯍꯥꯁꯣꯏ, ꯑꯩ ꯅꯔꯃꯗꯥ ꯇꯤꯔꯊꯒꯤ ꯃꯄꯥꯟꯗ ꯂꯩꯕ ꯁꯨꯗ꯭ꯔ ꯅꯒꯔꯒꯤ ꯅꯤꯡꯊꯧ ꯄꯤꯄꯥꯛ ꯍꯥꯏꯕꯗꯨꯅꯤ꯫ ꯑꯣ, ꯑꯩꯗꯤ ꯈꯪꯖꯔꯨꯗ꯭ꯔꯦ, ꯈꯪꯖꯔꯨꯗ꯭ꯔꯦ꯫ ꯋꯥꯔꯧꯕꯤꯕ ꯌꯥꯗꯦꯀꯣ꯫ ꯁꯨꯗ꯭ꯔ ꯔꯥꯖꯅ ꯄꯥꯟꯗꯣꯞꯀꯤ ꯚꯤꯝꯕꯨ ꯊꯤꯕꯤꯔꯛꯏꯕꯗꯤ ꯀꯔꯤ ꯃꯔꯝꯒꯤꯅꯤꯅ? ꯁꯨꯝ ꯇꯧꯕꯅꯤ ꯃꯍꯥꯁꯣꯏ, ꯑꯩꯒꯤ ꯅꯪꯒꯟꯗ ꯄꯣꯔꯤꯕ ꯃꯤꯑꯣꯏ ꯁꯨꯗ꯭ꯔꯕ ꯏꯆꯥꯁꯦ ꯚꯤꯝꯗ ꯀꯠꯆꯒꯦ, ꯃꯥꯒꯤ ꯃꯅꯥꯏ ꯑꯣꯏꯕꯤꯌꯨ ꯅꯤꯖꯒꯦ ꯍꯥꯏꯗꯅ ꯂꯥꯛꯆꯕꯅꯤ꯫ ꯃꯤꯑꯣꯏ ꯁꯨꯗꯕ ꯅꯆꯥ ꯑꯗꯨꯕꯨ ꯚꯤꯝꯒꯤ ꯃꯅꯥꯏ ꯑꯣꯏꯍꯟꯒꯦ ꯍꯥꯏꯕ ꯅꯠꯇ꯭ꯔꯣ? ꯍꯣꯏ, ꯍꯣꯏ꯫ ꯉꯥꯏꯈꯣ, ꯉꯥꯏꯈꯣ꯫ ꯅꯪꯒꯤ ꯅꯆꯥ ꯑꯗꯨꯕꯨ ꯁꯔꯨ ꯁꯌꯥꯡꯒꯕꯨ ꯑꯃꯠꯇ ꯌꯥꯎꯗ ꯃꯥꯜꯂꯦꯅꯦ, ꯐꯗ꯭ꯔꯥꯛ ꯐꯗ꯭ꯔꯥꯛ꯫ ꯃꯥꯅꯤ ꯃꯍꯥꯁꯣꯏ, ꯃꯤꯑꯣꯏ ꯁꯨꯗ꯭ꯔꯕ ꯏꯆꯥꯁꯤ ꯃꯥꯒꯤ ꯃꯅꯥꯏ ꯑꯣꯏꯍꯟꯒꯦ ꯇꯧꯕꯅꯤ꯫ ꯑꯗꯨꯝꯅ ꯃꯆꯥ ꯑꯣꯏꯕꯁꯤꯡꯅ ꯃꯤꯑꯣꯏ ꯁꯨꯗꯕꯁꯤꯗꯤ ꯃꯄꯥ ꯃꯃꯥꯒꯤ ꯗꯣꯁ ꯁꯣꯏꯗꯅ ꯑꯣꯏꯒꯅꯤ꯫ ꯄꯤꯄꯥꯛ ꯅꯤꯡꯊꯧ, ꯅꯪ ꯑꯃꯗꯤ ꯅꯪꯒꯤ ꯃꯍꯥꯔꯥꯅꯤꯅ ꯀꯅꯥꯒꯤ ꯃꯐꯝꯗ ꯗꯣꯁ ꯄꯥꯞ ꯂꯪꯖꯔꯨꯕꯗꯒꯤ ꯅꯆꯥꯅ ꯐꯤꯕꯝ ꯑꯗꯨ ꯑꯣꯏꯈ꯭ꯔꯤꯕꯅꯣ, ꯃꯗꯨꯇꯪ ꯑꯃꯨꯛꯇꯪ ꯍꯥꯟꯅ ꯇꯥꯛꯈꯣ꯫ ꯑꯩꯈꯣꯏꯁꯨ ꯄꯨꯛꯅꯤꯡ ꯂꯧꯁꯤꯡ ꯑꯣꯏꯖꯍꯧꯒꯦ꯫ ꯆꯨꯝꯃꯦ ꯃꯍꯥꯁꯣꯏ, ꯇꯥꯛꯄꯤꯔꯤꯕ ꯋꯥꯐꯝ ꯑꯗꯨ ꯑꯁꯦꯡꯕꯅꯤ꯫ ꯃꯄꯥ ꯃꯃꯥ ꯑꯣꯏꯕ ꯑꯩꯈꯣꯏꯅ ꯂꯪꯖꯔꯨꯕ ꯄꯥꯞꯀꯤ ꯃꯍꯩꯅ ꯉꯁꯤ ꯏꯆꯥꯒꯤ ꯐꯤꯕꯝꯅ ꯑꯁꯤ ꯑꯣꯏꯕꯅꯤ꯫ ꯃꯁꯤꯒꯤ ꯋꯥꯔꯤ ꯑꯁꯤ ꯂꯤꯗꯨꯅ ꯂꯩꯔꯕꯗꯤ ꯄꯥꯟꯗꯧꯒꯤ ꯚꯤꯝ ꯑꯗꯣ ꯎꯅꯍꯧꯗꯕ ꯇꯥꯔꯦ꯫ ꯅꯣꯡꯃ ꯇꯥꯟꯖꯥ ꯑꯃꯗ ꯂꯤꯖꯒꯦ꯫ ꯉꯁꯤꯒꯤꯗꯤ ꯄꯥꯟꯗꯧꯒꯤ ꯚꯤꯝ ꯍꯥꯏꯕꯗꯣ ꯑꯃꯨꯛꯇꯪ ꯎꯅꯖꯔꯨꯈꯤꯒꯦ꯫ ꯃꯥꯒꯤ ꯌꯨꯝꯗꯣ ꯑꯃꯨꯛꯇꯗꯤ ꯇꯥꯛꯄꯤꯌꯨꯅꯦ, ꯃꯍꯥꯔꯥꯖ꯫ ꯉꯥꯏꯈꯣ ꯄꯤꯄꯥꯛ ꯃꯍꯥꯔꯥꯖ꯫ ꯃꯍꯥꯔꯥꯖꯒꯤ ꯄꯔꯤꯆꯣꯏꯗꯤ ꯈꯪꯖꯔꯦ꯫ ꯚꯤꯝ ꯎꯅꯒꯗꯧꯔꯤꯕꯗꯤ ꯅꯄꯥ ꯅꯆꯥꯅꯤꯗꯣ꯫ ꯅꯄꯥ ꯅꯆꯥ ꯑꯅꯤꯃꯛꯀꯤ ꯄꯔꯤꯆꯣꯏ ꯈꯪꯗ꯭ꯔꯕꯗꯤ ꯚꯤꯝꯒꯤ ꯂꯩꯐꯝ ꯇꯥꯛꯄ ꯉꯝꯃꯣꯏ꯫ ꯑꯗꯨꯅ ꯅꯆꯥꯅ ꯐꯤꯕꯝ ꯑꯁꯤ ꯀꯔꯝꯅ ꯑꯣꯏꯈꯤꯔꯤꯕꯅꯣ, ꯀꯔꯤ ꯗꯣꯁꯇꯒꯤꯅꯣ ꯍꯥꯏꯕꯗꯣ ꯍꯥꯟꯅ ꯇꯥꯛꯈꯣ꯫ ꯑꯗꯨꯒ ꯚꯤꯝꯒꯤ ꯂꯩꯐꯝ ꯇꯥꯛꯄꯤꯒꯦꯀꯣ꯫ ꯑꯣꯟꯊꯣꯛꯄꯅꯤꯗꯀꯣ꯫ ꯑꯣꯟꯊꯣꯛꯅ ꯆꯀ꯭ꯔꯤ ꯐꯠꯇ꯭ꯔꯕ ꯅꯨꯄꯥ ꯑꯃ ꯉꯟꯇꯥꯅ ꯍꯦꯛ ꯊꯦꯡꯅꯔꯨꯏꯗꯀꯣ꯫ ꯀꯔꯝꯅ ꯅꯨꯄꯥꯁꯤꯒꯤ ꯐꯤꯕꯝ ꯃꯨꯔꯇꯤ ꯑꯁꯤꯁꯨ? ꯑꯩ ꯀꯩꯗꯧꯔꯨꯒꯦꯅꯦ? ꯀꯔꯤꯁꯨ ꯅꯠꯆꯗꯦ꯫ ꯐꯔꯦ ꯃꯍꯥꯁꯣꯏ, ꯑꯩꯒꯤ ꯏꯆꯥꯅ ꯑꯣꯏꯔꯤꯕ ꯃꯥꯒꯤ ꯐꯤꯕꯝ ꯑꯁꯤꯒꯤ ꯃꯔꯝꯗ ꯁꯝꯂꯞꯅ ꯂꯤꯖꯒꯦ, ꯇꯥꯕꯤꯌꯨ ꯃꯍꯥꯁꯣꯏ꯫ ꯑꯦ, ꯁꯨꯗ꯭ꯔꯔꯥꯖ, ꯀꯔꯤ ꯋꯥꯅꯣ ꯇꯥꯛꯄꯤꯔꯤꯕꯗꯨꯕꯣ? ꯑꯗꯨꯛ ꯂꯨꯕ ꯋꯥꯐꯝ ꯑꯗꯨꯕꯨ ꯁꯝꯂꯞꯅ ꯇꯥꯛꯄꯤꯕ ꯌꯥꯕ꯭ꯔꯥ? ꯃꯔꯤꯛ ꯆꯨꯝꯅ ꯀꯣꯏꯅ ꯐꯖꯅ ꯂꯤꯕꯤꯒꯗꯕꯅꯤ꯫ ꯇꯥꯛꯄꯤꯌꯨ, ꯇꯥꯛꯄꯤꯌꯨ꯫ ꯀꯔꯝꯅ ꯁꯨꯗ꯭ꯔꯔꯥꯖꯒꯤ ꯅꯆꯥꯗꯨꯅ ꯑꯗꯨꯝꯅ ꯁꯔꯨ ꯁꯌꯥꯡ ꯌꯥꯎꯗꯕ ꯃꯤꯑꯣꯏ ꯁꯨꯗꯕ ꯑꯉꯥꯡ ꯑꯣꯏꯈ꯭ꯔꯤꯕꯅꯣ? ꯀꯔꯝꯅ ꯄꯥꯟꯗꯧꯒꯤ ꯚꯤꯝ ꯍꯥꯏꯕꯗꯨ ꯎꯅꯍꯧꯗꯕ ꯇꯥꯔꯦꯗꯅ꯫ ꯁꯣꯏꯗꯅ ꯇꯣꯛꯂꯅꯤꯁꯦ ꯑꯩꯁꯦ꯫ ꯐꯔꯦ ꯃꯍꯥꯁꯣꯏ, ꯇꯥꯕꯤꯌꯨ, ꯑꯩ ꯂꯤꯖꯔꯒꯦ꯫ ꯂꯤꯌꯨ, ꯂꯤꯌꯨ꯫ ꯑꯩꯒꯤ ꯏꯆꯥ ꯑꯁꯤꯅ ꯇꯥꯏꯕꯪꯄꯥꯟ ꯐꯥꯎꯔꯛꯇ꯭ꯔꯤꯉꯩ ꯅꯣꯡꯃ ꯐꯤꯕꯝ ꯃꯨꯔꯇꯤ ꯁꯨꯗꯕ ꯑꯁꯇꯕꯀ꯭ꯔ ꯃꯨꯅꯤꯅ ꯒꯪꯒꯥ ꯁ꯭ꯅꯥꯟ ꯀꯥꯔꯛꯄꯗ ꯆꯠꯄ ꯉꯝꯗ꯭ꯔꯗꯨꯅ ꯈꯨꯎꯅ ꯁꯧꯔ ꯁꯧꯔꯒ ꯍꯟꯖꯤꯟ ꯍꯟꯖꯤꯟ ꯇꯨꯁꯤꯟꯕꯗꯨꯗ, ꯃꯗꯨ ꯎꯕꯗ ꯑꯩꯒꯤ ꯃꯍꯥꯔꯥꯅꯤ ꯚꯔꯃꯔꯤꯅ ꯅꯣꯛꯅꯤꯡꯃꯟꯈ꯭ꯔꯗꯨꯅ ꯍꯦꯛ ꯅꯣꯛꯊꯣꯛꯈ꯭ꯔꯦ꯫ ꯃꯗꯨꯗ ꯃꯨꯅꯤꯅ ꯁꯥꯎꯗꯨꯅ "ꯃꯤꯑꯣꯏ ꯁꯨꯗꯕ ꯅꯆꯥ ꯑꯃ ꯐꯪꯉꯨ" ꯍꯥꯏꯅ ꯁꯥꯞ ꯇꯧꯔꯝꯃꯤ꯫ ꯃꯨꯅꯤꯒꯤ ꯁꯥꯞꯇꯒꯤ ꯏꯆꯥꯒꯤ ꯐꯤꯕꯝ ꯑꯁꯤ ꯌꯧꯔꯛꯄꯅꯤꯅꯦ ꯃꯍꯥꯁꯣꯏ꯫ ꯑꯗꯨꯒ ꯍꯧꯖꯤꯛ ꯁꯨꯗ꯭ꯔꯔꯥꯖꯅ ꯄꯥꯟꯗꯧꯒꯤ ꯚꯤꯝ ꯊꯤꯕꯤꯔꯛꯄꯒꯤ ꯃꯔꯝꯅ ꯀꯔꯤꯒꯤ? ꯐꯅꯕꯨ ꯅꯨꯡꯉꯥꯏꯔꯤꯅꯦ, ꯋꯥꯔꯤ ꯃꯈꯥ ꯇꯥꯕꯤꯌꯨ ꯃꯍꯥꯔꯥꯖ꯫ ꯄꯟꯗꯤꯠꯁꯤꯡꯅ ꯇꯥꯛꯄꯤꯔꯛꯄ ꯃꯇꯨꯡ ꯏꯟꯅ ꯑꯁꯇꯕꯀꯔ ꯃꯨꯅꯤꯒꯤ ꯃꯐꯝꯗ ꯆꯠꯂꯒ ꯑꯩꯅ ꯏꯆꯥꯒꯤ ꯁꯥꯄꯟꯊꯣꯛ ꯅꯤꯖꯔꯨꯕꯗ, ꯄꯥꯟꯗꯧꯈꯨꯏ ꯚꯤꯝ ꯍꯥꯏꯕꯗꯨꯒꯤ ꯃꯅꯥꯏ ꯑꯣꯏꯍꯜꯂꯨ, ꯅꯪꯒꯤ ꯅꯆꯥꯒꯤ ꯗꯁꯥ ꯀꯣꯛꯀꯅꯤ ꯍꯥꯏꯅ ꯇꯥꯛꯄꯤꯔꯛꯄꯗꯒꯤ ꯄꯥꯟꯗꯧꯈꯨꯏ ꯚꯤꯝꯒꯤ ꯃꯐꯝꯗ ꯏꯆꯥꯁꯦ ꯀꯠꯆꯒꯦ ꯂꯥꯛꯄꯅꯤ ꯃꯍꯥꯔꯥꯖ꯫ ꯑꯦ, ꯀꯗꯥꯏꯗꯒꯤ, ꯀꯗꯥꯏꯗꯒꯤ? ꯁꯣꯏꯔꯦ, ꯁꯣꯏꯔꯦ꯫ ꯚꯤꯝ ꯍꯥꯏꯕꯗꯨꯒꯤ ꯃꯅꯥꯛꯇ ꯅꯪꯒꯤ ꯅꯆꯥ ꯑꯁꯤ ꯄꯨꯁꯤꯜꯂꯨꯔꯕꯗꯤ ꯁꯨꯗ꯭ꯔꯔꯥꯖ ꯆꯩ ꯆꯥꯕ ꯁꯣꯏꯔꯣꯏ꯫ ꯀꯔꯤꯒꯤꯅꯣ ꯃꯍꯥꯁꯣꯏ? ꯏꯆꯥꯕꯨ ꯃꯅꯥꯏ ꯑꯣꯏꯕꯤꯌꯨ ꯍꯥꯏꯅ ꯀꯠꯆꯔꯒ ꯑꯩꯅ ꯆꯩ ꯆꯥꯒꯗꯧꯔꯤꯁꯤ ꯀꯔꯤꯒꯤꯅꯣ? ꯁꯨꯗ꯭ꯔꯔꯥꯖꯗꯤ ꯇꯥꯕꯤꯗ꯭ꯔꯤꯕꯣ ꯑꯩꯅ? ꯂꯩꯕꯥꯛ ꯑꯁꯤꯗ ꯚꯤꯝꯅ ꯑꯁꯤꯒꯨꯝꯕ ꯑꯉꯥꯡ ꯃꯤꯑꯣꯏ ꯁꯨꯗꯕꯁꯤ ꯊꯤꯔ ꯊꯤꯔꯒ ꯑꯁꯨꯝꯅ ꯃꯆꯥꯅ ꯃꯤꯑꯣꯏ ꯁꯨꯗꯅ ꯖꯟꯃ ꯑꯣꯏꯕꯁꯤ ꯃꯄꯥ ꯃꯃꯥꯒꯤ ꯗꯣꯁꯅꯅꯤ ꯍꯥꯏꯗꯨꯅ ꯃꯄꯥ ꯃꯃꯥ ꯑꯗꯨ ꯄꯪꯌꯩꯗ ꯌꯩꯕꯖꯥꯠꯅꯤ꯫ ꯀꯔꯤꯒꯨꯝꯕ ꯁꯨꯗ꯭ꯔꯔꯥꯖꯅ ꯅꯆꯥꯁꯤ ꯚꯤꯝꯒꯤ ꯃꯅꯥꯛꯇ ꯄꯨꯁꯤꯜꯂꯨꯔꯕꯗꯤ ꯁꯣꯏꯗ꯭ꯔꯦ ꯁꯨꯗ꯭ꯔꯔꯥꯖ ꯆꯩ ꯆꯥꯕ꯫ ꯑꯗꯨꯅ ꯅꯪꯒꯤ ꯅꯆꯥꯁꯤꯁꯨ ꯚꯤꯝꯅ ꯇꯥꯞ ꯄꯥꯏꯗꯨꯅ ꯂꯪꯈꯤꯕꯗ ꯁꯃꯨꯗ꯭ꯔ ꯋꯥꯡꯃ ꯌꯧꯈ꯭ꯔꯅꯤ꯫ ꯆꯪꯕꯤꯔꯨꯅꯨ, ꯆꯪꯕꯤꯔꯨꯅꯨ, ꯚꯤꯝꯒꯤ ꯃꯅꯥꯛꯇ ꯆꯪꯕꯤꯔꯨꯅꯨꯀꯣ꯫ ꯑꯁꯤꯒꯨꯝꯕ ꯃꯤꯑꯣꯏ ꯁꯨꯗꯕ ꯅꯆꯥ ꯑꯁꯤꯒꯨꯝꯕꯁꯦ ꯎꯕ ꯌꯥꯕ ꯚꯤꯝ ꯅꯠꯇꯦ꯫ ꯑꯩ, ꯅꯪꯒꯤ ꯅꯆꯥ ꯑꯗꯨꯗꯤ ꯐꯅꯕꯨ ꯅꯨꯡꯁꯤꯅ ꯎꯔꯤꯅꯦ꯫ ꯃꯃꯤꯡꯕꯨ ꯀꯔꯤ ꯀꯧꯒꯦ? ꯃꯍꯥꯁꯣꯏ, ꯑꯩꯒꯤ ꯏꯆꯥꯒꯤ ꯃꯤꯡꯁꯦ ꯄꯤꯁꯛ ꯄꯤꯛꯏ ꯍꯥꯏꯗꯨꯅ ꯄꯤꯁꯣꯛ ꯀꯧꯏ, ꯃꯍꯥꯁꯣꯏ꯫ ꯐꯤꯕꯝ ꯑꯗꯨꯒ ꯃꯤꯡꯗ ꯑꯗꯨꯒ ꯁꯛꯇꯥꯒ ꯑꯣꯟꯊꯣꯛꯅꯕꯨ ꯆꯥꯟꯅꯈ꯭ꯔꯦꯅꯦ꯫ ꯄꯤꯁꯣꯛ ꯍꯥꯏꯕ꯫ ꯃꯍꯥꯁꯣꯏ꯫ ꯍꯩ, ꯍꯩ! ꯑꯩ, ꯄꯥꯟꯗꯣꯞꯀꯤ ꯚꯤꯝ꯫ ꯏꯌꯥ꯫ ꯑꯩ ꯉꯁꯥꯏꯅ ꯅꯪꯁꯦ ꯄꯥꯟꯗꯨ ꯅꯟꯗꯣꯟ ꯚꯤꯝꯗꯨꯅꯤ ꯍꯥꯏꯕ ꯈꯪꯂꯕꯅꯤ꯫ ꯍꯥꯏꯌꯨ, ꯅꯪ ꯑꯩꯕꯨ ꯅꯪꯒꯤ ꯅꯅꯥꯏ ꯑꯣꯏꯅ ꯂꯧꯁꯤꯟꯒꯗ꯭ꯔꯥ ꯂꯧꯁꯤꯜꯂꯣꯏꯗ꯭ꯔꯥ? ꯍꯩ꯫ ꯀꯔꯤꯅꯣ? ꯑꯁꯨꯛ ꯀꯨꯏꯔꯤꯕ ꯃꯇꯝ ꯑꯁꯦ ꯋꯥ ꯃꯆꯦꯠ ꯑꯃꯠꯇ ꯉꯥꯡꯕ ꯉꯝꯗ꯭ꯔꯕ, ꯊꯣꯛꯇ꯭ꯔꯕ ꯐꯤꯕꯝ ꯁꯣꯏꯗꯨꯅ ꯂꯩꯔꯛꯂꯕ ꯏꯆꯥꯅ ꯈꯪꯍꯧꯗꯅ ꯑꯩꯒꯤ ꯅꯪꯒꯟꯗꯒꯤ ꯆꯣꯡꯊꯔꯛꯇꯨꯅ ꯂꯦꯞꯂꯒ ꯚꯤꯝ ꯍꯥꯏꯅ ꯀꯧꯔꯒ ꯅꯨꯄꯥ ꯑꯁꯤꯒ ꯁꯤꯡꯅꯔꯕ꯫ ꯁꯣꯏꯔꯔꯣꯏ꯫ ꯑꯁꯇꯕꯀ꯭ꯔ ꯃꯨꯅꯤꯒꯤ ꯁꯥꯄꯟꯊꯣꯛ ꯄ꯭ꯔꯁꯤꯙ ꯑꯣꯏꯔꯦ, ꯄ꯭ꯔꯁꯤꯙ ꯑꯣꯏꯔꯦ꯫ ꯍꯥꯏꯌꯨ, ꯅꯪꯅ ꯑꯩꯕꯨ ꯅꯅꯥꯏ ꯑꯣꯏꯅ ꯂꯧꯁꯤꯜꯂꯣꯏ ꯍꯥꯏꯔꯕꯗꯤ ꯅꯪꯒ ꯑꯩꯒ ꯂꯝꯕꯥ ꯇꯧꯅꯕ ꯇꯥꯔꯦ꯫ ꯌꯥ, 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 ꯌꯥ꯫ ꯅꯪꯅ ꯉꯝꯂꯒ ꯚꯤꯝ ꯅꯪꯒꯤ ꯅꯈꯨꯠꯇ ꯄꯤꯊꯣꯛ ꯑꯩꯒꯤ ꯄ꯭ꯔꯥꯟ ꯊꯥꯒꯦ꯫ ꯑꯩꯅ ꯉꯝꯂꯒ ꯚꯤꯝ ꯅꯪꯒꯤ ꯅꯅꯥꯏ ꯅꯝꯗꯅ ꯑꯣꯏꯒꯦ꯫ ꯂꯥꯎ, ꯅꯪ ꯂꯝꯕꯥ ꯇꯧꯔꯁꯤ꯫ ꯃꯍꯥꯁꯣꯏ, ꯅꯍꯥꯛ ꯄꯥꯟꯗꯣꯞꯀꯤ ꯚꯤꯝ ꯍꯥꯏꯕꯗꯨꯔꯥ? ꯏꯆꯥꯅ ꯅꯍꯥꯛꯄꯨ ꯚꯤꯝ ꯍꯥꯏꯅ ꯀꯧꯔꯒ ꯍꯔꯦ, ꯍꯔꯦ꯫ ꯅꯪꯉꯣꯟꯗ ꯆꯣꯡꯊꯣꯛꯇꯨꯅ ꯁꯤꯡꯅꯔꯤꯕꯁꯤ ꯅꯍꯥꯛꯄꯨ ꯚꯤꯝ ꯍꯥꯏꯕꯗꯨꯔꯥ, ꯃꯍꯥꯁꯣꯏ? ꯃꯥꯅꯤ, ꯑꯩ ꯄꯥꯟꯗꯣꯞꯀꯤ ꯚꯤꯝ ꯍꯥꯏꯕꯗꯨꯅꯤ꯫ ꯃꯍꯥꯁꯣꯏ꯫ ꯑꯣ, ꯑꯗꯨꯗꯤ ꯄꯤꯄꯥꯛ ꯑꯩꯒꯤ ꯅꯤꯡꯕ ꯊꯨꯡꯖꯔꯦ꯫ ꯉꯁꯤꯗꯒꯤ ꯏꯆꯥ ꯄꯤꯁꯣꯛꯁꯦ ꯚꯤꯝ ꯅꯪꯒꯤ ꯅꯅꯥꯏ ꯑꯣꯏꯅ ꯀꯠꯆꯔꯒꯦ, ꯂꯥꯟꯅꯗꯅ ꯂꯧꯁꯤꯟꯕꯤꯌꯨꯀꯣ꯫ ꯀꯔꯤ ꯍꯥꯏꯕ? ꯃꯥꯕꯨ ꯑꯩꯒꯤ ꯏꯅꯥꯏ ꯑꯣꯏꯌꯨ ꯍꯥꯏꯕ? ꯁꯨꯗ꯭ꯔꯔꯥꯖ, ꯑꯩ ꯅꯪꯒꯤ ꯅꯆꯥꯁꯦ ꯃꯤꯅꯥꯏ ꯐꯥꯎꯕ ꯑꯣꯏꯅꯤꯡꯗꯦ꯫ ꯄꯤꯁꯛ ꯄꯤꯛꯄ ꯈꯨꯃꯨꯛꯇ ꯋꯥꯡꯕ ꯃꯥꯅꯁꯨ ꯚꯤꯝ ꯑꯩꯕꯨ ꯂꯝꯕꯥ ꯇꯧꯁꯤꯒ ꯍꯥꯏꯗꯅ ꯆꯣꯡꯊꯣꯛꯆꯔꯛꯄ ꯁꯥꯏ꯫ ꯉꯁꯥꯏ ꯃꯈꯩꯗꯤ ꯚꯤꯝ ꯑꯩꯅ ꯉꯥꯡꯕ ꯇꯥꯒꯗꯧꯕꯒꯤ ꯃꯄꯥꯒꯤ ꯃꯅꯪꯒꯟ ꯑꯁꯤꯗ ꯃꯌꯥ ꯍꯩꯕ ꯃꯤꯒꯨꯝ ꯊꯨꯞꯆꯤꯟꯗꯨꯅ ꯂꯩꯔꯒ ꯚꯤꯝ ꯑꯩꯒ ꯂꯝꯕꯥ ꯇꯧꯁꯤ ꯆꯣꯡꯊꯣꯔꯛꯄ ꯁꯥꯏꯅꯦꯁꯦ꯫ ꯈꯪꯒꯅꯤꯗꯅ꯫ ꯑꯩ, ꯄꯤꯁꯣꯛ, ꯏꯅꯥꯏ ꯑꯣꯏꯒꯦ ꯅꯤꯡꯂꯒ ꯆꯪꯖꯒꯦꯗꯤ ꯍꯥꯏꯗ꯭ꯔꯗꯅ ꯚꯤꯝ ꯑꯩꯕꯨ ꯁꯤꯡꯅꯕ ꯈꯪꯒꯅꯤ꯫ ꯉꯁꯤꯗꯤ ꯚꯤꯝ ꯑꯩꯉꯣꯟꯗ ꯁꯤꯡꯅꯕꯒꯤ ꯅꯈꯧꯔꯤ ꯆꯔꯝ ꯑꯗꯨ ꯃꯦꯜꯂꯒ ꯅꯪꯒꯤ ꯄ꯭ꯔꯥꯟ ꯂꯧꯔꯒꯦ ꯈꯪꯒꯅꯤ꯫ ꯍꯩ, ꯚꯤꯝ ꯍꯥꯏꯕ꯫ ꯌꯥ꯫ ꯑꯩꯗꯤ ꯆꯪꯖꯔꯒ ꯅꯅꯥꯏ ꯑꯣꯏꯒꯗꯕ ꯄꯤꯁꯣꯛ ꯅꯠꯇꯦ ꯈꯪꯉꯨ꯫ ꯑꯩꯕꯨ ꯅꯪꯒꯤ ꯅꯅꯥꯏ ꯑꯣꯏꯍꯜꯂꯨ ꯍꯥꯏꯔꯕꯁꯨ ꯑꯩꯗꯤ ꯅꯝꯗꯨꯅ ꯑꯣꯏꯒꯅꯤ꯫ ꯑꯩꯅ ꯉꯝꯂꯦ ꯅꯅꯥꯏ ꯑꯣꯏꯒꯦ, ꯅꯪꯅ ꯉꯝꯂꯦ ꯑꯩꯒꯤ ꯄ꯭ꯔꯥꯟ ꯂꯧ꯫ ꯌꯥ, ꯑꯆꯥ, ꯄꯤꯛꯇ꯭ꯔꯨ ꯄꯤꯛꯄ ꯃꯥꯒꯨꯝꯕꯅꯁꯨ ꯃꯈꯧꯔꯤ ꯑꯁꯤ ꯈꯨꯄꯤꯒ ꯈꯨꯗꯣꯝꯕꯤ ꯑꯁꯤꯒꯅ ꯃꯦꯠꯂꯒ ꯄ꯭ꯔꯥꯟ ꯃꯥꯡꯒꯅꯤ ꯈꯪꯗꯕ ꯁꯥꯏ꯫ ꯈꯪꯗꯦꯔꯥ? ꯍꯦ! ꯍꯦ! ꯈꯪꯉꯦ꯫ ꯍꯦ! ꯀꯔꯤꯅꯣꯅꯦ? ꯃꯕꯨꯛ ꯑꯆꯧꯕꯁꯤ ꯅꯞꯂꯒ ꯈꯣꯏꯗꯧ ꯌꯥꯔꯦ ꯍꯥꯏꯕ ꯐꯥꯎꯕ ꯂꯩꯕꯥꯛ ꯑꯃꯨꯛꯇꯪ ꯑꯣꯜꯂꯒ ꯇꯥꯍꯧꯕ꯭ꯔꯥ ꯌꯦꯡꯒꯦ꯫ ꯃꯤ ꯅꯠꯇꯕ ꯖꯥꯠꯂꯅꯦ? ꯅꯞꯈꯤꯕꯗ ꯆꯥꯅ ꯃꯩꯗ ꯁꯧꯔꯤꯕꯗꯨꯝ ꯇꯧꯔꯤꯁꯤꯕꯨ꯫ ꯀꯔꯝꯅ, ꯀꯔꯝꯅ ꯚꯤꯝ ꯑꯩꯒꯤ ꯒꯇꯤ ꯂꯩꯔꯤꯕꯅꯤꯅ? ꯋꯥꯕꯅꯁꯨ, ꯋꯥꯕꯅꯁꯨ ꯐꯒꯗꯧꯔꯦ꯫ ꯃꯥꯗꯤ ꯑꯩꯒꯤ ꯄꯨꯛꯁꯤꯗ ꯅꯞꯄꯅꯤꯅ ꯏꯋꯥ ꯋꯥꯕ ꯃꯥꯟꯗꯦ꯫ ꯃꯥꯒ ꯁꯨꯝ ꯃꯥꯟꯅꯔꯕꯗꯤ ꯑꯩꯒꯤ ꯄ꯭ꯔꯥꯟ ꯃꯥꯡꯕ ꯇꯥꯔꯦ꯫ ꯑꯁ, ꯍꯦ, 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 ꯄꯤꯁꯣꯛ! ꯍꯦ, ꯄꯤꯁꯣꯛ! ꯏꯕꯥꯅꯤ ꯅꯝꯅꯕꯁꯦ ꯇꯣꯛꯊꯣꯛꯑꯁꯤ ꯍꯥꯏꯔꯤꯕꯣ? ꯅꯪꯅ ꯉꯝꯕ ꯁꯛꯆꯔꯣ꯫ ꯏꯕꯥꯅꯤ ꯅꯝꯅꯕꯁꯤ ꯇꯣꯛꯑꯁꯤ꯫ ꯑꯗꯨꯗꯤ ꯑꯩꯕꯨ ꯅꯪꯒꯤ ꯅꯅꯥꯏ ꯑꯣꯏꯍꯜꯂꯒꯦꯔꯥ? ꯑꯣꯏꯍꯜꯂꯒꯦ ꯏꯕꯣ, ꯑꯣꯏꯍꯜꯂꯒꯦ꯫ ꯉꯁꯤꯗꯒꯤ ꯚꯤꯝ ꯑꯩꯒꯤ ꯏꯅꯥꯏ ꯑꯣꯏꯖꯔꯣ ꯍꯦ ꯏꯕꯣ ꯅꯪ꯫ ꯐꯔꯦ, ꯑꯗꯨꯗꯤ ꯊꯥꯗꯣꯛꯂꯒꯦ꯫ ꯄꯥꯟꯗꯨ ꯅꯟꯗꯣ, ꯅꯅꯥꯏ ꯄꯤꯁꯣꯛꯅ ꯚꯛꯇꯤ ꯀꯠꯆꯔꯤ꯫ ꯅꯅꯥꯏꯒꯤ ꯑꯄꯔꯥꯙ ꯂꯧꯕꯤꯒꯅꯨ꯫ ꯃꯪꯒꯣꯜ ꯑꯣꯏꯌꯨ ꯏꯕꯣ, ꯃꯪꯒꯣꯜ ꯑꯣꯏꯌꯨ꯫ ꯄꯤꯁꯣꯛ, ꯅꯪ ꯃꯪꯒꯣꯜ ꯑꯣꯏꯌꯨꯀꯣ꯫ ꯄꯥꯟꯗꯨꯔꯪꯒ꯫ ꯉꯁꯤꯗꯒꯤ ꯅꯪ ꯑꯁꯦ ꯚꯤꯝ ꯑꯩꯒꯤ ꯑꯆꯥꯟꯕ ꯏꯅꯥꯏ ꯑꯣꯏꯔꯕꯅꯤ꯫ ꯄꯥꯟꯗꯨꯔꯪꯒ꯫ ꯁꯨꯗ꯭ꯔꯔꯥꯖ, ꯋꯥꯔꯧꯕꯤꯕ ꯌꯥꯗꯦ꯫ ꯅꯆꯥ ꯄꯤꯁꯣꯛ ꯑꯁꯦ ꯚꯤꯝ ꯑꯩꯒꯤ ꯏꯅꯥꯏ ꯑꯣꯏꯔꯕꯅꯤ꯫ ꯅꯨꯡꯉꯥꯏꯖꯔꯦ꯫ ꯑꯩꯒꯤ ꯏꯅꯥꯏ ꯑꯣꯏꯔꯒꯗꯧꯔꯤꯕꯅꯤꯅ ꯃꯥꯒꯤ ꯃꯄꯥꯡꯒꯜ ꯃꯔꯧꯁꯤꯡ ꯑꯁꯤ ꯆꯥꯡ ꯑꯗꯨꯛ ꯌꯦꯡꯗꯅ ꯌꯦꯡꯊꯣꯛꯄꯅꯤ꯫ ꯑꯆꯨꯝꯕꯅꯤ꯫ ꯍꯧꯖꯤꯛꯇꯤ ꯑꯩ ꯈꯪꯂꯦ꯫ ꯅꯪꯒꯤ ꯅꯆꯥꯁꯦ ꯚꯤꯝ ꯑꯩꯒꯤ ꯏꯅꯥꯏꯃꯛ ꯑꯣꯏꯒꯗꯕ ꯃꯤꯇꯥꯗꯨ ꯊꯣꯛꯏ꯫ ꯄꯥꯟꯗꯨꯔꯪꯒ꯫ ꯍꯦ ꯀ꯭ꯔꯤꯁꯅ ꯁꯈꯥ, ꯄꯤꯄꯥꯒꯤ ꯅꯤꯡꯕ ꯊꯨꯡꯖꯔꯦ꯫ ꯉꯁꯤꯗꯒꯤ ꯑꯩꯒꯤ ꯏꯆꯥ ꯄꯤꯁꯣꯛꯁꯦ ꯀꯠꯆꯔꯕꯅꯤ ꯅꯐꯝꯗ꯫ ꯏꯄꯥꯒꯤ ꯏꯕꯨꯡꯉꯣ, ꯉꯁꯤꯗꯒꯤ ꯏꯆꯥꯒꯤ ꯗꯁꯥ ꯀꯣꯛꯂꯦ꯫ ꯏꯆꯥꯒꯤ ꯅꯇꯧ ꯌꯦꯡꯕꯗ ꯏꯄꯥꯒꯤ ꯄ꯭ꯔꯥꯟ ꯄꯨꯕ ꯉꯝꯂꯝꯗꯕꯅꯤ꯫ ꯍꯧꯖꯤꯛꯇꯤ ꯀ꯭ꯔꯤꯁꯅ ꯁꯈꯥ ꯚꯤꯝꯒꯤ ꯗꯌꯥꯅ ꯏꯆꯥꯒꯤ ꯁꯛꯐꯝ ꯌꯦꯡꯕ ꯅꯨꯡꯉꯥꯏꯖꯔꯦ꯫ ꯄꯥꯕꯨꯡ ꯃꯍꯥꯔꯥꯖ꯫ ꯉꯁꯤꯗꯒꯤ ꯄꯥꯟꯗꯨ ꯅꯟꯗꯣꯟ ꯚꯤꯝꯒꯤ ꯑꯆꯥꯟꯕ ꯃꯅꯥꯏ ꯑꯣꯏꯗꯨꯅ ꯀ꯭ꯔꯤꯁꯅ ꯂꯤꯂꯥ ꯌꯥꯎꯔꯛꯈꯣꯀꯣ ꯏꯄꯥꯒꯤ ꯏꯕꯨꯡꯉꯣ꯫ ꯏꯄꯥꯗꯤ ꯍꯜꯂꯒꯦꯀꯣ ꯏꯄꯥꯒꯤ ꯏꯕꯨꯡꯉꯣ꯫ ꯏꯄꯥ ꯍꯜꯂꯒꯦꯀꯣ ꯏꯄꯥꯒꯤ ꯏꯕꯨꯡꯉꯣ꯫ ꯄꯥꯕꯨꯡ꯫ ꯁꯨꯗ꯭ꯔꯔꯥꯖ, ꯁꯨꯗ꯭ꯔꯔꯥꯖ ꯄꯤꯄꯥ꯫ ꯇꯥꯛꯄꯤꯌꯨ꯫ ꯉꯁꯤꯗꯒꯤ ꯅꯪꯒꯤ ꯅꯆꯥ ꯄꯤꯁꯣꯛ ꯚꯤꯝ ꯑꯩꯒꯤ ꯁꯥꯔꯊꯤ ꯑꯣꯏꯅ ꯍꯥꯞꯂꯒꯅꯤ꯫ ꯇꯥꯕꯤꯌꯨ ꯂꯩꯕꯥꯛ ꯄ꯭ꯔꯖꯥ ꯄꯨꯝꯅꯃꯛ, ꯁꯨꯗ꯭ꯔꯔꯥꯖ ꯄꯤꯄꯥꯒꯤ ꯃꯆꯥꯅꯨꯄꯥ ꯄꯤꯁꯣꯛ ꯉꯁꯤꯗꯒꯤ ꯚꯤꯝ ꯑꯩꯒꯤ ꯁꯥꯔꯊꯤ ꯑꯣꯏꯔꯕꯅꯤ꯫ ꯅꯨꯡꯉꯥꯏꯔꯦ꯫ ꯏꯄꯥ ꯏꯕꯨꯡꯉꯣ, ꯅꯆꯥꯅ ꯈꯨꯔꯨꯝꯖꯔꯤ꯫ ꯏꯄꯥꯒꯤ ꯏꯕꯨꯡꯉꯣ꯫ ꯂꯦꯡꯕꯤꯔꯣ ꯄꯥꯕꯨꯡ꯫ ꯅꯆꯥꯗꯤ ꯄꯥꯟꯗꯨ ꯅꯟꯗꯣꯟ ꯚꯤꯝꯒꯤ ꯊꯧꯒꯜ ꯇꯧꯗꯨꯅ ꯂꯩꯖꯍꯧꯔꯒꯦ꯫ ꯏꯄꯥꯒꯤ ꯏꯕꯨꯡꯉꯣ ꯄꯤꯁꯣꯛ, ꯃꯪꯒꯣꯜ ꯑꯣꯏꯔꯣ꯫ ꯏꯄꯥꯁꯨ ꯍꯟꯈ꯭ꯔꯒꯦ꯫ ꯏꯄꯥ ꯌꯧꯔꯒꯦꯀꯣ ꯏꯄꯥꯒꯤ ꯏꯕꯨꯡꯉꯣ ꯄꯤꯁꯣꯛ꯫ ꯄꯥꯕꯨꯡ ꯃꯍꯥꯔꯥꯖ꯫ ꯂꯥꯎ, ꯂꯥꯎ ꯄꯤꯁꯣꯛ, ꯑꯩꯈꯣꯏꯁꯨ ꯒꯪꯒꯥ ꯁ꯭ꯅꯥꯟ ꯇꯧꯔꯨꯔꯁꯤ ꯂꯥꯎ꯫ ꯂꯥꯛꯆꯔꯦ ꯄꯥꯟꯗꯨ ꯅꯟꯗꯣꯟ꯫ ꯑꯃ, ꯑꯅꯤ, ꯑꯍꯨꯝ, ꯃꯔꯤ, ꯑꯃ, ꯑꯅꯤ, ꯑꯍꯨꯝ, ꯃꯔꯤ, ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯟ꯫ ꯖꯩ ꯀ꯭ꯔꯤꯁꯅ꯫ ꯑꯁꯤꯅ ꯆꯀ꯭ꯔꯕꯥꯛ ꯌꯥꯔꯦ꯫ ꯗꯟꯗꯕꯣꯠ ꯕꯩꯊꯣꯛ ꯑꯃꯨꯛ ꯇꯧ꯫ ꯍꯩ, ꯌꯥ, ꯍꯩ, ꯌꯥ, ꯍꯩ, ꯌꯥ, ꯍꯩ, ꯌꯥ, ꯍꯩ, ꯌꯥ, ꯍꯩ, ꯌꯥ꯫ ꯍꯩ, ꯁꯨꯗ꯭ꯔ ꯃꯆꯥ ꯃꯤꯅꯥꯏ ꯕꯤꯁꯣꯛ꯫ ꯆꯨꯝꯅ ꯕꯤꯁꯣꯛ ꯍꯥꯏꯔꯒ ꯂꯣꯏꯔꯦ꯫ ꯁꯨꯗ꯭ꯔ ꯃꯆꯥ ꯍꯥꯏꯕꯒꯤ ꯀꯔꯤ ꯀꯥꯟꯅꯔꯤꯕꯒꯦ? ꯑꯌꯨꯛ ꯉꯟꯇꯥ ꯁ꯭ꯅꯥꯟ ꯂꯣꯏꯔꯒ ꯒꯗꯥꯕꯥ ꯄꯨꯝꯅꯃꯛ ꯑꯧꯔꯥꯏꯕ ꯂꯣꯏꯔꯦ꯫ ꯗꯟꯗꯕꯣꯠ ꯕꯩꯊꯣꯛꯇ ꯇꯧꯕꯗ ꯃꯁꯤꯡ ꯊꯤꯕꯗ ꯋꯥꯔꯦ꯫ ꯑꯁꯤ ꯄꯨꯝꯅꯃꯛ ꯑꯁꯤ ꯅꯃꯤꯠ ꯑꯗꯨꯅ ꯎꯔꯕ ꯅꯠꯇ꯭ꯔꯣ ꯅꯪ? ꯎꯖꯩ, ꯎꯖꯩ, ꯎꯖꯩ꯫ ꯎꯔꯕꯗꯤ ꯀꯩꯗꯧꯔꯤ? ꯍꯥ? ꯁꯔꯨ ꯌꯥꯎꯗꯅ ꯄꯣꯛꯄ ꯅꯪ ꯆꯩ ꯆꯥꯗ꯭ꯔꯤꯉꯩꯗ ꯄꯔꯞ ꯂꯧꯔꯨꯁꯜꯂꯨ꯫ ꯅꯌꯥꯝꯕ ꯏꯕꯨꯡꯉꯣꯅ ꯕ꯭ꯔꯥꯍꯃꯣꯟ ꯃꯌꯥꯝ ꯄꯤꯖꯕꯒꯤ ꯃꯇꯝ ꯌꯧꯗ꯭ꯔꯤ꯫ ꯕ꯭ꯔꯥꯍꯃꯣꯟ ꯃꯌꯥꯝ ꯄꯤꯖꯕ ꯍꯦꯛ ꯂꯣꯏꯕꯒ ꯑꯉꯧꯕ ꯄꯦ ꯈꯥꯟꯗꯅ ꯄꯨꯖꯥꯔꯤ 10ꯅ ꯅꯨꯡꯇꯤꯒꯤ ꯄꯨꯔꯛꯏꯃꯛꯇꯗ ꯆꯥꯛ ꯌꯥꯝ ꯆꯥꯕ꯫ ꯏꯌꯥ, ꯀꯔꯤ ꯃꯤꯅꯥꯏ ꯃꯆꯥ ꯅꯪ ꯒꯗꯥꯁꯤꯅ ꯊꯣꯝꯗꯠꯇꯨꯅ ꯍꯥꯠꯂꯒꯦꯗꯣ ꯅꯪ꯫ ꯆꯥꯛ ꯌꯥꯝ ꯆꯥꯕ ꯅꯝꯕ ꯏꯌꯥ, ꯏꯌꯥ, ꯌꯥꯎꯕ ꯍꯧꯅꯗꯦ ꯍꯥꯏꯗꯅ ꯃꯟꯇ꯭ꯔꯤ ꯑꯣꯏꯍꯟꯗꯕꯁꯤ ꯅꯨꯡꯉꯥꯏꯈ꯭ꯔꯦꯗ꯫ ꯏꯌꯥ, ꯀꯌꯥꯗꯅꯣꯅꯦ? ꯑꯩꯁꯨ ꯁꯨꯗ꯭ꯔ ꯅꯒꯔꯒꯤ ꯅꯤꯡꯊꯧ ꯃꯆꯥ ꯃꯤꯅꯥꯏ ꯑꯣꯏꯒꯦꯗꯅ ꯅꯝꯗꯨꯅ ꯑꯣꯏꯔꯤꯕꯁꯤꯅꯤ꯫ ꯁꯨꯗ꯭ꯔ ꯅꯒꯔꯒꯤ ꯐꯗꯤ ꯐꯔꯥ ꯁꯔꯨ ꯌꯥꯎꯗꯕ ꯅꯕꯨꯡꯉꯣ ꯑꯩ ꯎꯖꯕꯗꯒꯤ ꯃꯤꯑꯣꯏ ꯁꯨꯖꯕ ꯅꯠꯇ꯭ꯔ ꯅꯪ? ꯕꯤꯁꯣꯛ ꯑꯩꯕꯨꯁꯨ ꯁꯛ ꯈꯪꯂꯕ ꯅꯠꯇ꯭ꯔꯅꯦ, ꯄꯥꯟꯗꯨ ꯅꯟꯗꯣꯟ? ꯏꯌꯥ, ꯄꯥꯟꯗꯨ ꯅꯟꯗꯣꯟꯒ ꯍꯥꯏꯖꯕ ꯁꯥꯔꯗꯅ ꯆꯥꯛ ꯂꯥꯝꯕꯁꯤꯗ ꯀꯔꯦꯝꯅꯖꯅꯨ, ꯅꯊ꯭ꯋꯥꯏ ꯑꯗꯨ ꯃꯥꯡꯖꯅꯤ ꯍꯦ ꯕꯤꯁꯣꯛ꯫ ꯐꯔꯕꯁꯨ ꯐꯠꯇ꯭ꯔꯕꯁꯨ ꯂꯩꯕꯥꯛ ꯑꯃꯒꯤ ꯅꯤꯡꯊꯧ ꯃꯆꯥ ꯑꯩꯍꯥꯛꯅ ꯕ꯭ꯔꯥꯍꯃꯣꯟ ꯃꯌꯥꯝ ꯄꯤꯖꯕ ꯂꯣꯏꯗ꯭ꯔꯤꯉꯩꯗ ꯗꯟꯗꯕꯣꯠ ꯕꯩꯊꯣꯛꯀꯤ ꯆꯥꯛ ꯍꯥꯟꯅ ꯊꯤꯜꯂꯣ, ꯑꯩꯈꯣꯏꯒꯤ ꯃꯤꯗꯨ ꯂꯥꯝꯕꯅ ꯎꯄ꯭ꯔꯥꯛꯅ ꯍꯤꯞꯇꯨꯅ ꯂꯩꯍꯧꯔꯦ ꯍꯥꯏꯕꯁꯤ꯫ ꯏꯌꯦ, ꯏꯌꯦ꯫ ꯑꯉꯝ ꯑꯊꯧ ꯃꯌꯥꯝ ꯃꯃꯥꯡꯗꯨꯗ ꯑꯩꯅ ꯍꯥꯏꯔꯨꯔꯣ꯫ ꯑꯩ ꯍꯧꯅꯕ ꯈꯪꯗꯕ ꯇꯥꯔꯣꯏꯗ꯭ꯔꯣ? ꯅꯪꯒ ꯉꯥꯡꯅꯒꯗꯧꯕ ꯁꯔꯨꯛꯅꯦ, ꯑꯩ ꯄꯨꯖꯥꯔꯤꯁꯤꯡꯅ ꯆꯥꯛ ꯊꯤꯜꯂꯛꯇ꯭ꯔꯤꯉꯩꯗ ꯕꯣꯟꯗ ꯎꯍꯩ ꯊꯤꯔꯒ ꯆꯥꯖꯔꯨꯈꯤꯒꯦ꯫ ꯑꯁꯤꯕꯨ ꯋꯥꯅꯦ ꯑꯗꯨ ꯉꯥꯡꯂꯤꯅꯦ꯫ ꯈꯟꯗꯣꯄ꯭ꯔꯁꯊꯒꯤ ꯅꯤꯡꯊꯧ ꯙꯔꯃꯔꯥꯖꯒꯤ ꯃꯅꯥꯎ ꯏꯕꯨꯡꯉꯣ ꯚꯤꯝ ꯕꯣꯟꯗ ꯎꯍꯩ ꯊꯤꯔ ꯆꯥꯍꯧꯔꯦ ꯍꯥꯏꯅ ꯑꯎꯕꯅ ꯍꯥꯏꯅꯅꯤ꯫ ꯍꯥꯏꯅꯅꯤ ꯃꯤꯅꯥꯏ ꯑꯃ ꯂꯩꯕꯁꯨ ꯉꯥꯎꯔꯝꯃꯦꯅ꯫ ꯑꯉꯥꯎꯕꯒꯤ ꯃꯅꯥꯛꯇ ꯂꯩꯕꯗꯤ ꯑꯩ ꯆꯣꯞꯀꯗꯧꯔꯤ꯫ ꯁꯦꯜ ꯄꯤꯌꯣ, ꯑꯍꯥꯎꯕ ꯎꯍꯩ ꯉꯥꯛꯇ ꯀꯩꯊꯦꯜꯗꯒꯤ ꯒꯥꯔꯤꯗꯣ ꯍꯣꯟꯊꯔꯛꯀꯦ꯫ ꯑꯩꯗꯤ ꯀꯗꯥꯏꯗꯒꯤ ꯁꯅꯥ ꯂꯨꯄꯥ ꯁꯦꯟ ꯊꯨꯝ ꯂꯧꯔꯨꯗꯧꯔꯤꯕꯅꯣ? ꯍꯥ? ꯁꯦꯜ ꯂꯩꯅꯕ, ꯁꯅꯥ ꯂꯨꯄꯥ ꯋꯥꯠꯇꯅꯕ ꯑꯩꯅ ꯍꯥꯏꯕ ꯌꯥꯎꯋꯣ, ꯃꯟꯇ꯭ꯔꯤ ꯑꯣꯏꯌꯣ꯫ ꯌꯥ꯫ ꯀꯥꯟꯅꯗ꯭ꯔꯕ, ꯆꯠꯅꯗ꯭ꯔꯕ ꯕꯤꯗ꯭ꯌꯥ, ꯃꯜꯂ ꯖꯨꯙ ꯒꯗꯥ, ꯗꯟꯗꯕꯣꯠ ꯕꯩꯊꯣꯛꯀꯤ ꯊꯕꯛ ꯑꯁꯤ ꯂꯩꯕꯥꯛ ꯄꯨꯝꯅꯃꯛꯅ ꯊꯥꯗꯣꯛꯅꯈ꯭ꯔꯦ꯫ ꯑꯄꯪꯕꯒꯤ ꯊꯕꯛꯅꯦ꯫ ꯌꯥ, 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 ꯌꯥ꯫ ꯀꯥꯟꯅꯗꯦ ꯏꯕꯨꯡꯉꯣ ꯌꯥꯏꯃ, ꯃꯟꯇ꯭ꯔꯤ ꯑꯣꯏꯌꯣ꯫ ꯑꯩ, ꯅꯪ ꯆꯩ ꯌꯥꯝꯅ ꯋꯥꯠꯂꯦ ꯍꯦ꯫ ꯃꯤꯅꯥꯏ ꯃꯆꯥ ꯅꯪ꯫ ꯗꯟꯗꯕꯣꯠ ꯕꯩꯊꯣꯛꯀꯤ ꯃꯄꯥꯅ ꯑꯩꯉꯣꯟꯗꯒꯤ ꯍꯦꯟꯅ ꯀꯟꯕ ꯀꯅꯥ ꯂꯩ ꯃꯥꯂꯦꯝ ꯑꯁꯤꯗ? ꯑꯣ, ꯍꯥ? ꯀꯟꯕꯒꯤ ꯃꯍꯨꯠꯇ ꯑꯩꯃꯨꯛ ꯄꯪꯕ ꯂꯩꯇꯦ ꯍꯥꯏꯕꯤꯌꯣ꯫ ꯅꯪ ꯍꯥꯠꯂꯒꯦꯗ ꯍꯩ ꯃꯤꯅꯥꯏ ꯃꯆꯥ꯫ ꯑꯩ ꯄꯨꯖꯥꯔꯤ ꯃꯌꯥꯝ ꯆꯥꯛ ꯄꯨꯔꯛꯑꯦ꯫ ꯀꯗꯥꯏꯅꯣꯅꯦ ꯍꯩ? ꯏꯁꯣ, ꯆꯥꯔꯁꯤ ꯂꯥꯛꯑꯣꯅꯦ ꯍꯩ, ꯐꯝꯃꯣꯅꯦ ꯍꯩ꯫ ꯑꯩꯗꯤ ꯍꯧꯔꯒꯦꯀꯣ꯫ ꯍꯔꯦ ꯀ꯭ꯔꯤꯁꯅ, ꯍꯔꯦ ꯀ꯭ꯔꯤꯁꯅ꯫ ꯅꯪꯅ ꯏꯕꯨꯡꯉꯣ, ꯕꯣꯔ ꯁꯦꯅꯥꯄꯇꯤꯅ ꯃꯇꯝꯗ ꯂꯩꯕꯥꯛ ꯀꯌꯥꯒꯤ ꯅꯤꯡꯊꯧ ꯃꯆꯥ ꯀꯌꯥꯅ ꯂꯨꯄꯥ ꯀꯌꯥ ꯀꯌꯥ ꯀꯠꯆꯗꯨꯅ ꯙꯅꯨ ꯕꯤꯗ꯭ꯌꯥ ꯇꯝꯃꯤ꯫ ꯇꯣꯉꯥꯟꯅ ꯄꯨꯖꯥꯔꯤ ꯀꯌꯥ ꯊꯝꯗꯨꯅ ꯆꯥꯅꯤꯡꯕꯗ ꯆꯥꯔꯤ, ꯀꯠꯂꯕꯃꯛꯇꯅ ꯊꯝꯐꯝ ꯂꯩꯇꯦ꯫ ꯅꯅꯥꯎ ꯏꯕꯨꯡꯉꯣ ꯅꯀꯨꯜ ꯁꯣꯍꯗꯦꯕ ꯐꯝꯖꯥꯎ ꯄꯥꯏꯕꯅꯤꯅ ꯃꯥꯒꯤ ꯃꯥꯒꯤ ꯄꯨꯖꯥꯔꯤ ꯊꯝꯗꯨꯅ ꯖ꯭ꯌꯣꯇꯤꯁ ꯕꯤꯗ꯭ꯌꯥ, ꯊꯥꯡꯒꯤ ꯕꯤꯗ꯭ꯌꯥ ꯍꯩꯅꯤꯡꯕ ꯀꯌꯥ ꯀꯌꯥꯅ ꯀꯠꯂꯕꯃꯛꯇ ꯊꯝꯐꯝ ꯂꯩꯇꯦ, ꯃꯟꯇ꯭ꯔꯤ ꯐꯝ ꯄꯥꯏꯕꯅꯤꯅ꯫ ꯑꯩ ꯇꯥꯎꯅꯦ, ꯅꯪꯕꯨ ꯉꯥꯡꯗꯨꯅ ꯂꯩꯔꯨꯅꯨ ꯍꯥꯏꯕꯅꯤ꯫ ꯀ꯭ꯔꯤꯁꯅ ꯚꯛꯇ ꯄꯥꯝꯕ, ꯁꯥꯁꯇ꯭ꯔ ꯇꯠꯇ ꯅꯩꯅꯕ ꯁꯥꯙꯨ ꯁꯪꯒ ꯄꯥꯝꯕ ꯀꯌꯥꯅ ꯅꯌꯥꯝꯕꯨꯡ ꯏꯕꯨꯡꯉꯣꯗ ꯈꯜꯂꯔꯤ꯫ ꯅꯤꯡꯊꯧꯅꯤꯅ ꯃꯟꯇ꯭ꯔꯤꯅꯤꯅ ꯀꯠꯂꯕꯒ ꯈꯨꯔꯨꯝꯕꯒ ꯊꯣꯡꯒꯥꯜ ꯊꯣꯡꯒꯥꯜꯅ ꯃꯤꯅ ꯀ꯭ꯔꯤꯛ ꯀ꯭ꯔꯤꯛ꯫ ꯑꯩꯈꯣꯏꯒꯤ ꯗꯟꯗꯕꯣꯟ ꯕꯩꯊꯧꯒꯤ ꯊꯣꯡꯒꯥꯜꯁꯤꯗꯤ ꯎꯆꯦꯛ ꯄꯥꯏꯗꯦ꯫ ꯅꯪꯅ ꯍꯥꯏꯔꯤꯕꯁꯤ ꯑꯩꯕꯨ ꯂꯤꯔꯨꯡ ꯇꯦꯟ ꯊꯥꯡ ꯇꯥ ꯍꯩꯇꯦ ꯑꯁꯤꯔꯣ? ꯅꯣꯡꯃꯇ ꯑꯣꯔꯩꯕꯨ ꯎꯗꯦ ꯒꯙꯥ ꯅꯠꯇꯅ꯫ ꯂꯤꯔꯨꯡ ꯇꯦꯟ ꯊꯥꯡ ꯇꯥ ꯑꯃꯠꯇ ꯂꯩꯇꯦ ꯌꯨꯝ ꯑꯁꯤꯗ꯫ ꯆꯥꯕ ꯍꯥꯏꯔ ꯅꯌꯥꯝꯕ ꯏꯕꯨꯡꯉꯣꯅ ꯕ꯭ꯔꯥꯍꯃ ꯚꯣꯖꯣꯟ ꯂꯣꯏꯔꯒ ꯊꯤꯜꯂꯛꯄ ꯆꯥꯛ ꯆꯥꯕ꯫ ꯊꯤꯜꯂꯛꯄ ꯊꯦꯡꯂꯒꯅ ꯕꯣꯟꯗ ꯆꯦꯜꯂꯒ ꯎꯍꯩ ꯆꯥꯕ꯫ ꯁꯩꯇ꯭ꯌ ꯅꯨꯡꯉꯥꯏꯅꯦ, ꯑꯉꯥꯎꯕꯒ ꯂꯩꯃꯤꯟꯅꯕ ꯍꯥꯏꯕꯁꯤꯗꯤ ꯀꯨꯝꯍꯩꯒꯤ ꯀꯨꯝꯍꯩ ꯉꯥꯛꯇ꯫ ꯑꯃꯨꯛꯇ ꯉꯥꯡꯈꯤꯅꯣ ꯍꯥꯏꯕꯅꯤ ꯕꯤꯁꯣꯛ ꯅꯪꯕꯨ꯫ ꯍꯣꯔꯦꯟ ꯆꯥꯛ ꯇꯣꯛꯂꯕꯒ ꯉꯥꯡꯒꯦꯁꯨ ꯃꯉꯥꯡꯉꯣ꯫ ꯃꯤꯅꯥꯏ ꯃꯆꯥ ꯅꯪꯕꯨꯅꯅꯦ ꯑꯩ ꯍꯥꯏ꯫ ꯃꯟꯇ꯭ꯔꯤ ꯑꯣꯏꯁꯤ ꯌꯥꯗ꯭ꯔꯕꯗꯤ ꯑꯩꯉꯣꯟꯗ ꯀꯧꯕꯤꯔꯛꯀꯅꯨ꯫ ꯍꯥꯠꯀꯦ ꯍꯥꯠꯂꯨ ꯁꯨꯛꯈꯨꯝ ꯈꯨꯝꯃꯣꯏ꯫ ꯉꯥꯡꯒꯅꯨ, ꯆꯥꯎ ꯍꯥꯏꯕꯅꯤ ꯕꯤꯁꯣꯛ ꯅꯪꯕꯣ꯫ ꯑꯣꯏ, ꯑꯣꯏ ꯍꯥꯏꯒꯅꯨ, ꯑꯣꯏꯗ꯭ꯔꯤꯃꯤꯅꯦ꯫ ꯑꯣꯏꯒꯦ ꯍꯥꯏꯕꯗꯤ ꯑꯩ ꯅꯍꯥꯟ ꯑꯣꯏꯕ ꯌꯥꯔꯕꯅꯤꯅꯦ, ꯈꯪꯉꯕ꯭ꯔꯥ? ꯃꯤꯅꯥꯏ ꯃꯆꯥꯁꯤꯗꯤ꯫ ꯑꯦ, ꯕꯤꯁꯣꯛ, ꯁꯤꯕꯨꯁꯨ ꯍꯥꯎꯏꯅꯦꯍꯦ꯫ ꯁꯤ ꯍꯥꯎꯏ ꯀꯥꯏ꯫ ꯅꯨꯡꯇꯤꯒꯤ ꯃꯤꯅ ꯈꯥꯏꯔꯒ ꯆꯥꯕꯁꯤꯕꯨ ꯏꯀꯥꯏꯗ꯭ꯔꯥ ꯈꯪꯗꯦ꯫ ꯁꯤꯁꯨ ꯍꯥꯎꯏ ꯀꯥꯏ꯫ ꯀꯔꯦꯝ ꯀꯊꯥꯏꯅꯅꯨꯀꯣ, ꯅꯊ꯭ꯋꯥꯏ ꯃꯥꯡꯖꯅꯤꯍꯦ ꯕꯤꯁꯣꯛ꯫ ꯃꯤꯅꯥꯏ ꯃꯤꯑꯣꯏ ꯁꯨꯗꯧ, ꯁꯔꯨ ꯌꯥꯎꯗꯕꯧ꯫ ꯅꯪ ꯈꯨꯖꯥꯏꯅ ꯊꯥ ꯅꯪ ꯍꯥꯠꯂꯒꯦꯔꯣ ꯅꯪ? ꯃꯤꯅ ꯉꯥꯏꯍꯥꯛꯇꯪ ꯆꯥꯔꯤ ꯊꯦꯡꯉꯁꯤꯅ ꯉꯥꯡꯗ꯭ꯔꯗꯤ ꯅꯪ ꯉꯥꯡꯅꯤꯡꯉꯥꯏ ꯃꯇꯝ ꯂꯩꯇ꯭ꯔꯕ꯭ꯔꯥ? ꯍꯥ? ꯃꯟꯇ꯭ꯔꯤ ꯑꯣꯏꯁꯤ ꯌꯥꯗ꯭ꯔꯤ ꯃꯈꯩ ꯑꯩꯉꯣꯟꯗ ꯀꯧꯕꯤꯔꯛꯀꯅꯨ꯫ ꯃꯅꯥꯎ ꯏꯕꯣꯟꯅ ꯍꯩꯕꯅ ꯃꯜꯂꯁꯨ ꯒꯙꯥ꯫ ꯑꯩꯁꯨ ꯑꯩꯅ ꯍꯩꯕ ꯕꯤꯗ꯭ꯌꯥꯗꯗꯤ ꯏꯁꯣꯔꯃꯛꯀ ꯂꯝꯕꯥ ꯇꯧꯒꯦ ꯂꯩꯔꯤꯕ ꯁꯨꯗ꯭ꯔ ꯅꯒꯔꯒꯤ ꯅꯤꯡꯊꯧ ꯃꯆꯥ ꯕꯤꯁꯣꯛꯅꯤ ꯈꯪꯂꯕ꯭ꯔꯥ? ꯍꯔꯦ ꯀ꯭ꯔꯤꯁꯅ, ꯅꯪꯅ ꯀꯔꯤꯅ ꯍꯩ ꯍꯩꯗꯨꯅ ꯑꯩꯉꯣꯟꯗ ꯆꯥꯎꯊꯣꯛꯇꯕ ꯁꯥꯔꯤꯕ? ꯅꯕꯨꯡꯉꯣ, ꯑꯩ ꯎꯖꯕꯗꯒꯤ ꯃꯤꯑꯣꯏ ꯁꯨꯖꯕ ꯅꯠꯇ꯭ꯔꯣ ꯅꯪ? ꯆꯠꯄ ꯉꯝꯗꯕ ꯐꯗꯤ ꯅꯪꯕꯨꯅꯤ ꯑꯩ ꯍꯥꯏꯔꯤꯁꯦ꯫ ꯇꯧꯕꯤꯃꯜ ꯈꯪꯕ ꯕꯤꯁꯣꯛꯅ ꯅꯪꯒꯤ ꯅꯅꯥꯏ ꯑꯣꯏꯗꯅ ꯅꯤꯡꯊꯧ ꯃꯆꯥ ꯑꯩꯅ ꯃꯤꯅ ꯈꯥꯏꯔꯒ ꯆꯥꯗꯨꯅ ꯍꯤꯡꯂꯤꯕ꯫ ꯃꯁꯤ ꯅꯪꯗ ꯍꯥꯠꯂꯒꯦꯔ ꯍꯩ꯫ ꯑꯦ, ꯍꯧꯒꯠꯂꯛꯀꯅꯨ, ꯍꯧꯒꯠꯂꯛꯀꯅꯨ, ꯑꯗꯨꯝ ꯐꯝꯕꯤꯌꯨ꯫ ꯀꯔꯤꯒꯨꯝꯕ ꯍꯟꯗꯛ ꯑꯩ ꯅꯞꯀꯦ ꯅꯞꯂꯕꯗꯤ ꯃꯤꯠꯇ ꯅꯞꯂꯦ ꯃꯤꯠ ꯇꯥꯡꯉꯤ, ꯅꯥꯗ ꯅꯞꯂꯦ ꯅꯥ ꯄꯪꯉꯤ, ꯈ꯭ꯋꯥꯡꯗ ꯅꯞꯂꯦ ꯈ꯭ꯋꯥꯡ ꯇꯠꯅꯕ ꯍꯦꯛꯇ ꯅꯞꯀꯗꯧꯔꯤ꯫ ꯏꯃꯥ, ꯆꯥꯛꯇꯨ ꯅꯕꯨꯛ ꯊꯟꯅꯕ ꯑꯃꯨꯛꯇ ꯆꯥꯈꯣ ꯍꯥꯏꯕꯅꯤ, ꯕꯤꯁꯣꯛ꯫ ꯁꯛꯇꯥ, ꯅꯪꯅ ꯀꯔꯤꯅ ꯍꯩ ꯍꯩꯗꯅ? ꯍꯥ? ꯅꯪꯅ ꯀꯔꯤꯅ ꯍꯩ ꯍꯩꯗꯅ? ꯏꯄꯥ ꯏꯄꯨ ꯀꯌꯥꯒꯤ ꯍꯥꯛꯇꯛꯇꯒꯤ ꯂꯥꯟꯒꯤ ꯔꯣꯠ ꯊꯧꯕꯗ ꯂꯝꯕꯥ ꯂꯩꯇꯕ ꯁꯥꯒꯩꯅꯤ꯫ ꯂꯩꯕꯥꯛ ꯀꯌꯥꯒꯤ ꯅꯤꯡꯊꯧ ꯃꯆꯥꯁꯤꯡꯅ ꯑꯩꯕꯨ ꯄꯣꯛꯄꯗ ꯔꯣꯠ ꯊꯧꯕ ꯇꯝꯃꯤ꯫ ꯃꯇꯝ ꯀꯨꯏꯅ ꯌꯦꯡꯕꯗꯒꯤ ꯅꯤꯡꯊꯤꯅ ꯈꯪꯂꯦ, ꯔꯣꯠ ꯀꯔꯝꯅ ꯊꯧꯒꯗꯒꯦ ꯍꯥꯏꯕ꯫ ꯈꯪꯈꯤ, ꯑꯩꯅ ꯀꯔꯤꯒꯨꯝꯕ ꯂꯥꯏꯒꯤ ꯅꯣꯡꯗꯝꯗꯒꯤ ꯍꯧꯒꯠꯇꯨꯅ ꯑꯃꯨꯛꯇꯪ ꯆꯠꯄ ꯉꯝꯂꯕ, ꯃꯥꯂꯦꯝ ꯑꯁꯤꯗ ꯑꯩꯉꯣꯟꯗꯒꯤ ꯍꯦꯟꯅ ꯔꯣꯠ ꯊꯧꯕ ꯍꯩꯒꯗꯕ ꯂꯩꯔꯔꯣꯏ ꯍꯥꯏꯅ ꯌꯥꯝꯅ ꯃꯨꯟꯅ ꯌꯦꯡꯗꯨꯅ ꯈꯪꯂꯛꯂꯕꯅꯤ꯫ ꯐꯔꯦ, ꯐꯔꯦ, ꯑꯗꯨꯗꯤ ꯍꯣꯔꯦꯟ ꯑꯍꯤꯡ ꯑꯊꯦꯡꯕꯗ ꯅꯪꯅ ꯔꯣꯠ ꯊꯧꯕꯁꯤ ꯀꯌꯥ ꯌꯥꯝꯅ ꯍꯩꯒꯦ ꯍꯥꯏꯕꯗꯨ ꯄꯔꯤꯈꯥ ꯇꯧ ꯇꯥꯔꯦ꯫ ꯐꯩꯅ ꯑꯗꯨꯗꯤ꯫ ꯅꯨꯡꯁꯤꯠꯀꯤ ꯃꯃꯥꯡ ꯊꯥꯅ ꯊꯧꯒꯗꯕꯅꯤ꯫ ꯏꯟꯗ꯭ꯔꯄ꯭ꯔꯁꯊ ꯊꯨꯡꯅ ꯆꯠꯀꯗꯕꯅꯤ꯫ ꯂꯧꯕꯨꯛ ꯂꯝꯍꯥꯡ ꯂꯝꯕꯤ ꯊꯣꯡ ꯂꯣꯏꯁꯪ ꯀꯌꯥ ꯆꯠꯇꯨꯅ ꯌꯦꯡꯒꯗꯕꯅꯤ꯫ ꯀꯔꯤꯒꯨꯝꯕ ꯍꯩꯔꯝꯗ꯭ꯔꯕ, ꯍꯥꯟꯅꯒꯨꯝ ꯁꯔꯨ ꯄꯨꯝꯅꯃꯛ ꯁꯨꯒꯥꯏꯔꯒ ꯈꯥꯎ ꯃꯅꯨꯡꯗ ꯍꯥꯞꯂꯒ ꯅꯪ ꯅꯄꯥꯗ ꯁꯤꯟꯅꯒꯦ ꯈꯪꯒꯅꯤ꯫ ꯀꯔꯤꯒꯨꯝꯕ ꯍꯩꯔꯝꯂꯕꯗꯤ? ꯅꯪꯅ ꯍꯦꯛ ꯍꯥꯏꯔꯤꯕ ꯃꯈꯩ ꯑꯩ ꯌꯥꯅꯤ꯫ ꯏꯟꯗ꯭ꯔꯄ꯭ꯔꯁꯊꯒꯤ ꯕꯣꯔ ꯃꯟꯇ꯭ꯔꯤ ꯑꯣꯏꯕꯤꯕ ꯇꯥꯔꯦꯗ꯫ ꯌꯥꯏꯕꯣ, ꯌꯥꯏ꯫ ꯏꯁꯣ, ꯅꯪꯒꯤꯗꯨꯕꯨ ꯑꯗꯨꯗꯒꯤ ꯍꯦꯟꯅ ꯌꯥꯡ ꯊꯧꯕ ꯉꯝꯖꯗ꯭ꯔꯕ? ꯊꯧꯒꯠꯂꯛꯄꯗ ꯉꯥꯏꯔꯤ꯫ ꯇꯥꯅꯤ, ꯀꯟꯅ ꯄꯥꯏꯕꯤꯌꯨ, ꯒꯗꯥ ꯄꯥꯏꯕꯤꯌꯨ꯫ ꯊꯧꯔꯒꯦ꯫ ꯍꯩ! ꯌꯥꯔꯦ, ꯏꯕꯣ, ꯌꯥꯔꯦ꯫ ꯃꯟꯇ꯭ꯔꯤ! ꯂꯥꯟꯒꯤ ꯃꯇꯝꯗ ꯑꯩꯒꯤ ꯔꯣꯠ ꯊꯧꯕ ꯌꯥꯔꯅꯤ꯫ ꯃꯟꯇ꯭ꯔꯤ ꯑꯣꯏꯔꯗꯧ ꯅꯠꯇ꯭ꯔꯣ? ꯑꯣꯏꯔꯅꯤ, ꯑꯣꯏꯔꯅꯤ꯫ ꯏꯆꯤꯟ ꯍꯥꯏꯗꯣꯛꯈ꯭ꯔꯦꯗꯅ ꯑꯩ꯫ ꯂꯥꯟꯒꯤ ꯁꯥꯟꯇꯤꯗꯤ ꯑꯩꯉꯣꯟꯗꯒꯤ ꯍꯦꯟꯒꯗꯧꯕ ꯀꯅꯥ ꯂꯩ? ꯑꯩ ꯌꯥꯔꯦ, ꯏꯕꯣ, ꯑꯩ ꯌꯥꯔꯦ꯫ ꯌꯦꯛꯅꯕꯒꯤ ꯔꯣꯠ ꯃꯊꯛꯇ ꯍꯦꯛꯇ ꯊꯧꯖꯤꯟꯒꯗꯕꯅꯤ꯫ ꯑꯩ ꯕꯤꯁꯣ, ꯃꯟꯇ꯭ꯔꯤ ꯑꯣꯏꯕ ꯇꯥꯔꯕꯅꯤꯅ ꯂꯣꯏꯁꯪꯁꯤꯡꯁꯤ ꯀꯔꯝ ꯇꯧꯔꯤꯕꯒꯦ ꯍꯥꯏꯕꯗꯨ ꯆꯪ ꯆꯪꯗꯨꯅ ꯑꯃꯨꯛꯇꯪ ꯌꯦꯡꯁꯤ꯫ ꯊꯧ ꯍꯩꯕꯣ, ꯊꯧ꯫ ꯍꯩ, ꯍꯩ꯫ ꯑꯊꯦꯡꯕ ꯑꯍꯤꯡꯅꯤ ꯍꯥꯏꯗꯨꯅ ꯂꯣꯏꯁꯪ ꯁꯪꯂꯤꯕ ꯃꯤꯁꯤꯡ ꯑꯗꯨꯅ ꯆꯪꯍꯜꯂꯛꯇ꯭ꯔꯕꯗꯤ ꯑꯔꯦꯝꯕꯗ ꯏꯀꯥꯏꯗꯨꯅ ꯇꯣꯛꯀꯅꯤ꯫ ꯆꯪꯍꯟꯗꯕꯒꯤ ꯍꯥꯠꯀꯦ ꯐꯨꯒꯦ ꯍꯥꯏꯔꯨꯅꯤ, ꯃꯤꯅ ꯑꯉꯥꯎꯕꯅꯤ ꯍꯥꯏꯔꯛꯀꯅꯤ꯫ ꯍꯥꯟꯅ ꯃꯟꯇ꯭ꯔꯤ ꯑꯣꯏꯕꯤꯈꯣ, ꯀꯣꯟꯅ ꯂꯣꯏꯁꯪꯁꯤꯡ ꯌꯦꯡꯕ ꯂꯦꯡꯁꯤ ꯃꯅꯥꯎ ꯏꯕꯨꯡꯉꯣ꯫ ꯑꯣꯏꯗ꯭ꯔꯤꯉꯩꯗꯁꯨ ꯌꯦꯡꯕ ꯌꯥꯏꯅꯦ꯫ ꯃꯤꯅꯥꯏ ꯅꯪꯅ ꯈꯪꯗꯕ ꯃꯅꯨꯡꯒꯤ ꯋꯥ ꯌꯥꯝꯅ ꯂꯩ, ꯃꯤꯑꯣꯏ ꯁꯨꯗꯕ ꯅꯪꯕꯨꯅꯦ꯫ ꯑꯃꯨꯛ ꯍꯧꯔꯛꯂꯦꯗꯣ꯫ ꯑꯉꯥꯎꯕ ꯇꯥꯗꯅꯕ ꯍꯥꯏꯕꯅꯦ꯫ ꯍꯥꯟꯅ ꯃꯟꯇ꯭ꯔꯤ ꯑꯣꯏꯔꯕꯗꯤ ꯑꯩꯍꯥꯛ ꯅꯨꯃꯤꯠ ꯑꯗꯨꯗ ꯄꯨꯡ ꯁꯨꯛ ꯇꯥꯕꯗ ꯂꯥꯛꯀꯅꯤ ꯍꯥꯏꯗꯨꯅ ꯄꯥꯎ ꯄꯤꯒꯗꯕꯅꯤ꯫ ꯃꯗꯨꯗ ꯂꯣꯏꯁꯪ ꯀꯔꯃꯤꯁꯤꯡꯅ ꯙꯨꯞ ꯊꯥꯎꯃꯩ ꯂꯐꯨ ꯆꯨ ꯌꯨꯡꯗꯅ ꯖꯒꯣꯏ ꯏꯁꯩꯒ ꯂꯣꯏꯅꯅ ꯑꯣꯛꯀꯗꯕꯅꯤ꯫ ꯕꯣꯔ ꯃꯟꯇ꯭ꯔꯤ ꯚꯤꯝꯒꯤ ꯖꯣꯏ ꯂꯥꯎꯒꯗꯧꯔꯤꯕꯅꯤ, ꯃꯈꯅꯥꯎ ꯇꯠꯄ ꯃꯈꯩ꯫ ꯑꯩ ꯑꯉꯥꯎꯕ, ꯍꯨꯔꯥꯟꯕ ꯐꯥꯕ ꯆꯠꯄꯕꯨ ꯍꯥꯟꯅ ꯄꯥꯎ ꯄꯤꯒꯗꯕ꯭ꯔꯥ? ꯂꯩꯕꯥꯛ ꯑꯁꯤꯒꯤ ꯆꯠꯅꯕꯤꯅꯤ꯫ ꯆꯠꯅꯕꯤꯗꯨ ꯉꯥꯛꯇ꯭ꯔꯕꯗꯤ ꯑꯉꯥꯎꯕ ꯇꯥꯒꯅꯤ꯫ ꯅꯋꯥ ꯂꯧꯗꯦ꯫ ꯂꯧꯎ ꯁꯤꯡꯎ ꯂꯣꯏꯁꯪꯗ ꯆꯠꯂꯨ꯫ ꯂꯣꯏꯁꯪ ꯁꯪꯂꯤꯕꯁꯤꯡꯒ ꯋꯥꯔꯤ ꯁꯥꯒꯦ꯫ ꯑꯩꯅ ꯋꯥꯔꯤ ꯁꯥꯟꯅꯔꯤꯉꯩꯗ ꯅꯪꯒꯤ ꯀꯥꯔꯟ ꯃꯐꯝ ꯃꯔꯥꯡ ꯈꯪꯗꯕ ꯋꯥꯗꯣ ꯉꯥꯡꯂꯛꯀꯅꯨ ꯀꯣ꯫ ꯃꯨꯟꯅ ꯇꯥꯗꯨꯅ ꯂꯩꯌꯨ꯫ ꯔꯣꯠ ꯊꯧ, ꯊꯧ, ꯕꯤꯁꯣꯛ, ꯊꯧ꯫ ꯍꯦ, ꯍꯦ! ꯊꯧ꯫ ꯑꯩ ꯌꯧꯔꯦꯍꯦ ꯈꯥꯃꯣ, ꯌꯧꯔꯦ ꯈꯥꯃꯣ꯫ ꯅꯪ ꯁꯤꯗ ꯂꯩꯔꯝꯃꯨꯀꯣ, ꯑꯩ ꯋꯥꯔꯤ ꯁꯥꯔꯨꯒꯦ꯫ ꯉꯁꯤ ꯑꯍꯤꯡ ꯂꯣꯏꯁꯪ ꯑꯌꯥꯝꯕ ꯆꯠꯀꯗꯕꯅꯤ꯫ ꯃꯅꯥꯎ ꯏꯕꯨꯡꯉꯣ꯫ ꯑꯣꯏꯕ ꯍꯩꯗꯧ ꯃꯥꯜꯂꯤꯁꯦ꯫ ꯃꯥꯒꯤꯁꯤꯁꯨ ꯃꯑꯣꯡ ꯑꯃꯅꯤ ꯃꯌꯥꯝꯅ ꯇꯧꯅꯗꯕ꯫ ꯍꯨꯔꯥꯟꯕ ꯐꯥꯕ ꯆꯠꯄꯕꯨ ꯍꯥꯟꯅ ꯄꯥꯎ ꯄꯤꯕ ꯍꯧꯅꯕ꯭ꯔꯣ? ꯄꯥꯎ ꯄꯤꯔꯒ ꯆꯠꯄꯕꯨꯗꯤ ꯄꯤꯗꯅ ꯆꯠꯄꯅ ꯆꯨꯝꯕ ꯇꯥꯏ꯫ ꯑꯩ, ꯀꯅꯥ ꯀꯅꯥ ꯂꯩ? ꯊꯣꯔꯛꯎ ꯂꯥꯎ, ꯋꯥꯔꯤ ꯁꯥꯁꯤ꯫ ꯀꯅꯥꯅꯣ? ꯃꯅꯥꯎ ꯏꯕꯨꯡꯉꯣ, ꯗ꯭ꯔꯨꯄꯗ, ꯈꯨꯔꯨꯝꯖꯔꯤ ꯅꯅꯥꯏꯅ꯫ ꯈꯨꯔꯨꯝꯕꯒꯤ ꯀꯥꯟꯅꯕ ꯂꯩꯇꯦ꯫ ꯑꯩ ꯋꯥ ꯍꯪꯒꯦ, ꯁꯦꯡꯅ ꯈꯨꯝꯃꯨ꯫ ꯅꯈꯣꯏꯒꯤ ꯂꯧꯎ ꯁꯤꯡꯎ ꯂꯣꯏꯁꯪꯒꯤ ꯐꯝꯅꯥꯏꯕ ꯀꯔꯃꯤ ꯄꯨꯝꯅꯃꯛ ꯀꯔꯝꯕ ꯃꯇꯝꯗ ꯂꯧꯕꯨꯛꯇ ꯊꯕꯛ ꯁꯨꯔꯒ ꯀꯔꯝꯕ ꯃꯇꯝꯗ ꯍꯜꯂꯛꯏ? ꯁꯦꯡꯅ ꯍꯥꯏꯌꯨ꯫ ꯑꯩꯈꯣꯏꯒꯤ ꯅꯧꯅ ꯂꯥꯛꯄ ꯎꯖꯌꯅꯤꯗ ꯂꯧꯎ ꯁꯤꯡꯎ ꯃꯍꯩꯗ ꯃꯀꯣꯛ ꯑꯣꯏꯔꯛꯄ ꯆꯩꯇ꯭ꯔꯦꯁꯣꯔ ꯍꯥꯏꯕꯁꯦ ꯍꯦꯛ ꯂꯥꯛꯄꯗꯒꯤ ꯂꯣꯏꯁꯪ ꯑꯁꯤ ꯃꯊꯛ ꯃꯈꯥ ꯑꯣꯜꯂꯦ, ꯃꯅꯥꯎ ꯏꯕꯨꯡꯉꯣ꯫ ꯍꯥꯏꯌꯨ꯫ ꯍꯥꯟꯅꯒꯤ ꯀꯨꯛꯂꯦꯟ ꯑꯗꯨꯗꯤ ꯂꯧꯕꯨꯛꯇ ꯊꯕꯛ ꯁꯨꯁꯤ ꯀꯩꯁꯦ ꯁꯨꯛꯌꯥ ꯌꯥꯗꯦ꯫ ꯆꯠꯁꯨ ꯆꯠꯇꯦ꯫ ꯍꯟꯗꯛꯀꯤꯁꯤꯗꯤ ꯑꯌꯨꯛꯇ ꯂꯧꯕꯨꯛꯇ ꯆꯠꯂꯒ ꯊꯕꯛ ꯁꯨꯔꯤ꯫ ꯂꯧꯃꯤꯁꯤꯡꯒ ꯂꯣꯏꯅꯅ ꯅꯨꯡꯊꯤꯜꯗ ꯂꯣꯏꯁꯪꯗ ꯊꯕꯛ ꯁꯨꯒꯅꯤ ꯍꯥꯏꯔꯨꯕꯗꯒꯤ ꯐꯅ ꯌꯥꯝꯅ ꯁꯨꯇꯤ ꯂꯧꯅꯈ꯭ꯔꯦ, ꯃꯅꯥꯎ ꯏꯕꯨꯡꯉꯣ꯫ ꯃꯈꯣꯏ ꯃꯌꯥꯝꯅ ꯃꯥꯕꯨ ꯂꯣꯏꯁꯪ ꯑꯁꯤꯗ ꯊꯝꯕꯤꯅꯨ ꯍꯥꯏꯅ ꯅꯤꯡꯊꯧꯗ ꯍꯪꯀꯠꯂꯨꯅꯤ ꯍꯥꯏꯗꯨꯅ ꯃꯤ ꯈꯣꯝꯅꯔꯤꯌꯦ, ꯃꯅꯥꯎ ꯏꯕꯨꯡꯉꯣ꯫ ꯃꯥꯒꯤ ꯃꯇꯨꯡ ꯏꯟꯗꯨꯅ ꯂꯧꯕꯨꯛꯇ ꯊꯕꯛ ꯁꯨꯕ ꯆꯠꯄ ꯀꯔꯃꯤꯁꯤ ꯃꯁꯤꯡ ꯌꯥꯝ ꯌꯥꯝꯗꯦꯕꯨ, ꯃꯅꯥꯎ ꯏꯕꯨꯡꯉꯣ꯫ ꯑꯩ ꯂꯩꯅ ꯂꯩꯅ ꯂꯩꯕꯥꯛ ꯑꯁꯤꯗ ꯐꯠꯇꯕ ꯃꯤꯅ ꯍꯦꯟꯗꯨꯅ ꯑꯐꯕ ꯃꯤ ꯇꯥꯟꯊꯣꯛꯀꯗꯧꯔꯤꯕ꯫ ꯉꯥꯏꯈꯣ, ꯎꯖꯌꯅꯤꯗꯒꯤ ꯂꯧꯕꯨꯛꯇ ꯍꯥꯞꯅꯅꯕ ꯍꯥꯔ ꯂꯩꯔꯝꯕꯗꯨ ꯍꯟꯗꯛꯀꯤ ꯆꯍꯤ ꯑꯁꯤꯒꯤ ꯂꯩꯈ꯭ꯔꯕ꯭ꯔꯥ? ꯃꯗꯨꯒꯤ ꯋꯥꯊꯣꯛꯀꯤꯁꯨ ꯃꯈꯣꯏ ꯈꯔꯒ ꯆꯩꯇ꯭ꯔꯦꯁꯣꯔ ꯍꯥꯏꯔꯤꯕꯁꯤꯒ ꯌꯥꯝꯅ ꯈꯠꯅꯈ꯭ꯔꯦ, ꯃꯅꯥꯎ ꯏꯕꯨꯡꯉꯣ꯫ ꯀꯔꯤꯒꯤ ꯈꯠꯅꯔꯤꯕ? ꯍꯥ? ꯀꯔꯤꯒꯤ ꯈꯠꯅꯔꯤꯕ? ꯍꯥꯟꯅꯒꯤ ꯀꯣꯛꯂꯦꯟ ꯑꯗꯨꯒ ꯑꯉꯝꯕ ꯈꯔꯒꯅ ꯃꯤꯅ ꯈꯪꯒꯗꯕ ꯂꯩꯇꯦ, ꯂꯩꯕꯥꯛꯇ ꯍꯥꯞꯄ ꯍꯥꯔꯕꯨ ꯑꯩꯈꯣꯏ ꯌꯦꯟꯊꯣꯛꯅꯁꯤ, ꯃꯉꯣꯟꯗ ꯍꯦꯟꯅ ꯄꯤꯒꯦꯁꯨ ꯍꯥꯏꯔꯨꯔ ꯃꯥꯜꯂꯤꯅꯦ꯫ ꯃꯗꯨꯗ ꯃꯍꯥꯛꯅ ꯊꯤꯅ ꯆꯩꯔꯛꯄꯅꯤ꯫ ꯅꯈꯣꯏꯅ ꯍꯥꯟꯅ ꯍꯥꯔꯒꯤ ꯄꯩꯁꯥ ꯌꯦꯟꯅꯗꯨꯅ ꯆꯥꯊꯣꯛꯂꯝꯂꯕꯁꯨ ꯑꯩꯗꯤ ꯌꯥꯗꯦ꯫ ꯃꯇꯤꯛ ꯆꯥꯅ ꯂꯧꯕꯨꯛꯇ ꯍꯥꯔ ꯍꯥꯞꯀꯅꯤ, ꯃꯁꯥꯃꯛꯅ ꯂꯩꯕ ꯆꯠꯀꯅꯤ ꯍꯥꯏꯅ ꯌꯥꯝ ꯈꯠꯅꯈ꯭ꯔ ꯄꯣꯠꯅꯤ, ꯃꯅꯥꯎ꯫ ꯑꯗꯨꯗꯤ ꯅꯪꯒꯤ ꯅꯃꯤꯡꯗꯤ ꯀꯔꯤ ꯀꯧꯏ, ꯍꯥ? ꯃꯅꯥꯎ ꯏꯕꯨꯡꯉꯣ, ꯕꯤꯀ꯭ꯔꯝ ꯀꯧꯖꯩ꯫ ꯑꯗꯨꯗꯤ ꯏꯇꯥꯎ ꯕꯤꯀ꯭ꯔꯝ, ꯍꯌꯦꯡꯗꯒꯤ ꯑꯩꯍꯥꯛ ꯕꯣꯔ ꯃꯟꯇ꯭ꯔꯤ ꯑꯣꯏꯔꯅꯤ꯫ ꯅꯪꯅ ꯁꯦꯡꯅ ꯍꯥꯏꯗꯣꯛꯄꯒꯤꯗꯃꯛ ꯑꯩꯅ ꯃꯅꯥ ꯆꯥꯎꯅ ꯄꯤꯒꯅꯤ꯫ ꯅꯪꯅ ꯑꯣꯏꯕ ꯉꯝꯒꯗꯕ ꯂꯣꯏꯁꯪ ꯑꯁꯤꯒꯤ ꯐꯝ ꯑꯃ ꯑꯩꯅ ꯁꯣꯏꯗꯅ ꯍꯥꯞꯄꯤꯒꯅꯤ꯫ ꯀ꯭ꯔꯤꯄꯥꯅꯤ, ꯑꯩ ꯆꯠꯂꯦ, ꯕꯤꯀ꯭ꯔꯝ꯫ ꯍꯣꯏ꯫ ꯃꯤ ꯑꯃ ꯎꯅꯕꯗ ꯑꯁꯨꯛ ꯀꯨꯏꯅ ꯆꯪꯂꯕꯗꯤ ꯂꯣꯏꯁꯪ ꯄꯨꯝꯅꯃꯛ ꯊꯨꯡꯅꯕ ꯆꯠꯄꯗ ꯌꯥꯝꯅ ꯋꯥꯔꯅꯤ, ꯃꯅꯥꯎ ꯏꯕꯨꯡꯉꯣ꯫ ꯀꯔꯤꯒꯤ ꯃꯅꯥꯎ ꯏꯕꯨꯡꯉꯣꯅꯣꯅꯦ? ꯕꯣꯔ ꯃꯟꯇ꯭ꯔꯤ ꯍꯥꯏꯌꯨꯅꯦ꯫ ꯕꯣꯔ ꯃꯟꯇ꯭ꯔꯤ꯫ ꯕꯤꯀ꯭ꯔꯝ ꯍꯥꯏꯕ ꯂꯣꯏꯁꯪꯕ ꯑꯁꯤꯅ ꯃꯄꯨꯛ ꯁꯦꯡꯅ ꯄꯥꯎ ꯄꯤꯕꯗ ꯄꯦꯟꯃꯟꯈ꯭ꯔꯗꯨꯅ ꯃꯐꯝ ꯆꯥꯎꯅ ꯍꯥꯞꯄꯤꯅꯤ꯫ ꯍꯌꯦꯡꯗꯒꯤ ꯑꯩ ꯕꯣꯔ ꯃꯟꯇ꯭ꯔꯤ ꯑꯣꯏꯔꯅꯤ ꯍꯥꯏꯗꯣꯛꯑꯝꯃꯦꯅꯦ꯫ ꯅꯪꯅꯗꯤ ꯈꯪꯗ꯭ꯔꯤꯕ, ꯑꯩꯈꯣꯏꯒꯤ ꯂꯩꯕꯥꯛꯀꯤ ꯂꯧꯎ ꯁꯤꯡꯎ ꯂꯣꯏꯁꯪ ꯑꯁꯤꯗꯤ ꯃꯁꯥ ꯅꯥꯕꯗ ꯅꯠꯇꯅ ꯄꯨꯝꯂꯕꯅꯤꯅꯦ ꯏꯕꯣ꯫ ꯅꯤꯌꯣꯝ ꯆꯨꯝꯅ ꯑꯐꯕ ꯑꯁꯦꯡꯕ ꯊꯕꯛ ꯇꯧꯕ ꯃꯤ ꯇꯥꯟꯊꯣꯛꯅꯕ ꯍꯣꯠꯅꯔꯝꯂꯦꯅꯦ꯫ ꯄꯨꯝꯅꯃꯛ ꯑꯁꯤ ꯑꯩꯅ ꯃꯟꯇ꯭ꯔꯤ ꯑꯣꯏꯗ꯭ꯔꯕꯗꯤ ꯃꯟꯇ꯭ꯔꯤ ꯀꯅꯥ ꯑꯃꯠꯇꯅ ꯁꯦꯡꯗꯣꯛꯄ ꯉꯝꯂꯔꯣꯏ꯫ ꯂꯝꯕꯤ ꯊꯣꯡ, ꯌꯨꯝ ꯀꯩ ꯁꯥꯕꯒꯤ ꯂꯣꯏꯁꯪꯗ ꯑꯃꯨꯛ ꯊꯧ꯫ ꯕꯤꯁꯣꯞ, ꯑꯃꯨꯛ ꯊꯧ꯫ ꯍꯦ, ꯍꯦ! ꯑꯩꯗꯤ ꯅꯍꯥꯟꯅ ꯍꯥꯏꯕꯤꯅ꯫ ꯅꯪꯅ ꯀꯔꯤ ꯍꯥꯏꯔꯤꯕ? ꯃꯟꯇ꯭ꯔꯤ ꯑꯣꯏꯌꯨ ꯍꯥꯏꯅ꯫ ꯃꯤꯅꯥꯏ ꯃꯆꯥꯁꯤꯗꯤ꯫ ꯏꯍꯦ꯫ ꯅꯪꯒꯤ ꯁꯣꯗꯦꯕ ꯅꯣꯀꯨꯜ ꯍꯥꯏꯕꯁꯤꯅ ꯂꯩꯕꯥꯛꯀꯤ ꯑꯁꯨꯝꯕ ꯃꯌꯥꯝ ꯑꯁꯤ ꯌꯦꯡꯁꯤꯟꯒꯦꯗꯤ ꯍꯥꯏꯗ꯭ꯔꯗꯅ ꯀꯦꯗꯨꯅ ꯀꯣꯌꯦꯠ ꯁꯦꯝꯗꯨꯅ ꯂꯩꯔꯦ꯫ ꯅꯪꯒꯤ ꯑꯔꯖꯨꯟ ꯍꯥꯏꯕꯁꯤꯁꯨ ꯅꯤꯡꯊꯧ ꯃꯆꯥ ꯈꯔꯅ ꯑꯣꯖꯥ ꯑꯣꯖꯥ ꯍꯥꯏꯕꯗꯨꯗ ꯅꯥꯄꯜ ꯀꯥꯈꯤꯗꯅ ꯑꯗꯨꯝꯅ ꯐꯝꯃꯨ, ꯑꯗꯨꯝꯅ ꯄꯥꯏꯌꯨ, ꯑꯗꯨꯝꯅ ꯀꯥꯞꯄꯨ ꯍꯥꯏꯗꯅ ꯂꯩꯔꯦ꯫ ꯂꯩꯕꯥꯛꯀꯤ ꯂꯣꯏꯁꯪꯁꯤꯡꯗ ꯀꯔꯤ ꯇꯧꯔꯤ ꯈꯪꯗ꯭ꯔꯦ꯫ ꯑꯩꯅ ꯂꯣꯏꯅ ꯄꯥꯏꯁꯤꯜꯂꯒꯅꯤ ꯕꯤꯁꯣ꯫ ꯑꯩꯅ ꯃꯟꯇ꯭ꯔꯤ ꯍꯦꯛ ꯑꯣꯏꯕꯒ ꯏꯟꯗ꯭ꯔꯄ꯭ꯔꯁꯊꯁꯤꯗ ꯃꯤ ꯑꯃꯠꯇ ꯆꯔꯥ ꯍꯦꯜꯍꯜꯂꯣꯏ꯫ ꯃꯟꯇ꯭ꯔ ꯆꯦꯡ ꯄꯨꯊꯣꯛꯀꯗꯧꯔꯤ꯫ ꯃꯟꯇ꯭ꯔꯅ ꯅꯠꯇꯦꯅꯦ, ꯅꯤꯌꯣꯝ ꯆꯨꯝꯅ ꯂꯧꯕꯨꯛꯇ ꯊꯕꯛ ꯁꯨꯔꯒ ꯐꯧ ꯒꯦꯍꯨ ꯃꯔꯥꯡ ꯀꯥꯏꯅ ꯄꯨꯊꯣꯛꯀꯗꯧꯔꯤꯕꯅꯤꯅꯦ꯫ ꯍꯩ, ꯍꯩ꯫ ꯅꯪꯅ ꯑꯩꯁꯨ ꯀꯔꯤꯃꯠꯇ ꯈꯪꯉꯝꯃꯣꯏ ꯅꯤꯡꯕ꯭ꯔꯣ? ꯁꯞꯇ ꯁꯤꯡꯒ ꯆꯤꯡꯊꯛꯇ ꯃꯨꯅꯤꯁꯤꯡꯒꯤ ꯑꯥꯁ꯭ꯔꯝꯗ ꯄꯣꯛꯄꯅꯤ ꯑꯩ꯫ ꯃꯨꯅꯤꯁꯤꯡꯒꯤ ꯑꯥꯁ꯭ꯔꯝꯗ? ꯅꯤꯡꯊꯧꯔꯦꯜ ꯄꯥꯟꯗꯨꯒꯤ ꯃꯆꯥꯅꯤ꯫ ꯆꯥꯁꯪ ꯃꯩ ꯊꯥꯕꯗ ꯆꯍꯤ 12 ꯃꯐꯝ ꯈꯨꯗꯤꯡ ꯀꯣꯏꯅ ꯆꯠꯇꯨꯅ ꯌꯦꯡꯂꯛꯑꯕꯅꯤꯅꯦ ꯑꯩ꯫ ꯑꯩꯒꯤꯗꯤ ꯏꯁꯣꯔꯃꯛ꯫ ꯏꯕꯨꯡꯉꯣ ꯌꯥꯏꯃ ꯍꯦꯛ ꯎꯖꯕꯗ ꯄꯣꯛꯄꯗꯒꯤ ꯃꯤꯑꯣꯏ ꯁꯨꯗ꯭ꯔꯕ ꯑꯩꯍꯥꯛ ꯃꯇꯤꯛ ꯆꯥꯕ ꯃꯤ ꯑꯣꯏꯖꯗꯅ ꯕꯣꯔ ꯃꯟꯇ꯭ꯔꯤ ꯚꯤꯝꯒꯤ ꯁꯥꯔꯊꯤ ꯑꯣꯏꯖꯔꯕꯅꯤ꯫ ꯑꯩ ꯕꯤꯁꯣ, ꯂꯝꯕꯤ ꯊꯣꯡ ꯌꯨꯝ ꯀꯩ ꯁꯥꯕꯒꯤ ꯂꯣꯏꯁꯪ ꯌꯧꯔꯦ ꯍꯩ꯫ ꯋꯥ ꯈꯔ ꯑꯃꯨꯛꯇ ꯍꯪꯈꯤꯒꯦ꯫ ꯅꯪ ꯉꯥꯏꯍꯥꯛꯇꯪ ꯂꯩꯔꯝꯃꯨꯀꯣ꯫ ꯌꯥꯝꯅ ꯂꯦꯝꯊꯔꯛꯏꯗ, ꯃꯟꯇ꯭ꯔꯤ ꯑꯣꯏꯔꯗꯨꯅ ꯇꯧꯔꯤꯕ꯭ꯔꯥ? ꯕꯤꯁꯣ, ꯑꯃꯨꯛ ꯍꯧꯔꯛꯑꯕ꯭ꯔꯥ? ꯍꯥ? ꯋꯥ ꯉꯥꯡꯒꯅꯨ꯫ ꯕꯣꯔ ꯃꯟꯇ꯭ꯔꯤꯗ ꯀꯔꯦꯝ ꯀꯊꯥꯏꯅꯕ ꯍꯧꯅꯗꯦ꯫ ꯀꯩꯁꯨꯝ ꯁꯪꯗ ꯂꯩꯖꯅꯤ ꯍꯩ꯫ ꯍꯥꯏ, ꯍꯥꯏ! ꯂꯣꯏꯁꯪ ꯑꯁꯤꯕꯨ ꯉꯥꯛꯏꯕ ꯁꯪꯉꯤꯕ ꯀꯅꯥ ꯂꯩ? ꯂꯥꯎ, ꯋꯥ ꯍꯪꯒꯦ, ꯊꯣꯔꯛꯎ ꯂꯥꯎ! ꯀꯅꯥꯅꯣ ꯆꯥꯎꯅ ꯉꯥꯡꯈ꯭ꯔꯦ? ꯃꯅꯥꯏ ꯏꯕꯨꯡꯉꯣ ꯕ꯭ꯔꯤꯀꯣꯗꯣ, ꯅꯅꯥꯏꯗ ꯀꯔꯤ ꯇꯥꯛꯄꯤꯒꯗꯧꯕ? ꯁꯦꯡꯅ ꯈꯨꯝꯃꯨ꯫ ꯅꯪꯒꯤ ꯅꯃꯤꯡ ꯀꯔꯤ ꯀꯧꯏ? ꯃꯅꯥꯎ ꯏꯕꯨꯡꯉꯣ, ꯅꯅꯥꯏꯒꯤ ꯃꯤꯡ ꯖꯥꯒꯣꯔ ꯀꯧꯖꯩ꯫ ꯉꯁꯤꯗꯒꯤ ꯃꯅꯥꯎ ꯏꯕꯨꯡꯉꯣ ꯍꯥꯏꯕ ꯌꯥꯗ꯭ꯔꯦ꯫ ꯕꯣꯔ ꯃꯟꯇ꯭ꯔꯤ ꯍꯥꯏꯒꯗꯕꯅꯤ, ꯈꯪꯉꯕ꯭ꯔꯥ? ꯀꯔꯝꯕ ꯃꯇꯝꯗꯒꯤ, ꯀꯔꯤ ꯅꯨꯃꯤꯠꯇ ꯕꯣꯔ ꯃꯟꯇ꯭ꯔꯤ ꯑꯣꯏꯕꯤꯈ꯭ꯔꯕ? ꯀꯨꯞꯅ ꯍꯪꯈ꯭ꯔꯦꯗ꯫ ꯉꯁꯤ ꯑꯍꯤꯡ ꯕꯤꯁꯣꯛ ꯔꯣꯠ ꯊꯧꯕ ꯀꯌꯥꯝ ꯍꯩꯕꯒꯦ ꯌꯦꯡꯒꯦ ꯍꯥꯏꯗꯨꯅ ꯂꯥꯛꯄꯗ, ꯂꯣꯏꯁꯪ ꯈꯔꯁꯨ ꯀꯔꯝ ꯇꯧꯔꯤꯒꯦ ꯌꯦꯡꯕꯗ ꯃꯨꯟꯅ ꯈꯪꯉꯦ꯫ ꯑꯍꯣꯏ꯫ ꯂꯣꯏꯁꯪ ꯄꯨꯝꯅꯃꯛ ꯅꯤꯌꯣꯝ ꯆꯨꯝꯅ ꯊꯕꯛ ꯑꯃꯠꯇ ꯇꯧꯔꯝꯗ꯭ꯔꯦ꯫ ꯏꯟꯗ꯭ꯔꯄ꯭ꯔꯁꯊꯒꯤ ꯃꯟꯇ꯭ꯔꯤꯅꯤ ꯍꯥꯏꯗꯨꯅ ꯂꯩꯔꯤꯕꯁꯤꯡ ꯑꯁꯤꯅ ꯃꯊꯧꯗꯤ ꯌꯦꯡꯁꯤꯟꯗ꯭ꯔꯦ꯫ ꯃꯈꯣꯏꯅ ꯂꯩꯕꯥꯛꯀꯤ ꯃꯟꯇ꯭ꯔꯤ ꯑꯣꯏꯗꯨꯅ ꯂꯩꯔꯕꯗꯤ ꯂꯩꯕꯥꯛ ꯑꯁꯤ ꯃꯥꯡꯕ ꯇꯥꯔꯦ ꯍꯥꯏꯗꯨꯅ ꯃꯈꯣꯏ ꯄꯨꯝꯅꯃꯛꯄꯨ ꯌꯦꯡꯁꯤꯟꯕ ꯉꯝꯕ ꯕꯣꯔ ꯃꯟꯇ꯭ꯔꯤ ꯂꯝꯕꯤꯗ ꯕꯤꯁꯣꯛꯅ ꯄꯤꯔꯤꯕꯅꯤ, ꯕꯣꯔꯤꯔꯤꯕꯅꯤꯅꯦ꯫ ꯅꯅꯥꯏ ꯑꯩꯉꯣꯟꯗ ꯀꯔꯤ ꯇꯥꯛꯄꯤꯒꯗꯕ, ꯕꯣꯔ ꯃꯟꯇ꯭ꯔꯤ? ꯕꯪꯀ ꯍꯥꯏꯔꯤꯕ ꯂꯣꯏꯁꯪ ꯑꯁꯤꯒꯤ ꯃꯀꯣꯛ ꯑꯗꯨꯅ ꯀꯝꯗꯧꯅ ꯂꯣꯏꯁꯪ ꯑꯁꯤ ꯄꯨꯔꯤ? ꯃꯍꯥꯛꯅ ꯀꯔꯝꯕ ꯃꯇꯝꯗ ꯂꯣꯏꯁꯪ ꯑꯁꯤꯗ ꯂꯥꯛꯏ ꯅꯪ ꯈꯪꯕ꯭ꯔꯥ? ꯕꯣꯔ ꯃꯟꯇ꯭ꯔꯤ, ꯃꯥꯒꯤ ꯅꯨꯄꯤꯅ ꯂꯣꯏꯁꯪ ꯆꯠꯄ ꯊꯤꯡꯈ꯭ꯔꯦ꯫ ꯀꯔꯤꯒꯤ ꯊꯤꯡꯉꯤꯕ? ꯃꯥꯒꯤ ꯂꯣꯏꯅꯕꯤꯅ ꯂꯣꯏꯁꯪꯗꯒꯤ ꯍꯜꯂꯛꯄꯗ ꯁꯨꯔꯥꯄꯥꯟ ꯇꯧꯔꯒ ꯉꯥꯏꯍꯥꯛ ꯂꯩꯇꯅ ꯂꯥꯛꯏ, ꯉꯥꯡꯅꯕ ꯌꯥꯗꯦ ꯍꯥꯏꯗꯅ ꯑꯗꯨꯝ ꯊꯤꯡꯈ꯭ꯔꯦ, ꯕꯣꯔ ꯃꯟꯇ꯭ꯔꯤ꯫ ꯀ꯭ꯔꯤꯁꯅ, ꯀ꯭ꯔꯤꯁꯅ, ꯑꯩꯅ ꯕꯣꯔ ꯃꯟꯇ꯭ꯔꯤ ꯑꯣꯏꯔꯦ ꯍꯥꯏꯕꯁꯤ ꯂꯩꯕꯥꯛ ꯅꯤꯡꯊꯧ ꯈꯪꯅ ꯍꯧꯖꯤꯛꯃꯛ ꯂꯥꯎꯊꯣꯛꯇꯕ ꯌꯥꯗ꯭ꯔꯦꯅ꯫ ꯈꯣꯡꯎꯞ ꯊꯤꯜꯂꯝꯂꯕꯗꯤ ꯂꯩꯕꯥꯛ ꯑꯁꯤ ꯃꯥꯡꯒꯅꯤꯗ꯫ ꯑꯩ ꯖꯥꯒꯣꯔ, ꯇꯥꯛꯄꯤꯌꯨ, ꯕꯣꯔ ꯃꯟꯇ꯭ꯔꯤ꯫ ꯃꯥꯒꯤ ꯃꯈꯥꯗ ꯂꯩꯕ ꯀꯔꯃꯤ ꯄꯨꯝꯅꯃꯛꯁꯨ ꯑꯃꯠꯇ ꯂꯥꯛꯇꯕ꯭ꯔꯥ? ꯕꯪꯀꯒꯤ ꯃꯌꯨꯝꯗ ꯂꯣꯏꯁꯪ ꯑꯣꯏꯈ꯭ꯔꯦ꯫ ꯀꯔꯤ ꯍꯥꯏꯕ? ꯂꯝꯕꯤ ꯊꯣꯡ ꯁꯥꯅꯕ ꯄꯣꯠ ꯆꯩ ꯄꯨꯝꯅꯃꯛ ꯂꯣꯏꯅ ꯃꯌꯨꯝꯗ ꯍꯣꯟꯊꯔꯒ ꯃꯥꯒꯤ ꯃꯕꯥꯏꯒꯤ ꯗꯨꯀꯥꯟꯗ ꯑꯃꯨꯛ ꯌꯣꯟꯊꯣꯛꯅꯕ, ꯑꯗꯨꯒ ꯂꯣꯏꯁꯪꯅ ꯑꯃꯨꯛ ꯂꯩꯕ꯫ ꯍꯔꯦ ꯀ꯭ꯔꯤꯁꯅ꯫ ꯃꯥꯕꯨ ꯌꯥꯗꯕ ꯀꯥꯡꯕꯨꯅ ꯑꯁꯨꯃꯥꯏꯅ ꯋꯥꯔꯤ ꯁꯥꯕꯗꯤ ꯈꯪꯖꯕꯅꯤ, ꯕꯣꯔ ꯃꯟꯇ꯭ꯔꯤ꯫ ꯅꯨꯡꯉꯥꯏꯔꯦ ꯖꯥꯒꯣꯔ꯫ ꯅꯉꯣꯟꯗꯒꯤ ꯂꯣꯏꯁꯪ ꯑꯁꯤꯗ ꯀꯔꯤ ꯇꯧꯔꯤ ꯍꯥꯏꯕ ꯕꯣꯔ ꯃꯟꯇ꯭ꯔꯤꯅ ꯂꯣꯏꯅ ꯈꯪꯂꯦ꯫ ꯑꯗꯨꯗꯤ ꯑꯩ ꯑꯃꯨꯛ ꯌꯧꯔꯒꯦꯀꯣ꯫ ꯐꯒꯅꯤ, ꯕꯣꯔ ꯃꯟꯇ꯭ꯔꯤ꯫ ꯍꯥꯏ, ꯍꯥꯏ, ꯕꯤꯁꯣꯛ, ꯔꯣꯠ ꯊꯧꯔꯁꯤ꯫ ꯍꯧꯖꯤꯛꯄꯨ ꯀꯗꯥꯏꯗ ꯑꯃꯨꯛ ꯆꯠꯀꯗꯧꯔꯤꯕꯅꯣ? ꯑꯩ ꯃꯟꯇ꯭ꯔꯤ ꯑꯣꯏꯕ ꯍꯥꯏꯕꯁꯤꯗꯤ ꯇꯨꯝꯕ ꯆꯥꯕ ꯁꯪꯕ ꯅꯠꯇꯦꯅꯦ꯫ ꯂꯩꯕꯥꯛ ꯑꯁꯤꯒꯤ ꯀꯗꯥꯏꯗ ꯀꯔꯤ ꯇꯧꯔꯤꯕ ꯃꯨꯟꯅ ꯈꯪꯗꯕ ꯌꯥꯗꯕꯅꯤ꯫ ꯑꯅꯥ ꯂꯥꯌꯦꯡ ꯁꯪꯗ ꯑꯃꯨꯛ ꯆꯠꯂꯨ꯫ ꯑꯅꯥꯕꯁꯤꯡ ꯑꯁꯤꯒꯤ ꯐꯤꯕꯝ ꯌꯦꯡꯒꯦ꯫ ꯑꯅꯥꯕ ꯂꯥꯏꯀꯠꯅꯔꯤꯕ ꯄꯩꯗ ꯂꯥꯌꯦꯡꯕꯁꯤꯡꯅ ꯀꯔꯤ ꯀꯔꯝꯅ ꯑꯅꯥꯕꯁꯤꯡꯗ ꯁꯦꯕꯥ ꯇꯧꯔꯤ ꯍꯥꯏꯕꯗꯨ ꯅꯪ ꯈꯪꯗꯣꯛꯂꯒ ꯀꯣꯅꯨꯡꯒꯤ ꯁꯅꯥꯊꯣꯡꯗ ꯌꯥꯝꯕꯨꯡ ꯃꯍꯥꯔꯥꯖ ꯑꯃꯗꯤ ꯃꯟꯇ꯭ꯔꯤ ꯃꯌꯥꯝꯒꯤ ꯃꯐꯝꯗ ꯍꯟꯅ ꯍꯟꯅ ꯂꯥꯎꯒꯗꯕꯅꯤ꯫ ꯕ꯭ꯔꯤꯀꯣꯗꯣꯔ ꯚꯤꯝꯅ ꯃꯟꯇ꯭ꯔꯤ ꯄꯨꯝꯅꯃꯛꯀꯤ ꯃꯀꯣꯛ ꯕꯣꯔ ꯃꯟꯇ꯭ꯔꯤ ꯑꯣꯏꯔꯦ꯫ ꯂꯣꯏꯁꯪ ꯑꯌꯥꯝꯕ ꯕꯣꯔ ꯃꯟꯇ꯭ꯔꯤꯅ ꯄꯥꯏꯁꯤꯜꯂꯒꯅꯤ꯫ ꯁꯨꯝꯅ ꯂꯥꯎꯒꯗꯕꯅꯤ꯫ ꯑꯩꯅ ꯂꯥꯎꯒꯗꯧꯔꯤꯕ? ꯃꯟꯇ꯭ꯔꯤ ꯃꯉꯥꯁꯤꯅ ꯅꯨꯡꯅ ꯊꯥꯔꯛꯄ ꯁꯣꯏꯗꯦ꯫ ꯑꯩ ꯉꯝꯖꯔꯣꯏ, ꯑꯗꯨꯝ ꯃꯔꯥꯎꯕꯤꯌꯨ꯫ ꯃꯟꯇ꯭ꯔꯤ ꯃꯁꯥꯃꯛꯅ ꯂꯝꯕꯤꯗ ꯂꯥꯎ ꯈꯣꯡꯗꯨꯅ ꯆꯠꯄꯁꯤꯕꯨ ꯀꯔꯝꯕ ꯂꯩꯕꯥꯛꯇ ꯆꯠꯅꯕꯒꯦ? ꯃꯤꯅꯥꯏ ꯃꯤꯑꯣꯏ ꯁꯨꯗꯅ ꯄꯣꯛꯄ ꯅꯈꯣꯏꯒꯤ ꯂꯩꯕꯥꯛꯇꯨꯗ ꯆꯠꯅꯕ꯭ꯔꯥ, ꯍꯥ? ꯑꯃꯨꯛ ꯇꯧꯔꯛꯂꯦꯗꯣ ꯃꯥꯏ ꯍꯧꯅꯕꯤ꯫ ꯃꯟꯇ꯭ꯔꯤꯗ ꯅꯪ ꯃꯥꯒ ꯍꯥꯏꯗꯅ ꯅꯊ꯭ꯋꯥꯏ ꯃꯥꯡꯒꯦꯔꯥ ꯅꯪ? ꯅꯃꯤꯠꯅ ꯎꯔꯕ ꯅꯠꯇ꯭ꯔꯥ, ꯅꯅꯥꯗꯨꯅ ꯇꯥꯔꯕ ꯅꯠꯇ꯭ꯔꯅꯦ ꯑꯩꯒ ꯋꯥꯔꯤ ꯁꯥꯟꯅꯔꯛꯄꯗ? ꯂꯝꯕꯤ ꯊꯣꯡ ꯁꯦꯝꯅꯅꯕ, ꯌꯨꯝ ꯀꯩ ꯗꯣꯂꯥꯜ ꯀꯌꯥ ꯁꯥꯅꯅꯕ ꯃꯄꯣꯠ ꯃꯆꯩ ꯄꯨꯝꯅꯃꯛ ꯃꯌꯨꯝ ꯃꯌꯨꯝꯗ ꯄꯨꯊꯔꯒ ꯃꯕꯥꯏꯕꯨ ꯌꯣꯟꯊꯣꯛꯍꯜꯂꯦ꯫ ꯃꯔꯝ ꯑꯁꯤꯗꯒꯤ ꯏꯟꯗ꯭ꯔꯄ꯭ꯔꯁꯊꯒꯤ ꯂꯝꯕꯤ ꯆꯠꯄ ꯌꯥꯗ꯭ꯔꯦ꯫ ꯊꯣꯡ ꯄꯨꯝꯅꯃꯛ ꯇꯦꯛꯈ꯭ꯔꯦ, ꯂꯥꯟꯕ ꯑꯃꯠꯇ ꯌꯥꯗ꯭ꯔꯦ꯫ ꯁꯥꯟꯅꯕꯨꯡꯒꯤ ꯀꯨꯝꯍꯩ ꯌꯦꯡꯐꯝ, ꯚꯥꯕꯣꯛ ꯐꯝꯐꯝ ꯑꯃꯠꯇ ꯚꯥꯕꯣꯛ ꯐꯝꯕ ꯌꯥꯗ꯭ꯔꯦ, ꯂꯦꯞ ꯂꯦꯞꯇꯨꯅ ꯌꯦꯡꯅꯔꯦ꯫ ꯅꯧꯅ ꯁꯥꯒꯠꯂꯤꯕ ꯅꯥꯏꯇ ꯁꯥꯂꯥ ꯑꯁꯤꯅ ꯅꯤꯡꯈꯥꯏꯔꯦ꯫ ꯎꯔꯕ ꯅꯠꯇ꯭ꯔ ꯅꯪ? ꯃꯥꯡꯕ ꯇꯥꯔꯕ ꯂꯩꯕꯥꯛ ꯑꯁꯤꯕꯨ ꯀꯟꯅꯅꯕ ꯚꯤꯝꯅ ꯕꯣꯔ ꯃꯟꯇ꯭ꯔꯤ ꯑꯣꯏꯔꯦ, ꯂꯣꯏꯁꯪ ꯑꯌꯥꯝꯕ ꯄꯥꯏꯁꯤꯜꯂꯅꯤ ꯍꯥꯏꯅ ꯂꯥꯎꯕꯁꯤꯕꯨ ꯀꯤꯕ꯭ꯔꯥ ꯅꯪ? ꯑꯩꯗꯤ ꯅꯍꯥꯟ ꯍꯥꯏꯖꯩꯅ, ꯕꯣꯔ ꯃꯟꯇ꯭ꯔꯤ ꯑꯣꯏꯗ꯭ꯔꯕꯗꯤ ꯂꯩꯕꯥꯛ ꯑꯁꯤ ꯃꯥꯡꯕ ꯇꯥꯔꯦ ꯍꯥꯏꯗꯅ꯫ ꯅꯪꯅ ꯑꯁꯨꯝ ꯑꯃꯨꯛ ꯁꯥꯔꯛꯏꯕ꯭ꯔꯥ? ꯍꯥ? ꯑꯗꯨꯗꯤ ꯀꯩꯅꯣꯅꯦ ꯇꯥꯔꯤꯕ ꯈꯣꯟꯖꯦꯜ ꯑꯁꯤꯕꯣ? ꯑꯅꯥꯕ ꯃꯌꯥꯝꯅ ꯍꯥꯏꯔꯤꯕ꯫ ꯀ꯭ꯔꯤꯁꯅ, ꯀ꯭ꯔꯤꯁꯅ, ꯑꯩꯗꯤ ꯑꯣꯟꯊꯣꯛ ꯊꯤꯅ ꯂꯥꯟꯈ꯭ꯔꯦꯗ꯫ ꯑꯩꯅ ꯈꯜꯂꯨꯕꯅ ꯏꯃꯥ ꯏꯕꯦꯝꯃ ꯃꯥꯗ꯭ꯔꯤ ꯑꯃꯗꯤ ꯏꯄꯥ ꯏꯕꯨꯡꯉꯣ ꯄ꯭ꯔꯤꯊꯤꯔꯥꯖ ꯆꯀ꯭ꯔꯕꯔꯇꯤ ꯄꯥꯟꯗꯨꯅ ꯄꯦꯟꯕꯤꯅꯕ ꯑꯉꯥꯡ ꯑꯣꯏꯔꯤꯕ ꯏꯅꯥꯎ ꯑꯅꯤꯕꯨ ꯃꯟꯇ꯭ꯔꯤ ꯑꯣꯏꯍꯜꯂꯒ ꯑꯩꯅ ꯃꯟꯇ꯭ꯔꯤ ꯑꯣꯏꯗꯕꯅꯤ, ꯂꯧꯗꯕꯅꯤ꯫ ꯃꯈꯣꯏꯅꯗꯤ ꯑꯉꯥꯡꯅꯤꯅ ꯃꯟꯇ꯭ꯔꯤ ꯑꯣꯏꯔꯕꯗꯤ ꯀꯦꯗꯕ ꯌꯥꯗꯦ ꯍꯥꯏꯗꯨꯅ ꯃꯈꯨꯅꯤꯡ ꯇꯛꯄ ꯃꯀꯦ ꯁꯦꯝꯕꯗꯗ ꯅꯨꯃꯤꯠ ꯇꯥꯕꯅ ꯍꯥꯟꯕ ꯏꯅꯥꯎꯁꯤꯡ ꯉꯥꯛꯇꯗ ꯃꯟꯇ꯭ꯔꯤ ꯑꯣꯏꯍꯜꯂꯨꯕꯗꯒꯤ ꯂꯩꯕꯥꯛ ꯑꯁꯤ ꯀꯌꯥꯗ ꯑꯋꯥꯕ ꯅꯪꯂꯤꯕ꯫ ꯅꯥꯍꯦ ꯈꯣꯟꯖꯦꯜꯅ ꯏꯟꯗ꯭ꯔꯄ꯭ꯔꯁꯊꯒꯤ ꯑꯀꯥꯁ ꯑꯁꯤ ꯅꯤꯟꯈ꯭ꯔꯦ, ꯆꯦꯈꯥꯏꯔꯦ꯫ ꯑꯩ ꯃꯟꯇ꯭ꯔꯤ ꯑꯣꯏꯗꯕ ꯌꯥꯗ꯭ꯔꯦ꯫ ꯇꯟꯗꯤ ꯇꯟꯈ꯭ꯔꯦꯗ꯫ ꯍꯔꯦ ꯀ꯭ꯔꯤꯁꯅ, ꯍꯔꯦ ꯀ꯭ꯔꯤꯁꯅ꯫ ꯑꯩ ꯌꯧꯔꯦ, ꯌꯧꯔꯦ꯫ ꯑꯝꯇ ꯉꯥꯏꯈꯣ, ꯑꯩ ꯕꯤꯁꯣ꯫ ꯑꯝꯇ ꯉꯥꯏꯈꯣ, ꯑꯩ꯫ ꯂꯩꯕꯒꯦ? ꯏꯆꯤꯜ ꯏꯅꯥꯎ ꯂꯥꯏꯌꯦꯡꯕ ꯑꯃꯠꯇ ꯑꯩꯕꯨ ꯑꯃꯠꯇꯗꯤ ꯌꯦꯡꯕꯤꯌꯨ꯫ ꯀꯌꯥꯔꯛ ꯅꯣꯏꯅ ꯀꯧꯖꯔꯤꯕ ꯂꯥꯏꯌꯦꯡꯕ ꯑꯃꯠꯇꯅ ꯇꯥꯕꯤꯗꯦ꯫ ꯑꯣ, ꯀꯅꯥ ꯂꯩꯕꯒꯦ? ꯍꯩ, ꯅꯪ ꯂꯥꯏꯌꯦꯡꯕ ꯕꯩꯗ ꯃꯥꯏꯕ ꯅꯠꯇ꯭ꯔꯥ? ꯑꯅꯥꯕ ꯃꯌꯥꯝꯅ ꯀꯞ ꯂꯥꯎꯔꯤꯕꯁꯤ ꯅꯅꯥꯗꯨ ꯇꯥꯗ꯭ꯔꯥ ꯅꯪ? ꯃꯅꯥꯎ ꯏꯕꯨꯡꯉꯣ, ꯁꯪꯂꯦꯟ ꯑꯁꯤꯕꯨ ꯁꯪꯖꯕ ꯅꯅꯥꯏꯅꯤ꯫ ꯂꯥꯌꯦꯡꯕ ꯏꯆꯤꯟ ꯏꯅꯥꯎꯁꯤꯡ ꯆꯥꯛ ꯆꯥꯅꯕ ꯑꯃ ꯂꯩ ꯍꯥꯏꯔꯦ꯫ ꯑꯗꯨꯅ ꯑꯅꯥꯕꯁꯤꯡ ꯑꯁꯤꯁꯨ ꯌꯦꯡꯉꯝꯃꯨ꯫ ꯁꯪ ꯑꯁꯤꯁꯨ ꯑꯗꯨꯝ ꯁꯪꯖꯔꯤꯕꯁꯤ꯫ ꯂꯥꯌꯦꯡꯕꯁꯤꯡ ꯑꯗꯨ ꯂꯥꯛꯂꯒ ꯀꯔꯤ ꯇꯧꯏ? ꯂꯥꯌꯦꯡꯕ꯭ꯔꯥ, ꯑꯅꯥꯕꯒꯤ ꯁꯦꯕꯥ ꯇꯧꯕ꯭ꯔꯥ? ꯃꯅꯥꯎ ꯏꯕꯨꯡꯉꯣ, ꯑꯆꯧ ꯑꯁꯥꯡ ꯐꯝꯅꯥꯏꯕꯒꯤ ꯃꯤꯁꯤꯡ ꯅꯥꯔꯕꯗꯤ ꯑꯁ ꯌꯥꯝ ꯅꯤꯡꯊꯤꯖꯅ ꯂꯥꯌꯦꯡ꯫ ꯅꯠꯇ꯭ꯔꯕꯗꯤ ꯃꯅꯥꯎ ꯏꯕꯨꯡꯉꯣ, ꯀꯅꯥꯒꯨꯝꯕ ꯑꯐꯕ ꯂꯥꯌꯦꯡꯕ ꯌꯥꯎꯗꯕꯗꯤ ꯅꯠꯇꯦ, ꯌꯥꯎꯔꯝꯗꯤ ꯌꯥꯏ, ꯌꯥꯎꯔꯕꯁꯨ ꯌꯥꯝ ꯇꯥꯡꯈ꯭ꯔꯦ ꯈꯔꯗꯅꯤ꯫ ꯃꯈꯣꯏꯅ ꯑꯅꯥ ꯂꯥꯌꯦꯡꯁꯪꯗ ꯂꯥꯛꯂꯒ ꯀꯔꯤ ꯇꯧꯗꯨꯅ ꯂꯩ? ꯈꯔ ꯑꯃꯅ ꯑꯌꯨꯛꯀꯤ ꯅꯨꯃꯤꯗꯥꯡꯒꯤ ꯅꯥꯍꯦꯞ ꯇꯥꯕ ꯈꯥꯡ ꯉꯝꯗꯦ꯫ ꯁꯤꯒꯗꯕ ꯖꯥꯠꯁꯤ ꯊꯨꯁꯤꯔꯣ? ꯈꯔꯁꯨ ꯈꯥꯡꯉꯨ ꯍꯥꯏꯗꯨꯅ ꯊꯤꯅ ꯊꯤꯅ ꯆꯩꯈ꯭ꯔꯦ ꯑꯅꯥꯕꯁꯤꯡꯗ꯫ ꯀ꯭ꯔꯤꯁꯅ, ꯀ꯭ꯔꯤꯁꯅ꯫ ꯋꯥꯉꯥꯡ ꯐꯖꯗꯕ ꯌꯥꯝꯈ꯭ꯔꯦ꯫ ꯂꯥꯌꯦꯡꯁꯪꯒꯤ ꯂꯥꯌꯦꯡ ꯃꯀꯣꯛ ꯑꯗꯨꯗꯤ ꯀꯔꯝꯕ ꯃꯇꯝꯗ ꯂꯥꯛꯏ? ꯂꯥꯛꯄꯗꯤ ꯂꯥꯛꯏ ꯃꯅꯥꯎ ꯏꯕꯨꯡꯉꯣ, ꯃꯔꯛ ꯃꯔꯛꯇ꯫ ꯃꯥꯒꯤ ꯑꯅꯥꯕꯒꯤ ꯍꯤꯗꯥꯛ ꯌꯣꯟꯕ ꯗꯨꯀꯥꯟ ꯑꯃ ꯂꯩ ꯍꯥꯏꯕ꯭ꯔꯥ, ꯃꯈꯣꯏ ꯋꯥꯔꯤ ꯁꯥꯕꯅꯤ꯫ ꯍꯤꯗꯥꯛ ꯂꯩꯕ ꯌꯣꯟꯕꯒꯤ ꯀꯔꯕꯥꯔꯁꯨ ꯇꯧꯏ ꯍꯥꯏ꯫ ꯂꯥꯌꯦꯡꯁꯪ ꯑꯁꯤꯗ ꯁꯤꯖꯤꯟꯅꯔꯤꯕ ꯍꯤꯗꯥꯛ ꯄꯨꯝꯅꯃꯛ ꯃꯥꯏ ꯗꯨꯀꯥꯟꯗꯒꯤ ꯍꯤꯗꯥꯛ ꯉꯥꯛꯇꯅꯤ꯫ ꯃꯤꯅ ꯍꯥꯏꯅꯕꯅꯤ, ꯑꯩꯃꯛꯇꯤ ꯎꯖꯗ꯭ꯔꯤ꯫ ꯃꯌꯥꯝ ꯑꯁꯤ ꯊꯥꯗꯣꯛꯄ ꯌꯥꯗꯕꯅꯤꯅ꯫ ꯀ꯭ꯔꯤꯁꯅ, ꯀ꯭ꯔꯤꯁꯅ꯫ ꯑꯌꯥ, ꯑꯌꯥ, ꯑꯌꯥ꯫ ꯂꯣꯏꯔꯦꯍꯦ, ꯂꯩꯕꯥꯛ ꯑꯁꯤꯗꯤ꯫ ꯏꯟꯗ꯭ꯔꯄ꯭ꯔꯁꯊꯒꯤ ꯂꯥꯌꯦꯡꯁꯪꯗ ꯂꯩꯔꯤꯕ ꯑꯅꯥꯕ ꯏꯆꯤꯜ ꯏꯅꯥꯎ ꯄꯨꯝꯅꯃꯛ ꯑꯁꯤ ꯂꯣꯏꯅ ꯁꯤꯕ ꯇꯥꯔꯦ꯫ ꯏꯟꯗ꯭ꯔꯄ꯭ꯔꯁꯊꯒꯤ ꯂꯥꯌꯦꯡꯁꯪꯗ ꯂꯩꯔꯤꯕ ꯑꯅꯥꯕ ꯏꯆꯤꯜ ꯏꯅꯥꯎ ꯄꯨꯝꯅꯃꯛ ꯍꯌꯦꯡ ꯅꯣꯡꯉꯥꯟꯕ ꯐꯥꯎꯕꯗꯪꯗꯤ ꯍꯔꯦ ꯀ꯭ꯔꯤꯁꯅ ꯍꯥꯏꯕ ꯅꯥꯝ ꯑꯁꯦ ꯁꯣꯜꯂꯒ ꯑꯅꯥꯕꯒꯤ ꯃꯩꯆꯥꯛ ꯈꯥꯡꯕꯤꯌꯨ꯫ ꯍꯌꯦꯡ ꯅꯣꯡ ꯍꯦꯛ ꯉꯥꯟꯕꯒ ꯕꯣꯔ ꯃꯟꯇ꯭ꯔꯤ ꯚꯤꯝꯅ ꯑꯅꯥꯕ ꯑꯃꯃꯝꯒꯤ ꯂꯥꯌꯦꯡꯕ ꯕꯩದ್ꯌ ꯑꯃꯃꯝ ꯄꯤꯒꯅꯤ꯫ ꯅꯥꯍꯦꯕꯒꯤ ꯃꯍꯨꯠꯇ ꯍꯔꯦ ꯀ꯭ꯔꯤꯁꯅ ꯍꯥꯏꯕ ꯅꯥꯝ ꯑꯁꯦ ꯁꯣꯜꯂꯁꯦ꯫ ꯍꯔꯦ ꯀ꯭ꯔꯤꯁꯅ! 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 ꯊꯦꯡꯈ꯭ꯔꯦ ꯕꯤꯁꯣ꯫ ꯑꯃꯨꯛ ꯑꯅꯤꯔꯛꯇꯪ ꯁꯅꯥꯊꯣꯡ ꯑꯁꯤꯗ ꯂꯥꯎꯁꯤꯜꯂꯨ ꯅꯪ꯫ ꯀꯔꯤꯅꯣ ꯂꯥꯎꯒꯗꯕꯁꯤꯕꯣ? ꯚꯤꯝꯅ ꯕꯣꯔ ꯃꯟꯇ꯭ꯔꯤ ꯑꯣꯏꯔꯦ꯫ ꯕꯣꯔ ꯃꯟꯇ꯭ꯔꯤ ꯑꯃꯒꯤ ꯄꯤꯐꯝ ꯊꯣꯛꯄ, ꯐꯐꯝ ꯊꯣꯛꯄ ꯄꯨꯝꯅꯃꯛ ꯍꯌꯦꯡ ꯅꯣꯡ ꯍꯦꯛ ꯉꯥꯟꯕꯒ ꯊꯤꯜꯂꯛꯀꯗꯕꯅꯤ ꯍꯥꯏꯕꯅꯤ꯫ ꯅꯨꯡ ꯆꯥꯔ ꯆꯥ ꯂꯥꯎꯔꯒꯦ꯫ ꯂꯥꯎ, ꯁꯅꯥꯊꯣꯡ ꯑꯁꯤꯃꯛꯇꯗ ꯂꯥꯎꯁꯤꯟꯒꯗꯕꯅꯤ꯫ ꯂꯥꯎ ꯏꯕꯣ, ꯂꯥꯎ꯫ ꯑꯣ! ꯇꯥꯕꯤꯌꯨ, ꯏꯟꯗ꯭ꯔꯄ꯭ꯔꯁꯊꯒꯤ ꯅꯤꯡꯊꯧ ꯑꯃꯗꯤ ꯄ꯭ꯔꯖꯥ ꯑꯉꯝ ꯑꯊꯧ ꯄꯨꯝꯅꯃꯛ꯫ ꯂꯩꯕꯥꯛ ꯑꯁꯤꯒꯤ ꯂꯩꯔꯤꯕ ꯃꯟꯇ꯭ꯔꯤꯁꯤꯡꯅ ꯃꯥꯒꯤ ꯃꯥꯒꯤ ꯃꯊꯧ ꯅꯤꯡꯊꯤꯅ ꯇꯧꯗꯕꯗꯒꯤ ꯂꯩꯕꯥꯛ ꯑꯁꯤ ꯃꯥꯡꯕ ꯇꯥꯔꯦ ꯍꯥꯏꯕꯁꯤ ꯕ꯭ꯔꯤꯀꯣꯗꯣꯔ ꯃꯍꯥꯕꯤ ꯚꯤꯝꯅ ꯃꯨꯟꯅ ꯈꯪꯂꯦ꯫ ꯂꯩꯕꯥꯛꯀꯤ ꯌꯥꯏꯐꯅꯕ ꯕꯣꯔ ꯃꯟꯇ꯭ꯔꯤꯒꯤ ꯐꯝ ꯃꯁꯥꯃꯛꯅ ꯊꯤꯟꯗꯣꯛꯆꯔꯦ꯫ ꯂꯣꯏꯁꯪ ꯑꯌꯥꯝꯕ ꯕꯣꯔ ꯃꯟꯇ꯭ꯔꯤꯅ ꯍꯌꯦꯡꯗꯒꯤ ꯄꯥꯏꯁꯤꯜꯂꯒꯅꯤ꯫ ꯍꯌꯦꯡꯗꯒꯤ ꯕꯣꯔ ꯃꯟꯇ꯭ꯔꯤꯒꯤ ꯕꯤꯆꯥꯔ ꯍꯧꯔꯒꯅꯤ꯫ ꯂꯩꯕꯥꯛꯀꯤ ꯄ꯭ꯔꯖꯥ ꯑꯉꯝ ꯑꯊꯧ ꯄꯨꯝꯅꯃꯛ ꯅꯂꯩꯕꯥꯛ ꯌꯥꯏꯐꯅꯕ ꯕꯣꯔ ꯃꯟꯇ꯭ꯔꯤꯒꯤ ꯕꯤꯆꯥꯔ ꯇꯥꯕꯤꯔꯣ꯫ ꯈꯪꯗꯧꯏ꯫ ꯌꯥꯔꯦ, ꯌꯥꯔꯦ, ꯌꯥꯔꯦ꯫ ꯑꯩ, ꯌꯥꯗ꯭ꯔꯦꯍꯦ ꯏꯕꯣ, ꯌꯥꯗ꯭ꯔꯦꯍꯦ꯫ ꯕꯣꯔ ꯃꯟꯇ꯭ꯔꯤꯒꯤ ꯄꯤꯐꯝ ꯊꯣꯛꯄ ꯄꯨꯝꯅꯃꯛ ꯍꯌꯦꯡ ꯑꯌꯨꯛ ꯑꯉꯟꯕꯗ ꯕꯣꯔ ꯃꯟꯇ꯭ꯔꯤꯒꯤ ꯌꯨꯝꯗ ꯊꯤꯜꯂꯛꯎ꯫ ꯑꯁꯤꯗꯪꯒ ꯍꯥꯏꯖꯤꯜꯂꯨ, ꯂꯧꯁꯤꯜꯂꯨ꯫ ꯂꯧꯕ, ꯂꯧꯕ꯫ ꯂꯧꯁꯤꯜꯂꯨ ꯏꯕꯣ꯫ ꯕꯣꯔ ꯃꯟꯇ꯭ꯔꯤꯒꯤ ꯄꯤꯐꯝ ꯊꯣꯛꯄ ꯄꯨꯝꯅꯃꯛ ꯑꯉꯟꯕ ꯑꯌꯨꯛꯇ ꯕꯣꯔ ꯃꯟꯇ꯭ꯔꯤꯒꯤ ꯌꯨꯝꯗ ꯊꯤꯟꯕꯤꯔꯛꯎ꯫ ꯌꯥꯔꯦ, ꯌꯥꯔꯦ꯫ ꯑꯗꯣ ꯂꯝꯕꯤꯗ ꯂꯥꯎꯒꯗꯕ ꯑꯃ ꯋꯥꯠꯂꯤꯅꯦ꯫ ꯔꯣꯠ ꯊꯧꯔꯣ ꯏꯕꯣ, ꯊꯧ꯫ ꯂꯝꯕꯤꯗꯅ ꯀꯔꯤ ꯂꯥꯎꯗꯣꯔꯤꯕ? ꯔꯣꯠꯇꯨ ꯑꯗꯨꯝ ꯀꯟꯅ ꯊꯧꯅꯦ ꯏꯕꯣ, ꯑꯩ ꯍꯥꯏꯔꯛꯀꯦꯅꯦ, ꯕꯤꯁꯥ꯫ ꯂꯝꯕꯤ ꯑꯁꯤꯗꯅ ꯀꯔꯤ ꯂꯥꯎꯗꯣꯔꯤꯕ? ꯂꯝꯕꯤ ꯑꯁꯤꯗꯅ ꯀꯔꯤ ꯂꯥꯎꯗꯣꯔꯤꯕ? ꯄꯪꯈ꯭ꯔꯦꯗꯀꯣ ꯕꯤꯁꯣꯛ ꯅꯪꯁꯦ꯫ ꯕꯣꯔ ꯃꯟꯇ꯭ꯔꯤ ꯚꯤꯝꯒꯤ ꯃꯅꯥꯏ ꯃꯥꯟꯖꯈꯤꯗ꯭ꯔꯦꯗ ꯏꯕꯣ꯫ ꯑꯩꯅ ꯉꯁꯤ ꯑꯍꯤꯡ ꯇꯧꯔꯝꯂꯤꯕ ꯊꯕꯛꯀꯤ ꯃꯈꯥ ꯀꯔꯤ ꯇꯧꯅꯤ ꯈꯪꯗꯕ ꯅꯪ ꯑꯩꯒꯤ ꯃꯤꯅꯥꯏ ꯑꯣꯏꯕ ꯁꯥꯔꯊꯤ ꯑꯣꯏꯕꯁꯤ ꯇꯣꯛꯑꯒꯦ ꯍꯥꯏꯕ꯭ꯔꯥ? ꯍꯥ? ꯍꯥ? ꯃꯤꯅꯥꯏ ꯃꯆꯥ ꯍꯦꯛ ꯂꯥꯎꯁꯜꯂꯨꯅꯦ꯫ ꯑꯩꯅ ꯀꯔꯤ ꯄꯥꯝꯕ ꯍꯥꯏꯕꯗꯣ ꯈꯪꯒꯗꯕꯅꯤꯅꯦ ꯃꯄꯨꯒꯤ ꯃꯅꯥꯏ ꯍꯥꯏꯕꯁꯤꯗꯤ꯫ ꯂꯥꯎꯁꯜꯂꯒꯦ, ꯃꯥꯜꯂꯕ꯭ꯔꯥ ꯌꯦꯡꯉꯨ꯫ ꯂꯥꯎ꯫ ꯍꯌꯦꯡ ꯑꯌꯨꯛꯀꯤ ꯀꯩꯊꯦꯜ ꯇꯤꯡꯈꯠꯂꯛꯄ ꯃꯇꯝꯗ ꯂꯧꯎ ꯁꯤꯡꯎ ꯂꯣꯏꯁꯪꯒꯤ ꯂꯧꯔꯨꯡ ꯍꯟꯖꯕ, ꯂꯝꯕꯤ ꯊꯣꯡ ꯌꯨꯝ ꯀꯩ ꯗꯣꯂꯥꯟ ꯁꯦꯝ ꯁꯥꯕꯒꯤ ꯀꯣꯛꯂꯦꯟ, ꯑꯅꯥ ꯂꯥꯌꯦꯡ ꯁꯪꯒꯤ ꯂꯥꯌꯦꯡ ꯀꯣꯛ, ꯑꯌꯨꯛꯀꯤ ꯄꯨꯡ 9ꯗ ꯏꯟꯗ꯭ꯔꯄ꯭ꯔꯁꯊꯒꯤ ꯀꯩꯊꯦꯜ ꯑꯆꯧꯕꯗ ꯂꯥꯛꯀꯗꯕꯅꯤ꯫ ꯅꯈꯣꯏ ꯅꯈꯣꯏꯅ ꯇꯧꯈꯤꯕ ꯊꯕꯛꯀꯤ ꯃꯅꯥ ꯃꯤꯌꯥꯝ ꯃꯃꯥꯡꯗ ꯌꯦꯟꯊꯣꯛꯀꯅꯤ꯫ ꯕꯣꯔ ꯃꯟꯇ꯭ꯔꯤ ꯃꯍꯥꯕꯤꯔ ꯚꯤꯝꯁꯦꯟꯒꯤ ꯌꯥꯊꯪꯅꯤ꯫ ꯑꯗꯨꯅꯦꯗꯅ, ꯑꯃꯨꯛꯇꯪꯒ ꯂꯥꯎꯈꯣ꯫ ꯇꯥꯕ ꯐꯅ ꯅꯨꯡꯉꯥꯏꯔꯦ, ꯑꯃꯨꯛꯇ ꯂꯥꯎꯈꯣ ꯏꯕꯣ꯫ ꯂꯥꯌꯦꯡ ꯀꯣꯛ, ꯂꯝꯕꯤ ꯊꯣꯡ ꯁꯦꯝꯒꯠ ꯁꯥꯒꯠꯄꯒꯤ ꯀꯣꯛꯂꯦꯟ, ꯂꯧꯔꯨꯡ ꯍꯟꯖꯕ, ꯍꯌꯦꯡ ꯑꯌꯨꯛ ꯄꯨꯡ 9 ꯇꯥꯕꯗ ꯏꯟꯗ꯭ꯔꯄ꯭ꯔꯁꯊꯒꯤ ꯀꯩꯊꯦꯜ ꯑꯆꯧꯕ ꯂꯥꯛꯀꯗꯕꯅꯤ꯫ ꯀꯔꯤꯒꯨꯝꯕ ꯁꯣꯏꯔꯕꯗꯤ, ꯁꯤꯕ ꯅꯥꯕ ꯌꯥꯎꯔꯕꯗꯤ, ꯅꯁꯥ ꯅꯁꯥꯅ ꯗꯥꯏ ꯄꯨꯖꯒꯗꯕꯅꯦ꯫ ꯅꯪꯅ ꯂꯥꯎꯕꯁꯤꯕꯣ, ꯂꯥꯎꯕꯕꯨꯗꯤ ꯂꯥꯎꯏ ꯍꯥꯏꯕꯕꯨ ꯃꯌꯦꯛ ꯀꯌꯥ ꯁꯦꯡꯐꯥꯠꯇꯦꯅꯦ꯫ ꯆꯠꯅ ꯆꯠꯅ ꯂꯥꯎꯒꯗꯕ, ꯃꯐꯝ ꯑꯃꯗ ꯂꯦꯞꯄꯒ ꯂꯥꯎꯒꯗꯕ, ꯃꯔꯥꯎ ꯃꯔꯥꯎ ꯌꯥꯝ ꯂꯩꯔꯤ꯫ ꯑꯩꯅ ꯅꯣꯡꯃ ꯇꯝꯕꯤꯅꯤꯕꯣ꯫ ꯀꯔꯝ ꯍꯥꯏꯅ ꯂꯥꯎ ꯍꯥꯏꯔꯤꯕꯅꯣ? ꯋꯥ ꯉꯥꯡꯕꯗ ꯃꯌꯦꯛ ꯁꯦꯡꯕ ꯑꯩꯉꯣꯟꯗ ꯍꯦꯟꯕ ꯀꯅꯥ ꯂꯩ? ꯑꯃꯨꯛꯀ ꯂꯥꯎꯈꯣ ꯍꯥꯏꯔꯤꯕ꯭ꯔꯣ? ꯂꯥꯎꯕꯤꯔꯨꯅꯨ, ꯑꯣꯛꯂꯦꯅꯦ ꯍꯩ ꯃꯤꯅꯥꯏ ꯃꯆꯥ꯫ ꯏꯟꯗ꯭ꯔꯄ꯭ꯔꯁꯊꯒꯤ ꯕꯣꯔ ꯃꯟꯇ꯭ꯔꯤ ꯚꯤꯝꯁꯦꯟꯒꯤ ꯖꯣꯏ! ꯏꯟꯗ꯭ꯔꯄ꯭ꯔꯁꯊꯒꯤ ꯑꯁꯦꯡꯕ ꯕꯣꯔ ꯃꯟꯇ꯭ꯔꯤ ꯕꯤꯀꯣꯗꯣꯔ ꯚꯤꯝꯁꯦꯟꯒꯤ ꯖꯣꯏ! ꯃꯌꯥꯝꯗꯨ ꯂꯥꯎꯕꯤꯌꯨ ꯀꯩꯗꯧꯒꯦ? ꯏꯟꯗ꯭ꯔꯄ꯭ꯔꯁꯊꯒꯤ ꯕꯣꯔ ꯃꯟꯇ꯭ꯔꯤ ꯚꯤꯝꯁꯦꯟꯒꯤ ꯖꯣꯏ! ꯏꯟꯗ꯭ꯔꯄ꯭ꯔꯁꯊꯒꯤ ꯄ꯭ꯔꯖꯥ ꯄꯨꯝꯅꯃꯛ ꯑꯃꯨꯛꯇ ꯇꯥꯕꯤꯌꯨ꯫ ꯏꯟꯗ꯭ꯔꯄ꯭ꯔꯁꯊꯒꯤ ꯃꯟꯇ꯭ꯔꯤ ꯄꯨꯝꯅꯃꯛ ꯃꯊꯧ ꯇꯧꯗꯗꯨꯅ ꯀꯦꯗꯨꯅ ꯃꯥꯒꯤ ꯃꯥꯒꯤ ꯑꯀꯣꯏꯕ ꯅꯨꯄꯤ ꯄꯨꯔꯒ ꯀꯣꯏꯅ ꯆꯠꯇꯨꯅ ꯂꯩꯅꯔꯦ꯫ ꯂꯩꯕꯥꯛꯀꯤ ꯊꯕꯛ ꯑꯃꯠꯇ ꯇꯧꯗ꯭ꯔꯦ꯫ ꯃꯔꯝ ꯑꯁꯤꯗꯒꯤ ꯆꯥꯊꯣꯛ ꯍꯟꯊꯔꯦ, ꯆꯥꯕ ꯀꯣꯟꯅꯗ꯭ꯔꯦ꯫ ꯂꯝꯕꯤ ꯊꯣꯡ, ꯌꯨꯝ ꯗꯣꯂꯥꯟ ꯁꯥꯕꯒꯤ ꯃꯀꯣꯛꯁꯨ ꯃꯥꯒꯤ ꯅꯨꯄꯤꯅ ꯃꯌꯨꯝꯗ ꯂꯣꯏꯁꯪ ꯑꯣꯏꯌꯨ ꯍꯥꯏꯅ ꯑꯣꯏꯈꯤꯕꯗꯒꯤ ꯂꯩꯕꯥꯛꯀꯤ ꯂꯝꯕꯤ ꯊꯣꯡ ꯆꯠꯄ ꯌꯥꯗ꯭ꯔꯦ꯫ ꯊꯣꯡ ꯄꯨꯝꯅꯃꯛ ꯅꯝꯊꯔꯦ꯫ ꯁꯥꯟꯅꯕꯨꯡ ꯀꯌꯥꯒꯤ ꯐꯝꯐꯝ ꯅꯤꯡꯈꯥꯏꯔꯦ꯫ ꯅꯧꯅ ꯁꯥꯕ ꯅꯥꯏꯇ ꯁꯂꯥ ꯑꯁꯤꯁꯨ ꯁꯪꯒꯥꯕꯗ ꯉꯥꯏꯔꯤ, ꯆꯦꯈꯥꯏꯔꯦ꯫ ꯑꯅꯥꯕ ꯀꯌꯥ ꯂꯥꯌꯦꯡꯁꯪ ꯌꯧꯔꯛꯂꯒ ꯂꯥꯌꯦꯡꯕꯤꯗꯕꯗꯒꯤ 100ꯗ 90ꯗꯤ ꯁꯤꯔꯦ꯫ ꯍꯥꯏꯔꯤꯕꯁꯤꯡ ꯑꯁꯤ ꯏꯃꯤꯠꯅ ꯎꯔꯕꯅꯤ꯫ ꯑꯁꯤꯒꯨꯝꯂꯕ ꯑꯔꯥꯟꯕ ꯃꯌꯥꯝ ꯑꯁꯤ ꯆꯨꯝꯊꯣꯛꯀꯦ ꯍꯥꯏꯕꯒꯤꯗꯃꯛ ꯉꯔꯥꯡ ꯅꯨꯃꯤꯗꯥꯡ ꯏꯁꯥꯅ ꯕꯣꯔ ꯃꯟꯇ꯭ꯔꯤ ꯊꯤꯟꯗꯣꯛꯆꯩ꯫ ꯏꯟꯗ꯭ꯔꯄ꯭ꯔꯁꯊꯒꯤ ꯌꯥꯝꯕꯨꯡ ꯃꯍꯥꯔꯥꯖꯅꯁꯨ ꯃꯥꯡꯖꯧꯅꯅ ꯁꯥꯡꯅ ꯂꯥꯜꯂꯛꯄ ꯑꯁꯤ ꯆꯨꯝꯊꯣꯛꯆꯅꯕ ꯍꯥꯏꯖꯔꯨꯕꯗ ꯌꯥꯕꯤꯔꯛꯇꯨꯅ ꯕꯣꯔ ꯃꯟꯇ꯭ꯔꯤ ꯑꯃꯒꯤ ꯄꯤꯐꯝ ꯊꯣꯛꯄ ꯄꯨꯝꯅꯃꯛ ꯁꯨꯅ ꯁꯣꯍꯗꯦꯕ ꯃꯟꯇ꯭ꯔꯤꯅ ꯄꯨꯕꯤꯔꯛꯂꯦ꯫ ꯃꯈꯨꯠꯇ ꯊꯥꯡ ꯇꯥ ꯄꯥꯏꯕ ꯂꯥꯟꯃꯤ ꯈꯔ ꯑꯩꯒꯤ ꯁꯔꯨꯛ ꯊꯨꯡꯕꯤꯔꯛꯏ꯫ ꯑꯗꯨꯕꯨ ꯃꯈꯣꯏ ꯈꯔ ꯉꯔꯥꯡ ꯅꯨꯃꯤꯗꯥꯡ ꯁꯨꯔꯥꯄꯥꯟ ꯇꯧꯔꯨꯕꯗꯒꯤ ꯃꯈꯣꯡ ꯀꯥꯇꯨꯛ ꯀꯥꯔꯟ ꯑꯩꯒꯤꯗ ꯌꯧꯔꯛꯏ꯫ ꯁꯥꯎꯅꯤꯡꯃꯟꯈ꯭ꯔꯗꯨꯅ ꯃꯐꯤ ꯂꯧꯊꯣꯛꯂꯒ ꯐꯨꯕ ꯃꯈꯩ ꯐꯨꯔꯒ ꯑꯩ ꯊꯥꯗꯣꯛꯆꯈ꯭ꯔꯕꯅꯤ꯫ ꯃꯁꯤꯅ ꯑꯩꯅ ꯕꯣꯔ ꯃꯟꯇ꯭ꯔꯤ ꯑꯣꯏꯕꯒꯤ ꯑꯍꯥꯟꯕ ꯊꯕꯛꯅꯤ ꯍꯥꯏꯕꯁꯤ ꯃꯌꯥꯝ ꯈꯪꯅꯅꯕ ꯂꯥꯎꯊꯣꯛꯆꯔꯤ꯫ ꯑꯅꯤꯁꯨꯕ ꯑꯣꯏꯅ ꯂꯣꯏꯁꯪ ꯑꯍꯨꯝꯒꯤ ꯍꯟꯖꯕ ꯑꯍꯨꯝꯗ ꯃꯥꯅ ꯃꯥꯅ ꯇꯧꯕ ꯊꯕꯛꯀꯤ ꯃꯅꯥ ꯌꯦꯟꯊꯣꯛꯆꯔꯒꯦ꯫ ꯕꯤꯁꯣꯛ, ꯍꯧꯔꯣ꯫ ꯑꯍꯥꯟꯕꯗ ꯂꯧꯎ ꯁꯤꯡꯎ ꯂꯣꯏꯁꯪꯒꯤ ꯍꯟꯖꯕꯗꯨ ꯀꯧꯁꯤꯜꯂꯨ꯫ ꯏꯟꯗ꯭ꯔꯄ꯭ꯔꯁꯊꯒꯤ ꯂꯧꯔꯨꯡ ꯍꯟꯖꯕ, ꯂꯧꯔꯨꯡ ꯍꯟꯖꯕ, ꯃꯃꯤꯡꯗꯨꯕꯨ ꯕꯣꯔ ꯑꯩ ꯃꯟꯇ꯭ꯔꯤ꯫ ꯆꯤꯇ꯭ꯔꯦꯁꯣꯔ ꯍꯥꯏꯕꯅꯤꯅꯦ, ꯆꯤꯇ꯭ꯔꯦꯁꯣꯔ꯫ ꯂꯧꯔꯨꯡ ꯍꯟꯖꯕ ꯆꯤꯇ꯭ꯔꯦꯁꯣꯔ, ꯕꯣꯔ ꯃꯟꯇ꯭ꯔꯤꯒꯤ ꯌꯥꯊꯪꯅꯤ ꯃꯐꯝ ꯑꯁꯤꯗ꯫ ꯕꯣꯔ ꯃꯟꯇ꯭ꯔꯤ, ꯑꯩꯉꯣꯟꯗꯒꯤ ꯀꯔꯤ ꯄꯥꯝꯕꯤꯕ? ꯇꯥꯛꯄꯤꯌꯨ ꯅꯅꯥꯏꯗ꯫ ꯅꯪꯒꯤ ꯊꯕꯛ ꯑꯩꯅ ꯄꯥꯝꯃꯤ꯫ ꯑꯩꯅ ꯅꯪꯉꯣꯟꯗ ꯇꯥꯛꯀꯗꯕ ꯅꯠꯇꯦ, ꯅꯪꯅ ꯑꯩꯉꯣꯟꯗ ꯇꯥꯛꯀꯗꯕꯅꯤ꯫ ꯅꯍꯥꯛꯀꯤ ꯂꯣꯏꯁꯪꯗ ꯂꯧꯃꯤꯁꯤꯡꯒ ꯂꯣꯏꯅꯅ ꯂꯧꯕꯨꯛꯇ ꯊꯕꯛ ꯁꯨꯕ ꯆꯠꯁꯨ ꯌꯥꯗꯕ ꯂꯧꯔꯨꯡꯁꯪꯒꯤ ꯀꯔꯃꯤ ꯄꯨꯝꯅꯃꯛ ꯑꯩꯉꯣꯟꯗ ꯃꯁꯛ ꯇꯥꯛꯎ꯫ ꯕꯣꯔ ꯃꯟꯇ꯭ꯔꯤ꯫ ꯂꯧꯕꯨꯛꯇ ꯍꯥꯞꯅꯅꯕ ꯍꯥꯔ ꯂꯩꯗ꯭ꯔꯕꯁꯨ ꯑꯩꯈꯣꯏ ꯌꯦꯟꯊꯣꯛꯅꯁꯤ ꯍꯥꯏꯕ ꯅꯪꯒꯤ ꯀꯔꯃꯤꯁꯤꯡ ꯑꯗꯨ ꯑꯩꯉꯣꯟꯗ ꯇꯥꯛꯎ꯫ ꯃꯇꯝ ꯄꯨꯝꯅꯃꯛꯇ ꯂꯧ ꯎꯕꯒꯤ ꯏꯁꯤꯡ ꯋꯥꯠꯇꯅꯕ ꯂꯧꯕꯨꯛꯀꯤ ꯑꯀꯣꯏꯕꯗ ꯏꯁꯤꯡ ꯈꯣꯡꯇꯧꯁꯤ ꯌꯥꯗꯕ ꯑꯩꯉꯣꯟꯗ ꯃꯁꯛ ꯇꯥꯛꯎ꯫ ꯕꯣꯔ ꯃꯟꯇ꯭ꯔꯤ꯫ ꯂꯩꯕꯥꯛ ꯑꯁꯤꯒꯤ ꯐꯧ ꯒꯦꯍꯨꯒꯤ ꯆꯥꯊꯣꯛ ꯍꯟꯊꯍꯟꯗꯨꯅ ꯆꯥꯅꯅꯕ ꯇꯥꯡꯍꯜꯂꯤꯕ ꯃꯔꯥꯜ ꯂꯩꯔꯕ ꯃꯌꯥꯝ ꯑꯃ ꯅꯨꯡꯁꯥꯗ ꯐꯧꯔꯒ ꯍꯥꯠꯅꯅꯕ ꯌꯨꯝꯕꯤ ꯃꯌꯥꯝ ꯌꯨꯡꯉꯤꯕꯁꯤ ꯅꯪ ꯎꯔꯕ ꯅꯠꯇ꯭ꯔꯥ? ꯎꯖꯔꯦ, ꯕꯣꯔ ꯃꯟꯇ꯭ꯔꯤ꯫ ꯃꯈꯣꯏꯒꯤ ꯃꯍꯨꯠꯇ ꯊꯕꯛ ꯁꯨꯅꯤꯡꯕ, ꯂꯦꯝꯅ ꯁꯦꯟ ꯂꯧꯅꯤꯡꯗꯕ ꯃꯤ ꯃꯌꯥꯝ ꯑꯃ ꯅꯪꯅ ꯑꯄꯥꯝꯕ ꯈꯜꯂꯒ ꯊꯕꯛ ꯍꯥꯞꯄꯨ꯫ ꯆꯥꯛ ꯍꯣꯡꯕ ꯋꯥꯠꯇꯕ ꯂꯩꯕꯥꯛ ꯑꯣꯏꯍꯟꯒꯗꯕꯅꯤ ꯅꯪꯅ꯫ ꯂꯥꯏꯕꯛ ꯐꯕꯅ ꯅꯅꯥꯏꯕꯨ ꯊꯧꯖꯥꯟꯕꯤꯔꯦ, ꯕꯣꯔ ꯃꯟꯇ꯭ꯔꯤ꯫ ꯑꯩꯍꯥꯛ ꯅꯪꯒꯤ ꯊꯕꯛ ꯐꯖꯅ ꯈꯪꯉꯤ꯫ ꯁꯦꯜ ꯆꯥꯗꯕꯒꯤ ꯃꯟꯇ꯭ꯔꯤꯅ ꯑꯉꯝꯕ ꯅꯪꯒꯤ ꯊꯕꯛꯀꯤ ꯐꯪꯂꯤꯕ ꯁꯦꯜꯗꯒꯤ ꯁꯔꯨꯛ ꯑꯃ ꯍꯦꯟꯅ ꯄꯤꯒꯅꯤ꯫ ꯂꯥꯏꯕꯛ ꯐꯕꯅꯤ꯫ ꯆꯥꯊꯣꯛ ꯍꯦꯟꯅ ꯄꯨꯊꯣꯛꯅꯕ ꯁꯤ ꯋꯥꯠꯂꯤ ꯍꯥꯏꯕꯗ ꯃꯟꯇ꯭ꯔꯤꯅ ꯈꯨꯗꯛꯇ ꯄꯤꯒꯅꯤ꯫ ꯎꯖꯖꯌꯤꯅꯤꯗꯒꯤ ꯍꯥꯔ ꯂꯩꯅꯕ ꯆꯠꯀꯅꯤ ꯍꯥꯏꯕꯗꯨ ꯅꯪ ꯅꯁꯥꯅ ꯆꯠꯀꯗꯕꯅꯤ꯫ ꯕꯣꯔ ꯃꯟꯇ꯭ꯔꯤ꯫ ꯅꯨꯡꯁꯥ ꯌꯥꯝꯅ ꯁꯥꯏ, ꯄꯣꯊꯥꯖꯔꯨꯔꯣ꯫ ꯁꯨꯅꯤꯡꯗꯕ ꯃꯌꯥꯝ ꯑꯩꯉꯣꯟꯗ ꯍꯌꯦꯡꯃꯛ ꯃꯁꯛ ꯃꯃꯤꯡ ꯇꯥꯛꯂꯛꯎ꯫ ꯕꯣꯔ ꯃꯟꯇ꯭ꯔꯤ, ꯈꯨꯔꯨꯝꯖꯔꯤ, ꯌꯧꯖꯔꯒꯦ꯫ ꯏꯟꯗ꯭ꯔꯄ꯭ꯔꯁꯊꯒꯤ ꯕꯣꯔ ꯃꯟꯇ꯭ꯔꯤ ꯚꯤꯝꯁꯦꯟꯒꯤ ꯖꯥꯏ! ꯄꯥꯜꯂꯣ ꯍꯩ, ꯃꯟꯇ꯭ꯔꯤ ꯑꯣꯏꯕꯁꯤꯁꯨ ꯐꯅ ꯅꯨꯡꯉꯥꯏꯔꯤꯅꯦ ꯍꯩ, ꯕꯤꯁꯣ꯫ ꯕꯤꯁꯣ, ꯂꯝꯕꯤ ꯊꯣꯡ ꯂꯣꯏꯁꯪꯒꯤ ꯕꯪꯀ, ꯕꯪꯀ, ꯅꯪꯁꯤ ꯀꯥꯎꯒꯜꯂꯤꯅꯦ ꯍꯩ꯫ ꯂꯝꯕꯤ ꯊꯣꯡ ꯂꯣꯏꯁꯪꯒꯤ ꯕꯪꯀꯩꯗ ꯀꯧꯁꯤꯜꯂꯨ꯫ ꯂꯝꯕꯤ ꯗꯣꯂꯥꯟ ꯁꯦꯝꯒꯠ ꯁꯥꯒꯠ ꯂꯣꯏꯁꯪꯒꯤ ꯕꯪꯀ, ꯕꯪꯀ! ꯕꯪꯀ, ꯑꯩꯅꯦ, ꯕꯪꯀ꯫ ꯑꯩꯉꯣꯟꯗ ꯀꯔꯤ ꯄꯥꯝꯕꯤꯕ? ꯍꯦꯛꯇ ꯇꯥꯛꯄꯤꯌꯨ, ꯈꯨꯗꯛꯇ ꯍꯦꯛꯇ ꯌꯧꯍꯟꯖꯔꯛꯀꯅꯤ꯫ ꯑꯩꯅ ꯄꯥꯝꯕꯗꯤ ꯅꯔꯥꯒꯤ ꯃꯇꯤꯛ ꯆꯥꯕ ꯃꯤꯐꯨ ꯌꯨꯝꯕꯤꯁꯤꯗ ꯄꯨꯜꯂꯒ ꯐꯨꯕꯅꯤ, ꯈꯪꯕ꯭ꯔꯥ? ꯑꯩ, ꯁꯅꯥ ꯂꯨꯄꯥ ꯀꯌꯥ ꯄꯥꯝꯕꯤꯒꯦ? ꯑꯩ ꯕꯪꯀꯅꯤ꯫ ꯕꯤꯁꯣ! ꯕꯣꯔ ꯃꯟꯇ꯭ꯔꯤ꯫ ꯃꯤꯐꯨ ꯌꯨꯝꯕꯤꯁꯤꯗ ꯄꯨꯜꯂꯨ꯫ ꯃꯥꯅ ꯐꯪꯐꯝ ꯊꯣꯛꯄ ꯃꯅꯥ ꯑꯩꯅ ꯄꯤꯅꯤ꯫ ꯕꯣꯔ ꯃꯟꯇ꯭ꯔꯤ, ꯂꯥꯎ, ꯄꯨꯟꯕ ꯇꯥꯔꯦ꯫ ꯂꯝ ꯍꯦꯟꯒꯅꯨ꯫ ꯑꯅꯤ ꯆꯪꯅ ꯐꯨꯔꯣꯏ, ꯅꯪ ꯍꯤꯡꯂꯔꯣꯏ꯫ ꯃꯤꯐꯨ ꯌꯨꯝꯕꯤꯗ ꯄꯨꯟꯖꯔꯦ, ꯕꯣꯔ ꯃꯟꯇ꯭ꯔꯤ꯫ ꯄꯨꯜꯂꯨ꯫ ꯑꯩ, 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 ꯑꯌꯣ ꯏꯃꯥ, ꯑꯌꯣ ꯏꯃꯥ, ꯑꯌꯣ ꯏꯃꯥꯒ ꯍꯥꯏ ꯁꯥꯔꯗꯅ꯫ ꯅꯪꯅ ꯏꯟꯗ꯭ꯔꯄ꯭ꯔꯁꯊꯒꯤ ꯅꯥꯌꯛꯇ ꯃꯟꯗꯤꯔ ꯁꯥꯕꯒꯤ ꯌꯣꯠ, ꯌꯣꯠꯇ ꯅꯠꯇꯅ ꯃꯆꯥ ꯀꯌꯥ ꯂꯧꯊꯣꯛꯂꯒ ꯅꯕꯥꯏꯒ ꯃꯥꯟꯅꯔꯒ ꯌꯣꯟꯊꯣꯛꯄ, ꯍꯣꯁꯅꯤꯅ ꯌꯧꯅꯅꯕ ꯆꯠꯂꯤꯕ ꯂꯝꯕꯤꯒꯤ ꯊꯣꯡ ꯄꯨꯝꯅꯃꯛ ꯅꯤꯡꯈꯥꯏꯍꯟꯕ, ꯊꯣꯡ ꯁꯥꯕꯗ, ꯁꯥꯟꯅꯄꯨꯡ ꯁꯥꯕꯗ ꯆꯪꯒꯗꯕ ꯃꯆꯥꯛ ꯄꯨꯝꯅꯃꯛ ꯅꯕꯥꯏꯒ ꯅꯪꯒꯅ ꯌꯣꯟꯊꯣꯛꯂꯒ ꯍꯣꯁꯇꯤꯅꯥꯗ ꯗꯨꯀꯥꯟ ꯂꯩꯕ, ꯕꯣꯔ ꯃꯟꯇ꯭ꯔꯤ ꯚꯤꯝꯅ ꯈꯪꯂꯝꯃꯣꯏꯗꯕ ꯅꯤꯡꯕ꯭ꯔꯥ? ꯈꯪꯂꯕ ꯅꯪꯕꯨ? ꯑꯌꯣ, ꯏꯃꯥ, ꯅꯪꯒꯤ ꯅꯨꯄꯤꯅ ꯂꯣꯏꯁꯪꯗꯒꯤ ꯍꯜꯂꯛꯄꯗ ꯑꯃꯤꯇ꯭ꯔ ꯉꯥꯎꯔꯒ ꯂꯥꯛꯏ ꯍꯥꯏꯗꯨꯅ ꯅꯌꯨꯝꯗ ꯂꯣꯏꯁꯪ ꯑꯣꯏꯕ ꯅꯔꯥꯒꯤ ꯃꯇꯤꯛ ꯆꯥꯕ ꯗꯟꯗꯤ ꯕꯤꯁꯣꯛ ꯑꯃꯨꯛ ꯆꯤꯡꯈꯠꯂꯨ ꯃꯁꯤ꯫ ꯊꯧꯔꯤꯗꯨ ꯄꯨꯜꯂꯒ ꯌꯥꯜꯂꯨ꯫ ꯂꯥꯏꯌꯦꯡꯁꯪꯒꯤ ꯑꯃꯣꯔ꯫ ꯃꯅꯥ ꯂꯧꯔꯣ ꯀꯧꯁꯤ꯫ ꯂꯥꯏꯌꯦꯡꯁꯪꯒꯤ ꯀꯣꯔꯦꯜ ꯑꯃꯣꯔ꯫ ꯃꯅꯥ ꯂꯧꯕꯤꯅꯕ ꯀꯧꯖꯔꯤ ꯑꯃꯣꯔ꯫ ꯑꯃꯣꯔ ꯂꯥꯏꯌꯦꯡꯈꯣ꯫ ꯑꯩꯅꯤ ꯑꯃꯣꯔ꯫ ꯂꯥꯏꯌꯦꯡꯁꯪꯒꯤ ꯈ꯭ꯋꯥꯏꯒꯤ ꯃꯀꯣꯛ꯫ ꯎꯖꯌꯅꯤꯗ ꯇꯝꯂꯤꯉꯩꯗ ꯃꯀꯣꯛꯇ ꯑꯣꯏꯖꯔꯛꯄꯅꯦ꯫ ꯎꯖꯌꯅꯤꯗ ꯇꯝꯂꯤꯉꯩꯗ ꯈ꯭ꯋꯥꯏꯒꯤ ꯃꯀꯣꯛ ꯑꯣꯏꯖꯔꯛꯄꯅꯤꯒ ꯍꯥꯏ ꯁꯥꯗꯅ꯫ ꯑꯅꯥꯕꯁꯤꯡꯅ ꯑꯅꯥꯕ ꯈꯥꯡꯕ ꯉꯝꯗꯗꯨꯅ ꯑꯌꯣ ꯑꯌꯣ ꯍꯥꯏꯗꯨꯅ ꯅꯥꯍꯦꯗꯨꯅ ꯂꯩꯔꯒ ꯅꯈꯣꯏ ꯃꯌꯥꯝꯅ ꯄꯨꯂꯞ ꯄꯨꯟꯁꯤꯜꯂꯒ ꯋꯥꯔꯤ ꯁꯥꯗꯨꯅ ꯂꯩꯕꯁꯤꯕꯨ ꯅꯈꯣꯏꯒꯤ ꯎꯖꯌꯅꯤꯗ ꯅꯪꯅ ꯇꯝꯂꯛꯄ꯭ꯔꯥ ꯌꯥꯎꯕ꯭ꯔꯥ, ꯕꯤꯁꯣꯛ? ꯕꯤꯁꯣꯛ, ꯃꯁꯤ ꯄꯨꯟꯁꯤꯜꯂꯨ꯫ ꯑꯩꯈꯣꯏꯗꯤ ꯑꯗꯨꯒꯨꯝꯕ ꯆꯩꯗꯤ ꯉꯥꯏꯍꯥꯛ ꯂꯩꯇꯅ ꯆꯥꯔꯤꯕꯅꯤ꯫ ꯋꯥꯔꯧꯕ ꯌꯥꯗꯦ, ꯄꯨꯟꯖꯔꯒꯦꯅꯦ ꯂꯥꯏꯌꯦꯡꯈꯣ꯫ ꯌꯥꯟꯈꯠꯂꯨ꯫ ꯅꯣꯡꯃꯒꯤ ꯆꯩ 100 100 ꯐꯨꯒꯗꯕꯅꯤ, ꯆꯩꯌꯣꯜ ꯑꯃ꯫ ꯏꯟꯗ꯭ꯔꯄ꯭ꯔꯁꯊꯗ ꯑꯅꯥꯕ ꯂꯩꯔꯤꯕꯁꯦ ꯃꯍꯥꯛꯅꯅꯤ꯫ ꯇꯥꯔꯕ꯭ꯔꯥ, ꯑꯃꯣꯔ? ꯅꯪꯒꯤ ꯂꯣꯏꯁꯪ ꯄꯨꯕ ꯃꯟꯇ꯭ꯔꯤ ꯑꯗꯨꯒꯤ ꯃꯍꯨꯠ ꯑꯩꯅ ꯑꯣꯏꯔꯕꯅꯤ꯫ ꯇꯥꯎ, ꯂꯩꯕꯥꯛ ꯑꯁꯤꯗ ꯂꯩꯔꯤꯕ ꯂꯥꯏꯌꯦꯡꯕ ꯅꯨꯄꯥ ꯅꯨꯄꯤ ꯄꯨꯝꯅꯃꯛ, ꯅꯪꯒꯤ ꯅꯪꯒꯤ ꯂꯩꯀꯥꯏꯗ ꯂꯩꯕ ꯑꯅꯥꯕ ꯄꯨꯝꯅꯃꯛ ꯅꯥꯗ꯭ꯔꯤꯉꯩꯗ ꯅꯥꯔꯛꯇꯅꯕ ꯍꯥꯟꯅꯅ ꯂꯥꯏꯌꯦꯡꯒꯗꯕꯅꯤ꯫ ꯑꯗꯨ ꯂꯣꯏꯔꯕ ꯃꯇꯨꯡꯗ ꯑꯊꯥꯞꯄꯗꯒꯤ ꯂꯥꯛꯄ ꯑꯅꯥꯕꯁꯤꯡ ꯂꯥꯏꯌꯦꯡꯕ ꯅꯪꯅꯅꯕ ꯑꯅꯥ ꯂꯥꯏꯌꯦꯡꯁꯪꯗ ꯀꯥꯔꯛꯀꯗꯕꯅꯤ꯫ ꯑꯩꯅ ꯏꯟꯗ꯭ꯔꯄ꯭ꯔꯁꯊꯒꯤ ꯕꯣꯔ ꯃꯟꯇ꯭ꯔꯤ ꯑꯣꯏꯔꯤꯕ ꯃꯈꯩ ꯃꯤ ꯑꯃꯠꯇ ꯅꯥꯗꯨꯅ ꯁꯤꯕ ꯌꯥꯔꯣꯏ꯫ ꯀꯔꯤꯒꯨꯝꯕ ꯃꯔꯝ ꯆꯥꯗꯅ ꯁꯤꯔꯕꯗꯤ ꯂꯥꯏꯌꯦꯡꯁꯪꯒꯤ ꯂꯥꯏꯌꯦꯡꯕ ꯄꯨꯝꯅꯃꯛ ꯃꯉꯛꯇ ꯊꯧꯔꯤ ꯄꯨꯜꯂꯒ ꯌꯥꯟꯗꯨꯅ ꯍꯥꯠꯀꯅꯤ꯫ ꯑꯩꯅ ꯕꯣꯔ ꯃꯟꯇ꯭ꯔꯤ ꯑꯣꯏꯔꯤꯉꯩ ꯂꯝꯕꯤ ꯊꯣꯡ ꯗꯣꯂꯥꯟ ꯑꯀꯥꯏ ꯑꯇꯣꯏ ꯌꯥꯎꯔꯛꯂꯕ, ꯂꯧꯎ ꯁꯤꯡꯎ ꯂꯣꯏꯁꯪꯅ ꯂꯩꯕꯥꯛꯀꯤ ꯆꯥꯅꯅꯕ ꯑꯣꯛꯅꯅꯕ ꯄꯨꯊꯣꯛꯇ꯭ꯔꯕ, ꯑꯅꯥ ꯂꯥꯏꯌꯦꯡꯁꯪꯒꯤ ꯂꯣꯏꯁꯪꯅ ꯂꯩꯕꯥꯛ ꯑꯁꯤꯗ ꯑꯅꯥꯕ ꯂꯩꯍꯜꯂꯕ, ꯉꯁꯤ ꯂꯥꯏꯌꯦꯡꯈꯣꯛꯅ ꯐꯪꯂꯤꯕ ꯗꯁꯥ ꯗꯟꯗꯤ ꯑꯁꯤ ꯐꯪꯒꯅꯤ꯫ ꯏꯟꯗ꯭ꯔꯄ꯭ꯔꯁꯊꯒꯤ ꯕꯣꯔ ꯃꯟꯇ꯭ꯔꯤ ꯚꯤꯝꯅ ꯍꯦꯛ ꯑꯣꯏꯔꯤꯕ ꯃꯈꯩ ꯑꯁꯤꯕꯒꯤ ꯂꯝꯕꯤ ꯊꯤꯡꯂꯒ ꯆꯪꯅ ꯁꯔꯒ ꯀꯥꯍꯟꯒꯅꯤ꯫ ꯊꯕꯛ ꯁꯨꯗꯅ ꯂꯦꯝꯅ ꯆꯥꯕ ꯄꯥꯝꯕ ꯐꯠꯇꯕ ꯃꯤ ꯑꯃꯠꯇ ꯏꯟꯗ꯭ꯔꯄ꯭ꯔꯁꯊ ꯑꯁꯤꯗ ꯂꯩꯕ ꯌꯥꯔꯣꯏ꯫